ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯁꯛꯍꯦꯟꯕꯤ ꯍꯦꯂꯣꯏ ꯑꯇꯣꯝꯕꯤ꯫ ꯋꯥꯔꯤ ꯑꯁꯤꯕꯨ ꯏꯕꯤꯔꯛꯄꯅ ꯑꯥꯔꯕꯤꯟ ꯁꯣꯔꯣꯈꯥꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯅꯨꯃꯤꯠꯇꯨ ꯂꯨꯋꯥ ꯉꯥꯟꯕ ꯀꯣꯅꯨꯡ ꯀꯥꯕ ꯊꯦꯡꯈ꯭ꯔꯦ ꯍꯥꯏꯗꯨꯅ ꯐꯤ ꯑꯗꯨ ꯀꯟꯅ ꯁꯦꯠꯄ ꯂꯥꯛꯅꯔꯤ ꯂꯩꯃ ꯆꯪꯂꯛꯇꯨꯅ꯫ "ꯕꯨꯡꯉꯣ, ꯍꯧꯖꯤꯛ ꯐꯥꯎꯕ ꯂꯣꯏꯗ꯭ꯔꯤꯕ꯭ꯔꯣ ꯅꯪꯕꯣ? ꯊꯦꯡꯉꯦꯅꯦꯍꯦ꯫" "ꯏꯃꯥ, ꯂꯣꯏꯔꯦ꯫ ꯆꯥꯛ ꯊꯤꯔꯕꯣ?" "ꯉꯁꯥꯏꯅ ꯊꯤꯔꯤꯅꯦ ꯆꯥꯛꯄꯨꯗꯤ꯫ ꯎꯟꯕꯨ ꯑꯣꯜꯂꯝꯃꯅꯤ꯫ ꯂꯥꯛꯑꯣ, ꯂꯥꯛꯑꯣ꯫ ꯏꯃꯥꯅꯦ, ꯆꯥꯛꯈꯨꯝꯗ ꯂꯩꯔꯝꯃꯒꯦ꯫" "ꯍꯣꯏ ꯃꯥ, ꯑꯩꯁꯨ ꯊꯣꯔꯛꯑꯒꯦ꯫" ꯂꯩꯃꯁꯨ ꯆꯠꯈ꯭ꯔꯦ, ꯂꯨꯋꯥꯡꯁꯨ ꯂꯣꯏꯔꯗꯨꯅ ꯊꯣꯔꯛꯂꯤ, ꯆꯥꯛꯈꯨꯝꯂꯣꯝꯗ ꯆꯪꯂꯛꯏ, ꯐꯝꯊꯈ꯭ꯔꯦ꯫ ꯃꯈꯨꯠ ꯑꯗꯨ ꯍꯥꯝꯇꯣꯛꯂꯒ ꯆꯥꯛ ꯑꯗꯨ ꯆꯥꯕ ꯍꯧꯏ꯫ ꯂꯩꯃꯁꯨ ꯃꯆꯥꯅ ꯆꯥꯔꯤꯕꯗꯨ ꯁꯪꯗꯨꯅ ꯂꯩ꯫ "ꯏꯃꯥ, ꯅꯪꯁꯨ ꯆꯥꯊꯣꯛꯎ꯫ ꯑꯩꯗꯤ ꯀꯣꯟꯅ ꯆꯥꯍꯧꯔꯒꯦ꯫" ꯂꯨꯋꯥꯉꯥꯟꯕ ꯆꯥꯛ ꯆꯥꯔꯝꯕꯗꯨ ꯇꯣꯛꯂꯒ, "ꯍꯩꯁ, ꯆꯤꯡꯅꯗꯕ ꯉꯝꯗꯦ ꯑꯩꯈꯣꯏ ꯃꯥꯒꯤꯁꯦ꯫ ꯍꯣ, ꯀꯔꯤ ꯑꯃꯨꯛ ꯆꯤꯡꯅꯔꯒꯦ? ꯑꯩ ꯆꯠꯈ꯭ꯔꯒ ꯀꯔꯝꯕ ꯏꯟꯁꯥꯡ ꯑꯍꯥꯎꯕ ꯆꯥꯍꯧꯒꯦ ꯍꯥꯏꯅꯣꯕ, ꯏꯃꯥ?" "ꯍꯩ, ꯆꯥꯗꯧꯗꯣ ꯆꯥꯎ, ꯑꯃꯨꯛ ꯉꯥꯡꯗꯅ ꯂꯩ, ꯊꯦꯡꯉꯦꯗꯤ ꯍꯥꯏ꯫" ꯂꯨꯋꯥꯡ ꯇꯨꯃꯤꯟꯅ ꯆꯥꯈ꯭ꯔꯦ꯫ ꯂꯣꯏꯔꯒ ꯃꯈꯨꯠꯇꯣ ꯍꯥꯝꯇꯣꯛꯂꯕ ꯃꯇꯨꯡꯗ ꯍꯧꯒꯠꯂꯛꯂꯗꯨꯅ ꯍꯥꯏꯔꯛꯏ ꯃꯃꯥꯗ, "ꯏꯃꯥ, ꯑꯩ ꯆꯠꯂꯨꯈꯤꯒꯦ꯫" "ꯕꯨꯡꯉꯣ, ꯅꯪ ꯈꯨꯜꯒꯤ ꯈꯨꯟꯗꯣꯟ ꯑꯁꯣꯝꯗ ꯁꯨꯛꯆꯠ ꯆꯠꯄ ꯌꯥꯗꯦ꯫" "ꯀꯩꯒꯤꯅꯣ ꯏꯃꯥ?" "ꯈꯨꯜꯒꯤ ꯈꯨꯟꯗꯣꯟ ꯑꯁꯤꯅ ꯂꯩꯔꯤꯕ ꯃꯥꯏꯀꯩ ꯑꯁꯣꯝꯗ ꯁꯨꯛꯂꯕ ꯃꯣꯡꯁꯣꯡ ꯑꯃ ꯂꯩꯕꯅꯤ꯫ ꯂꯩꯔꯤꯕ ꯃꯣꯡꯁꯣꯡ ꯑꯗꯨꯒꯤ ꯅꯥꯀꯜ ꯑꯣꯏꯔꯞꯅ ꯄꯨꯈ꯭ꯔꯤ ꯃꯆꯥ ꯑꯃꯁꯨ ꯂꯩꯕꯅꯤ꯫ ꯃꯐꯝ ꯑꯗꯣ ꯍꯦꯂꯣꯏ ꯇꯔꯦꯠꯀꯤ ꯁꯥꯟꯅꯐꯝ ꯑꯣꯏꯔꯤꯕꯅꯤ꯫ ꯑꯗꯨꯅ ꯃꯐꯝ ꯑꯗꯣꯝꯗ ꯆꯠꯄ ꯌꯥꯗꯦꯀꯣ ꯏꯕꯨꯡꯉꯣ꯫" "ꯑꯩꯗꯤ ꯍꯦꯂꯣꯏ ꯑꯇꯣꯝꯕꯤꯗꯣ ꯑꯝꯇ ꯐꯥꯒꯦꯅ ꯇꯧꯔꯤꯉꯩꯁꯤꯗ꯫" ꯂꯩꯃ ꯃꯆꯥꯒꯤ ꯃꯅꯒꯟꯗ ꯁꯦꯠ ꯊꯥꯗꯨꯅ, "ꯍꯩ, ꯍꯥꯏ ꯍꯩꯗꯦꯅꯦꯍꯦ ꯑꯉꯥꯎꯕ ꯅꯪꯕꯣ꯫ ꯌꯥꯝ ꯊꯨꯅ ꯆꯠꯈ꯭ꯔꯣ ꯆꯠꯂꯣ꯫" "ꯍꯣ ꯍꯣꯏ, ꯇꯥꯜꯂꯕꯅꯤꯅ ꯆꯠꯂꯒꯦ꯫ ꯃꯁꯤ, ꯃꯁꯤ꯫" ꯑꯁꯤ ꯍꯥꯏꯔꯒ ꯊꯣꯉꯥꯛꯆꯩ ꯑꯗꯨ ꯇꯥꯞ ꯄꯥꯏ꯫ ꯂꯨꯋꯥꯡ ꯍꯣꯠꯇꯅ ꯆꯦꯟꯈꯤ꯫ ꯃꯈꯣꯏꯒꯤ ꯌꯨꯝ ꯑꯗꯨꯒꯤ ꯅꯥꯀꯜ ꯑꯣꯏꯔꯞꯅ ꯄꯤꯛꯇꯛꯅ ꯁꯥꯔꯤꯕ ꯁꯒꯣꯜꯁꯪ ꯑꯗꯨꯗ ꯈꯥꯝꯂꯤꯕ ꯁꯒꯣꯜ ꯑꯃꯨꯕ ꯑꯗꯨꯕꯨ ꯄꯨꯊꯣꯛꯇꯨꯅ ꯊꯣꯛꯂꯛꯏ꯫ ꯁꯒꯣꯜꯗꯗꯤ ꯀꯥꯈꯠꯇ ꯇꯞꯂꯤ ꯇꯞꯂꯤ ꯆꯤꯡꯗꯨꯅ ꯂꯥꯛꯏ꯫ ꯈꯪꯍꯧꯗꯅ ꯇꯈꯦꯜꯂꯩ ꯂꯩꯔꯥꯡ ꯃꯍꯥꯛꯀꯤ ꯅꯨꯡꯁꯤꯔꯕ ꯂꯩꯅꯝ ꯑꯗꯨ ꯍꯨꯝꯖꯤꯜꯂꯛꯏ꯫ ꯃꯣꯃꯣꯟ ꯇꯧꯗꯨꯅ ꯆꯪꯁꯤꯜꯂꯛꯏ꯫ ꯆꯒꯨꯡꯅꯅ ꯄꯥꯜꯂꯤꯕ ꯇꯈꯦꯜꯂꯩ ꯂꯩꯔꯥꯡ ꯑꯗꯨ ꯇꯞꯅ ꯍꯦꯛꯏ, ꯑꯗꯨꯒ ꯁꯦꯝꯈ꯭ꯔꯦ ꯃꯈꯨꯠꯃꯛꯅ ꯂꯩꯔꯥꯡ ꯅꯥꯆꯣꯝ ꯑꯃ꯫ ꯁꯒꯣꯜ ꯊꯛꯇ ꯀꯥꯈꯠꯇꯨꯅ ꯁꯅꯥ ꯀꯣꯅꯨꯡ ꯃꯥꯏꯀꯩꯕꯨ ꯄꯥꯡꯈ꯭ꯔꯦ꯫ ꯑꯃꯨꯛꯇꯪ ꯑꯣꯏꯅ ꯍꯩ ꯍꯥꯏꯅ ꯂꯥꯎꯔꯒ ꯊꯧꯈ꯭ꯔꯦ ꯂꯨꯋꯥꯡꯉꯥꯟꯕ꯫ ꯃꯦꯂꯩꯁꯨ ꯀꯧ ꯀꯧꯗꯨꯅ ꯆꯪꯂꯛꯏ ꯂꯨꯋꯥꯡ ꯃꯌꯨꯝꯗ꯫ "ꯏꯃꯥ! ꯏꯃꯥ! ꯗꯥ ꯂꯨꯋꯥꯡ ꯆꯠꯈ꯭ꯔꯕꯣ?" ꯂꯩꯃ ꯊꯣꯔꯛꯇꯨꯅ, "ꯕꯦꯝꯃ, ꯅꯪ ꯂꯥꯛꯏꯔꯣ? ꯅꯣꯏ ꯗꯥ ꯂꯨꯋꯥꯡꯗꯤ ꯆꯠꯈꯤꯕꯗ ꯉꯥꯏ꯫ ꯊꯦꯡꯅꯗ꯭ꯔꯣ ꯂꯝꯕꯤꯗꯒ?" "ꯊꯦꯡꯅꯗꯦꯗ ꯏꯃꯥ, ꯉꯥꯛꯇꯪ ꯉꯥꯏꯔꯝꯕ ꯌꯥꯕꯅꯦꯕ꯫" "ꯀꯩꯗꯧꯔꯒꯦꯅꯦ ꯅꯪꯕꯣ?" "ꯏꯃꯥ, ꯑꯩꯅ ꯐꯨꯔꯤꯠ ꯑꯃ ꯂꯩꯔꯛꯄꯅꯤ, ꯆꯥꯕ꯭ꯔꯥ ꯌꯦꯡꯍꯟꯒꯦ ꯇꯧꯕ꯫ ꯆꯥꯗ꯭ꯔꯒꯅ ꯑꯃꯨꯛ ꯍꯟꯗꯣꯛꯈꯤꯗꯣꯏꯅꯦꯕ꯫" "ꯍꯩꯃꯥ, ꯂꯩꯔꯛꯇ꯭ꯔꯁꯨ ꯌꯥꯕꯁꯤꯗ꯫" ꯃꯦꯂꯩꯅ ꯐꯨꯔꯤꯠꯇꯨ ꯄꯨꯊꯣꯛꯇꯨꯅ ꯂꯩꯃꯗ ꯄꯤꯔꯛꯏ꯫ "ꯏꯃꯥ, ꯁꯤ ꯆꯥꯒꯗ꯭ꯔꯥ ꯌꯦꯡꯉꯨ꯫" ꯂꯩꯃ ꯐꯨꯔꯤꯠ ꯑꯗꯨꯕꯨ ꯂꯧꯗꯨꯅ ꯌꯦꯡꯉꯤ꯫ "ꯆꯥꯔꯅꯤ, ꯆꯥꯔꯅꯤ꯫ ꯅꯣꯏ ꯗꯥ ꯂꯨꯋꯥꯡ ꯂꯥꯛꯄꯒ ꯄꯤꯔꯒꯦꯀꯣ꯫" "ꯍꯣꯏ ꯃꯥ, ꯑꯗꯨꯗꯤ ꯑꯩ ꯑꯃꯨꯛ ꯆꯠꯂꯨꯈꯤꯒꯦ꯫" "ꯍꯣ ꯍꯣꯏ, ꯐꯖ ꯐꯖꯅ ꯆꯠꯂꯨꯀꯣ꯫" "ꯍꯣꯏ ꯏꯃꯥ꯫" ꯑꯁꯤ ꯍꯥꯏꯔꯝꯗꯨꯅ ꯃꯦꯂꯩ ꯊꯣꯛꯈ꯭ꯔꯦ꯫ ꯂꯝꯕꯤꯗ ꯂꯥꯛꯄꯗ ꯊꯥꯔꯤꯛꯅ, "ꯃꯦꯂꯩ, ꯀꯥꯏ ꯆꯠꯂꯨꯏꯅꯣ?" "ꯗꯥ ꯂꯨꯋꯥꯡ ꯍꯣꯏꯗ꯫ ꯑꯦ, ꯅꯪꯗꯤ ꯀꯩꯗꯧꯕ?" "ꯐꯨꯔꯤꯠ ꯊꯤꯜꯂꯨꯕꯅꯤ꯫" "ꯀꯅꯥꯒꯤ?" "ꯀꯩꯅꯣ ꯊꯥꯔꯤꯛ, ꯌꯥꯝ ꯍꯪꯉꯤꯍꯦ ꯅꯪꯁꯤꯗꯤ꯫" "ꯐꯨꯔꯤꯠꯄꯨꯗꯤꯅꯦ, ꯗꯥ ꯂꯨꯋꯥꯡꯒꯤꯅꯤ꯫" "ꯏꯁ, ꯃꯤꯒꯤꯗꯤ ꯂꯩꯖꯕ ꯀꯥꯏꯁꯦ ꯌꯥꯗꯦꯀꯣ꯫ ꯆꯥꯛꯄ꯭ꯔꯣ ꯅꯪ?" "ꯑꯗꯨ ꯊꯥꯔꯤꯛ, ꯑꯩꯅ ꯁꯨꯝ ꯉꯥꯎꯕꯩ ꯋꯥꯅꯤ꯫ ꯃꯥꯅꯗꯤ ꯑꯍꯦꯟꯕ ꯀꯩꯁꯨ ꯈꯜꯂꯝꯃꯣꯏ꯫ ꯑꯩꯕꯨ ꯃꯆꯜꯒꯨꯝꯅ ꯑꯗꯨꯝ ꯈꯜꯂꯝꯒꯅꯤ꯫" "ꯑꯗꯨꯛ ꯄꯤꯛꯂꯤꯉꯩꯗꯒꯤ ꯇꯤꯟꯅꯔꯛꯑꯒ ꯀꯩꯗꯧꯕꯒꯤ ꯈꯜꯂꯝꯃꯣꯏꯗꯧꯔꯤꯕ?" "ꯈꯜꯂꯝꯃꯣꯏ ꯍꯥꯏꯕꯅꯤ ꯊꯥꯔꯤꯛ ꯅꯪꯕꯣ꯫" "ꯑꯗꯨꯗꯤ ꯅꯨꯡꯁꯤ ꯐꯣꯡꯍꯧꯔꯣ, ꯃꯤꯅ ꯍꯥꯟꯈ꯭ꯔꯒ ꯅꯪ ꯅꯤꯡꯉꯝꯍꯧꯖꯔꯣꯏ꯫" ꯑꯁꯤ ꯍꯥꯏꯔꯝꯗꯨꯅ ꯆꯠꯈ꯭ꯔꯦ ꯊꯥꯔꯤꯛ꯫ ꯃꯦꯂꯩ ꯃꯪꯗꯨꯅ ꯂꯩꯍꯧꯏ꯫ ꯅꯨꯡꯁꯤ ꯍꯥꯏꯒꯦ ꯍꯥꯏꯗꯨꯅ ꯆꯠꯄꯗꯤ ꯑꯗꯨꯝ ꯆꯠꯄ ꯑꯩꯁꯦ꯫ ꯃꯅꯥꯛ ꯌꯧꯔꯒ ꯍꯦꯛꯇ ꯍꯥꯏꯕ ꯉꯝꯗꯕ꯫ ꯈꯟꯅ ꯈꯟꯅ ꯆꯠꯈ꯭ꯔꯦ ꯃꯦꯂꯩꯁꯨ꯫ ꯂꯨꯋꯥꯡꯁꯨ ꯀꯣꯅꯨꯡ ꯌꯧꯔꯛꯂꯦ꯫ ꯁꯒꯣꯜ ꯑꯗꯨꯕꯨ ꯈꯥꯝꯂꯝꯂꯗꯨꯅ ꯆꯪꯂꯛꯂꯦ꯫ ꯀꯣꯅꯨꯡꯒꯤ ꯂꯩꯀꯣꯜ ꯑꯗꯣꯝꯗ ꯍꯥꯟꯅ ꯂꯥꯛꯏ꯫ ꯐꯝꯗꯨꯅ ꯂꯩꯔꯝꯃꯤ, ꯉꯥꯏꯔꯝꯃꯤ ꯂꯨꯋꯥꯡ ꯃꯥꯕꯨ꯫ ꯂꯨꯋꯥꯡ ꯇꯞꯅ ꯆꯪꯁꯤꯜꯂꯛꯇꯨꯅ, "ꯃꯖꯥꯏꯕꯦꯝꯃ꯫" ꯁꯖꯤꯛꯈꯣꯝꯕꯤ ꯇꯞꯅ ꯑꯣꯟꯊꯣꯔꯛꯏ, ꯋꯥꯗꯤ ꯉꯥꯡꯂꯛꯇꯦ꯫ ꯂꯨꯋꯥꯡꯅ, "ꯃꯖꯥꯏꯕꯦꯝꯃ, ꯈꯔ ꯊꯦꯡꯗꯣꯛꯈ꯭ꯔꯦ, ꯁꯥꯎꯔꯅꯨꯕ꯫ ꯉꯥꯏꯔꯤꯁꯦ ꯐꯅꯗꯤ ꯀꯨꯏꯔꯝꯃꯅꯤ꯫ ꯍꯌꯦꯡꯗꯒꯤꯗꯤ ꯉꯟꯅ ꯂꯥꯛꯑꯒꯦ꯫ ꯉꯁꯤꯗꯣ ꯈꯤꯇꯪ ꯊꯦꯡꯗꯣꯛꯈ꯭ꯔꯦ꯫ ꯑꯗꯣ ꯃꯤꯅ ꯎꯈ꯭ꯔꯒ ꯐꯖꯗꯦ꯫ ꯑꯩ ꯏꯅꯤꯡꯊꯧꯒꯤ ꯃꯅꯥꯛꯇ ꯆꯪꯉꯒꯦ꯫" "ꯃꯤꯅ ꯎꯔꯒ ꯀꯩꯗꯧꯔꯒꯦ? ꯀꯔꯤꯕꯨ ꯇꯧꯕ ꯉꯝꯖꯒꯗꯧꯔꯤꯕꯅꯣ?" ꯏꯅꯤꯡꯊꯧ ꯇꯥꯈ꯭ꯔꯗꯤ ꯂꯥꯟꯖꯥꯎ ꯑꯃꯗꯤ ꯁꯣꯏꯗ꯭ꯔꯦ꯫ ꯃꯤꯀꯤ ꯊꯤꯁꯤꯗꯤ, ꯆꯪꯉꯣ ꯌꯥꯔꯦ꯫" ꯂꯨꯋꯥꯡ ꯇꯈꯦꯜꯂꯩ ꯅꯥꯆꯣꯝ ꯑꯗꯨ ꯄꯨꯊꯣꯛꯇꯨꯅ ꯄꯤꯔꯛꯏ꯫ ꯁꯖꯤꯛꯈꯣꯝꯕꯤ ꯇꯥꯞ ꯂꯧꯗꯨꯅ ꯅꯥꯞꯄꯗ ꯆꯦꯟꯁꯤꯟꯈ꯭ꯔꯦ꯫ ꯂꯨꯋꯥꯡꯁꯨ, "ꯆꯠꯂꯒꯦ꯫" "ꯍꯣꯏ ꯁꯦꯂꯨꯡꯕ, ꯑꯗꯣ ꯂꯨꯍꯣꯡꯅꯕ ꯌꯨꯝ ꯁꯦꯝꯖꯤꯜꯂꯣ, ꯑꯩ ꯉꯥꯏꯔꯕꯅꯤꯀꯣ꯫" ꯂꯨꯋꯥꯡ ꯈꯨꯝꯂꯝꯗꯦ, ꯅꯣꯛꯐꯦꯠ ꯇꯧꯗꯨꯅ ꯊꯣꯛꯂꯛꯏ꯫ ꯅꯤꯡꯊꯧ ꯃꯅꯥꯛ ꯆꯪꯂꯛꯇꯨꯅ ꯈꯨꯔꯨꯝꯃꯤ꯫ ꯄꯣꯏꯔꯩꯅ, "ꯁꯦꯂꯨꯡꯕ, ꯂꯥꯛꯂꯕ꯭ꯔꯥ?" "ꯍꯣꯏ ꯏꯅꯤꯡꯊꯧ, ꯉꯁꯤꯗꯤ ꯈꯔ ꯈꯖꯤꯛ ꯊꯦꯡꯗꯣꯛꯈ꯭ꯔꯦ꯫ ꯅꯅꯥꯏꯕꯨ ꯉꯥꯛꯄꯤꯌꯨꯗꯣ ꯏꯅꯤꯡꯊꯧ꯫" "ꯌꯥꯏꯗ, ꯌꯥꯏꯗ, ꯀꯩꯁꯨ ꯀꯥꯏꯗꯦꯗ꯫ ꯅꯣꯡ ꯐꯥꯗꯣꯛ ꯊꯦꯡꯕꯅꯤ꯫ ꯆꯠꯂꯣ, ꯆꯠꯂꯣ, ꯅꯊꯧ ꯇꯧꯖꯔꯨꯔꯣ꯫" ꯂꯨꯋꯥꯡꯁꯨ ꯊꯧꯒꯜꯂꯣꯟ ꯎꯠꯂꯝꯂꯗꯨꯅ ꯊꯣꯛꯈ꯭ꯔꯦ꯫ ꯃꯦꯂꯩꯁꯨ ꯐꯤ ꯈꯔ ꯃꯈꯨꯠ ꯅꯥꯝꯃ ꯑꯗꯨꯅ ꯄꯥꯏ, ꯑꯗꯨꯒ ꯅꯥꯝꯃ ꯑꯗꯨꯅ ꯈꯨꯗꯦꯡ ꯃꯆꯥ ꯑꯃ ꯄꯥꯏꯗꯨꯅ ꯇꯨꯔꯦꯜ ꯃꯥꯏꯀꯩ ꯄꯥꯡꯂꯛꯏ꯫ ꯐꯤꯗꯝꯁꯨ ꯂꯥꯛꯏ꯫ ꯃꯦꯂꯩꯅ, "ꯅꯪ ꯑꯃꯨꯛ ꯂꯥꯛꯂꯕ꯭ꯔꯥ?" ꯐꯤꯗꯝ ꯋꯥ ꯑꯃ ꯍꯥꯏꯒꯦ ꯍꯥꯏꯗꯨꯅ ꯃꯌꯥꯗꯨ ꯀꯥꯈꯠꯂꯛꯄꯅꯤ꯫ ꯃꯦꯂꯩꯅ ꯐꯠ ꯈꯨꯝꯂꯛꯏ, "ꯌꯥꯔꯦ, ꯅꯪꯅ ꯍꯥꯏꯒꯗꯧꯔꯤꯕ ꯋꯥꯗꯣ ꯅꯨꯡꯇꯤꯒꯤ ꯇꯥꯃꯟꯗꯅ ꯑꯩ ꯄꯦꯜꯂꯦ꯫ ꯑꯩꯅ ꯌꯥꯕ ꯉꯝꯃꯔꯣꯏ ꯍꯥꯏꯗꯤ ꯉꯝꯃꯔꯣꯏ꯫ ꯑꯩꯒꯤ ꯈꯟꯖꯕ ꯂꯩꯔꯦ꯫ ꯐꯤꯗꯝ, ꯑꯩꯒꯤ ꯏꯐꯝꯗ ꯌꯦꯜꯂꯛꯀꯅꯨ꯫" ꯃꯦꯂꯩ, "ꯅꯪꯕꯨ ꯑꯩ ꯀꯞꯅꯤꯡꯕ ꯑꯃ ꯌꯥꯎꯁꯤꯜꯂꯛꯑꯦꯗ꯫" "ꯇꯥꯅꯤꯡꯗꯦꯍꯦ꯫ ꯑꯗꯨꯒꯤ ꯁꯔꯨꯛꯅꯦ, ꯈꯨꯗꯦꯡꯁꯦ ꯑꯝꯇ ꯄꯥꯏꯔꯛꯑꯣ꯫" ꯑꯁꯤ ꯍꯥꯏꯔꯒ ꯃꯈꯥꯗ ꯊꯥꯗꯔꯝꯗꯨꯅ ꯆꯠꯈ꯭ꯔꯦ꯫ ꯐꯤꯗꯝ ꯈꯨꯗꯦꯡ ꯑꯗꯨꯕꯨ ꯄꯥꯏꯈꯠꯇꯨꯅ ꯃꯦꯂꯩꯒꯤ ꯃꯇꯨꯡ ꯑꯗꯨ ꯏꯟꯅꯔꯛꯏ꯫ ꯇꯨꯔꯦꯜ ꯑꯗꯨ ꯌꯧꯔꯛꯂꯦ꯫ ꯐꯤ ꯑꯗꯨꯕꯨ ꯁꯨꯕ ꯍꯧꯕꯗ ꯉꯥꯏꯔꯤ꯫ ꯃꯦꯂꯩꯅ, "ꯅꯪꯕꯨ ꯑꯩꯒꯤ ꯂꯨꯍꯣꯡꯕ ꯌꯥꯎꯗꯣꯔꯤꯕ꯭ꯔꯣ, ꯐꯤꯗꯝ?" ꯈꯣꯏꯗꯧꯅꯒ ꯈꯣꯏꯗꯧ ꯁꯥꯎꯒꯠꯄꯅꯤ꯫ "ꯅꯪꯅ ꯈꯣꯏꯗꯧ ꯁꯥꯎꯒꯠꯂꯒ ꯀꯩꯗꯧꯔꯒꯦ?" ꯃꯦꯂꯩ, "ꯑꯝꯇꯗꯤ ꯌꯥꯔꯨꯕ, ꯋꯥꯔꯦꯃꯦ ꯑꯩꯕꯣ꯫" "ꯑꯩꯒꯤ ꯅꯨꯡꯁꯤꯅꯕ ꯂꯩꯖꯔꯦ, ꯌꯥꯕ ꯉꯝꯃꯔꯣꯏ, ꯃꯇꯝ ꯍꯦꯜꯂꯦ꯫ ꯂꯝꯂꯥꯟꯕꯤ ꯀꯅꯥ ꯑꯃ ꯊꯤꯔꯨꯔꯣ꯫" "ꯑꯦ, ꯅꯪ ꯉꯁꯤ ꯁꯣꯏꯔꯣꯏꯁꯦ꯫" "ꯀꯩꯗꯧꯗꯣꯏꯕ?" "ꯌꯨꯝꯗ ꯄꯨꯔꯒ ꯆꯠꯈꯤꯁꯅꯤ꯫" ꯃꯦꯂꯩ ꯈꯨꯕꯥꯛꯇꯨ ꯈꯨꯗꯨꯅ, "ꯍꯥꯍꯥꯌꯣ, ꯅꯣꯛꯄꯨ ꯅꯣꯛꯆꯅꯤꯡꯉꯤ꯫ ꯀꯥꯔꯟ ꯇꯨꯔꯟꯒꯗꯣ ꯇꯧꯔꯅꯨ, ꯑꯩ ꯂꯨꯍꯣꯡꯉꯝꯗꯥꯏꯁꯤꯗ꯫" ꯐꯤꯗꯝ ꯃꯃꯤꯠꯇꯣ ꯄꯩꯅ ꯃꯦꯂꯩꯗ ꯌꯦꯡꯂꯛꯏ꯫ ꯃꯦꯂꯩꯁꯨ ꯎꯁꯤꯟꯅꯗꯅ ꯃꯥꯒꯤ ꯐꯤ ꯁꯨꯐꯝ ꯊꯣꯛꯄ ꯑꯗꯨ ꯁꯨꯗꯨꯅ ꯂꯩ꯫ ꯐꯤꯗꯝ ꯄꯨꯛ ꯍꯧꯒꯠꯇꯨꯅ ꯅꯨꯡꯖꯥꯎ ꯑꯃ ꯄꯥꯏꯗꯨꯅ ꯃꯦꯂꯩꯅ ꯂꯩꯔꯤꯕ ꯃꯐꯝ ꯑꯗꯨꯗ ꯂꯪꯊꯔꯝꯗꯨꯅ, "ꯂꯩꯍꯧꯔꯣ!" ꯑꯁꯤ ꯍꯥꯏꯔꯝꯂꯒ ꯀꯟꯅ ꯆꯦꯟꯈ꯭ꯔꯦ꯫ ꯃꯦꯂꯩ ꯄꯨꯝꯆꯣꯠ ꯆꯣꯠꯂꯦ ꯃꯁꯥꯗꯣ꯫ "ꯍꯦ, ꯅꯪ ꯅꯨꯡꯉꯥꯏꯅꯤ, ꯂꯣꯏ ꯆꯣꯠꯂꯦꯕ꯫ ꯑꯉꯥꯎꯕ ꯅꯪ ꯊꯦꯡꯅꯕ ꯃꯐꯝꯗ ꯑꯩꯅ ꯀꯩꯗꯧꯒꯦ ꯌꯦꯡꯉꯨ ꯅꯪ!" ꯃꯈꯥ ꯇꯥꯅ ꯐꯤ ꯑꯗꯨ ꯁꯨꯕ ꯍꯧꯈ꯭ꯔꯦ꯫ ꯅꯨꯃꯤꯠ ꯆꯞ ꯌꯨꯡꯈꯠꯂꯛꯄꯗ ꯀꯅꯥ ꯑꯃ ꯂꯝꯕꯤꯗ ꯆꯠꯅꯗ꯭ꯔꯕ ꯃꯇꯝ ꯑꯗꯨꯗ ꯃꯤ ꯀꯌꯥ ꯆꯪꯅꯗꯕ ꯃꯣꯡꯁꯣꯡ ꯑꯗꯨꯗ ꯁꯥꯐꯣꯡꯂꯛꯂꯤ ꯍꯦꯂꯣꯏ ꯇꯔꯦꯠ ꯑꯗꯨ꯫ ꯖꯒꯣꯏ ꯈꯨꯊꯦꯛ ꯇꯝꯗꯨꯅ ꯃꯣꯃꯣꯟ ꯃꯤꯅꯣꯛꯀ ꯂꯣꯏꯅꯅ ꯁꯥꯔꯤ ꯐꯖꯔꯕ ꯖꯒꯣꯏ ꯑꯃ, ꯇꯥꯏꯕꯪꯕꯨ ꯁꯨꯝꯍꯠꯄ ꯖꯒꯣꯏ ꯑꯃ꯫ ꯄꯨꯈ꯭ꯔꯤ ꯑꯗꯨꯒꯤ ꯑꯀꯣꯏꯕꯗ ꯆꯦꯟ ꯆꯣꯡꯗꯨꯅ ꯁꯥꯟꯅꯩ ꯃꯈꯣꯏ ꯇꯔꯦꯠꯃꯛ꯫ ꯍꯦꯂꯣꯏ ꯑꯇꯣꯝꯕꯤ ꯑꯗꯨꯅ, "ꯏꯆꯦ ꯃꯌꯥꯝ, ꯉꯁꯤꯗꯤ ꯇꯥꯏꯕꯪ ꯑꯣꯏꯕ ꯀꯅꯥ ꯑꯃꯠꯇꯁꯨ ꯂꯥꯛꯇꯦ꯫ ꯑꯩꯈꯣꯏꯒꯤ ꯆꯥꯛ ꯊꯥꯛꯇꯤ ꯀꯅꯥꯗꯒꯤ ꯇꯥꯟꯒꯅꯤ?" ꯑꯍꯜ ꯑꯗꯨꯅ ꯍꯥꯏꯔꯛꯏ, "ꯀꯨꯏꯔꯦꯗ, ꯉꯁꯤꯗꯒꯤ ꯋꯥ ꯅꯠꯇꯦ꯫ ꯇꯥꯏꯕꯪ ꯃꯤꯑꯣꯏꯕ ꯑꯃꯠꯇ ꯃꯥꯏꯀꯩ ꯑꯁꯣꯝꯗ ꯂꯥꯛꯄ ꯎꯈꯤꯗꯕ꯫ ꯀꯨꯝꯖꯥ ꯃꯁꯤꯡ ꯌꯥꯝꯂꯛꯂꯦ꯫ ꯑꯩꯈꯣꯏ ꯇꯔꯦꯠ ꯂꯩ ꯍꯥꯏꯕ ꯇꯥꯕꯗ ꯀꯅꯥꯝꯇ ꯂꯥꯛꯈꯤꯗ꯭ꯔꯦ꯫" ꯍꯦꯂꯣꯏ ꯑꯇꯣꯝꯕꯤ ꯑꯗꯨꯅ ꯑꯃꯨꯛ ꯍꯥꯏꯔꯛꯏ, "ꯑꯩꯗꯤ ꯑꯔꯥꯛꯄ ꯅꯨꯄꯥ ꯑꯃ ꯐꯥꯗꯨꯅ ꯂꯩꯁꯤꯜꯂꯗꯧꯅꯤ꯫ ꯆꯥꯛꯊꯥꯛ ꯊꯤꯕ ꯌꯥꯝꯅ ꯋꯥꯏ꯫" ꯑꯍꯜ ꯑꯗꯨꯅ ꯆꯩꯔꯛꯏ, "ꯍꯩ, ꯑꯇꯣꯝꯕꯤ, ꯈꯠꯆꯤꯟꯅꯒꯅꯨꯀꯣ, ꯌꯥꯝ ꯌꯦꯡꯅꯤꯡꯗꯦ꯫ ꯍꯦꯂꯣꯏ ꯑꯩꯈꯣꯏꯅ ꯇꯥꯏꯕꯪ ꯃꯤꯒ ꯇꯣꯠꯅ ꯇꯤꯟꯅꯗꯨꯅ ꯂꯩꯕ ꯌꯥꯕ ꯅꯠꯇꯦ꯫" "ꯑꯗꯨ ꯑꯣꯏꯔꯁꯨ ꯑꯩꯗꯤ ꯂꯩꯅꯤ꯫ ꯃꯁꯛ ꯃꯇꯧ ꯐꯖꯕ ꯅꯨꯄꯥ ꯑꯃ ꯐꯥꯔꯒ ꯂꯩꯁꯤꯟꯒꯗꯧꯔꯤꯕꯅꯤ꯫" ꯑꯁꯤ ꯍꯥꯏꯔꯝꯗꯨꯅ ꯐꯨꯠ ꯃꯥꯡꯈ꯭ꯔꯦ꯫ ꯑꯍꯜ ꯑꯗꯨꯅ ꯃꯆꯤꯟꯗ ꯁꯣꯜꯂꯤ, "ꯃꯁꯤꯒꯤ ꯑꯇꯣꯝꯕꯤꯁꯦ ꯀꯌꯥꯗꯅꯣ ꯌꯦꯡꯉꯨꯅꯦ ꯃꯁꯦ꯫ ꯅꯈꯣꯏ ꯑꯇꯣꯝꯕꯤꯁꯦ ꯆꯦꯛꯁꯤꯟꯅ ꯁꯦꯟꯅꯧ, ꯌꯥꯝꯅ ꯉꯥꯎꯁꯤꯟꯅꯔꯦ꯫ ꯃꯁꯛꯁꯤꯅ ꯊꯤꯕ ꯑꯣꯏꯔꯝꯂꯕꯗꯤ ꯐꯒꯗꯕꯅꯤ꯫ ꯃꯁꯛꯁꯤꯅ ꯐꯖꯕ ꯀꯧꯔꯨꯔꯕꯅꯤꯅ ꯅꯨꯄꯥ ꯁꯨꯝꯕ ꯉꯝꯒꯗꯧꯔꯤꯕꯅꯤ꯫" ꯑꯃꯅ ꯑꯃꯨꯛ ꯍꯥꯏꯔꯛꯏ, "ꯍꯣꯏꯅꯦ ꯏꯆꯦꯝꯍꯜ, ꯑꯩꯈꯣꯏ ꯇꯣꯝꯕꯤꯁꯦ ꯍꯟꯗꯛ ꯃꯔꯛ ꯌꯥꯝ ꯉꯥꯎꯁꯤꯟꯅꯔꯦ꯫ ꯍꯣ, ꯑꯗꯨꯅꯅꯦ ꯑꯩꯅ ꯆꯦꯛꯁꯤꯟꯅ ꯁꯦꯟꯅꯧꯅ ꯍꯥꯏꯔꯤꯁꯦ꯫" ꯃꯈꯣꯏ ꯄꯨꯟꯅ ꯂꯥꯏꯖ ꯏꯔꯣꯜꯅꯨꯡ ꯑꯗꯨꯗ ꯂꯨꯞꯈ꯭ꯔꯦ꯫ ꯅꯨꯃꯤꯗꯥꯡ ꯋꯥꯏꯔꯝ ꯑꯣꯏꯁꯤꯜꯂꯛꯂꯗꯨꯅ ꯂꯨꯋꯥꯡꯁꯨ ꯀꯣꯅꯨꯡꯗꯒꯤ ꯀꯨꯝꯂꯛꯏ꯫ ꯃꯌꯨꯝ ꯌꯧꯔꯝꯗꯥꯏ ꯈꯨꯟꯗꯣꯟ ꯑꯗꯣꯝꯗ ꯑꯃꯨꯛꯇꯪ ꯌꯦꯡꯏ꯫ ꯃꯤ ꯆꯪꯅꯗꯕꯒꯤ ꯎꯃꯪꯕꯨ ꯃꯥꯟꯈ꯭ꯔꯦ ꯈꯨꯟꯗꯣꯟ ꯑꯁꯤꯗꯤ꯫ ꯈ꯭ꯋꯥꯡꯃꯨꯛ ꯌꯧꯕ ꯅꯥꯄꯤ ꯀꯌꯥꯁꯨ ꯍꯧꯔꯤ꯫ ꯏꯁꯨꯛ ꯁꯨꯛꯏ꯫ ꯌꯦꯡꯕꯗ ꯍꯩꯅꯗꯕ ꯑꯀꯤꯕ ꯑꯃ ꯄꯣꯛꯂꯗꯨꯅ ꯂꯨꯋꯥꯡꯉꯥꯟꯕ ꯃꯐꯝ ꯑꯗꯨꯗ ꯀꯨꯏꯅ ꯂꯩꯊꯗ ꯃꯌꯨꯝꯗ ꯆꯪꯂꯛꯏ꯫ ꯁꯣꯜꯂꯤ ꯃꯆꯤꯟꯗꯁꯨ, "ꯑꯩꯈꯣꯏ ꯃꯥꯅ ꯑꯁꯣꯝꯗ ꯆꯠꯂꯨꯅꯨ ꯍꯥꯏꯔꯤꯁꯤꯕꯨ ꯆꯠꯇ꯭ꯔꯕꯁꯨ ꯌꯦꯡꯗꯪ ꯌꯦꯡꯕꯗ ꯇꯨ ꯑꯗꯨꯝ ꯆꯨꯡꯈꯤꯅꯦ꯫ ꯑꯁ, ꯑꯁꯤ ꯍꯥꯏꯔꯒ ꯁꯒꯣꯜ ꯑꯗꯨ ꯇꯞꯂꯤ ꯇꯞꯂꯤ ꯊꯧꯖꯤꯜꯂꯛꯏ꯫ ꯈꯔ ꯂꯥꯞꯇꯛꯅ ꯃꯈꯣꯏꯒꯤ ꯊꯣꯡꯒꯥꯜ ꯃꯌꯥꯗ ꯃꯃꯥꯅ ꯃꯥꯕꯨ ꯍꯜꯂꯛꯄ ꯉꯥꯏꯗꯨꯅ ꯂꯩꯔꯝꯃꯤ꯫ ꯁꯒꯣꯜ ꯑꯗꯨꯗꯒꯤ ꯀꯨꯝꯊꯗꯨꯅ ꯂꯥꯛꯏ, ꯃꯈꯣꯡꯅ ꯁꯒꯣꯜ ꯑꯗꯨꯕꯨ ꯆꯤꯡꯗꯨꯅ꯫ ꯂꯩꯃꯒꯤ ꯃꯅꯥꯛ ꯆꯪꯁꯤꯜꯂꯛꯇꯨꯅ ꯍꯥꯏꯔꯛꯏ ꯂꯨꯋꯥꯡꯉꯥꯟꯕꯅ, "ꯏꯃꯥ, ꯏꯃꯨꯡꯗ ꯑꯗꯨꯝ ꯂꯩꯔꯝꯃꯨ ꯌꯥꯗ꯭ꯔꯣ? ꯃꯇꯝꯅꯒ ꯃꯇꯝ ꯐꯠꯇꯕꯅꯦ, ꯍꯌꯦꯡꯈꯩꯗꯤ ꯁꯨꯃꯥꯏꯅ ꯂꯩꯔꯝꯒꯅꯨꯀꯣ꯫" "ꯀꯔꯤꯒꯤꯅꯣ ꯉꯁꯤ ꯊꯦꯡꯉꯛꯏꯁꯦ?" "ꯏꯃꯥ, ꯉꯁꯤꯗꯤ ꯊꯕꯛ ꯈꯔ ꯆꯤꯜꯂꯦ, ꯑꯗꯨꯅꯅꯤ꯫ ꯌꯥꯔꯦꯁꯦ, ꯆꯪꯉꯁꯤ ꯂꯥꯛꯑꯣ꯫" ꯃꯃꯥꯕꯨ ꯄꯨꯁꯤꯟꯗꯨꯅ ꯆꯪꯂꯛꯏ꯫ ꯁꯒꯣꯜ ꯑꯗꯨꯁꯨ ꯅꯤꯡꯊꯤꯅ ꯁꯥꯔꯤꯕ ꯁꯒꯣꯜꯁꯪ ꯑꯗꯨꯗ ꯊꯅꯝꯂꯒ ꯏꯃꯨꯡꯗ ꯄꯨꯟꯅ ꯆꯪꯃꯤꯟꯅꯈ꯭ꯔꯦ꯫ ꯏꯃꯨꯡ ꯍꯦꯛ ꯆꯪꯕꯒ ꯀꯧꯔꯛꯏ ꯃꯄꯥꯟꯗꯒꯤ, "ꯗꯥ ꯂꯨꯋꯥꯡ!" ꯂꯨꯋꯥꯡ ꯃꯃꯥꯕꯨ ꯊꯝꯂꯝꯂꯗꯨꯅ ꯃꯄꯥꯟꯗ ꯊꯣꯛꯂꯛꯏ꯫ "ꯃꯦꯂꯩ, ꯑꯁꯨꯛ ꯊꯦꯡꯉꯀꯥꯟꯁꯤꯗ?" ꯃꯦꯂꯩ ꯆꯪꯁꯤꯜꯂꯛꯇꯨꯅ ꯄꯤꯔꯛꯏ ꯇꯦꯡꯀꯣꯠ ꯃꯆꯥ ꯑꯃ꯫ ꯂꯨꯋꯥꯡꯅ, "ꯀꯩꯅꯣ ꯁꯤꯕꯣ?" "ꯁꯠ ꯁꯠ ꯂꯧꯋꯣ, ꯏꯃꯥꯅ ꯈꯪꯍꯧꯗꯕꯅꯤ, ꯊꯤꯔꯝꯕ ꯇꯥꯔꯦ꯫" ꯂꯨꯋꯥꯡꯅ ꯇꯞꯅ ꯂꯧꯏ꯫ ꯃꯦꯂꯩ ꯆꯦꯟꯈ꯭ꯔꯦ, ꯐꯤ ꯑꯗꯨꯅ ꯃꯃꯥꯏ ꯃꯃꯤꯠ ꯈꯨꯝꯖꯤꯜꯂꯝꯂꯗꯨꯅ꯫ ꯂꯨꯋꯥꯡꯁꯨ ꯀꯔꯤꯅꯣ ꯍꯥꯏꯗꯨꯅ ꯌꯦꯡꯏ꯫ ꯉꯥ ꯊꯣꯡꯕ ꯑꯣꯏꯔꯝꯃꯤ꯫ "ꯍꯥꯎꯔꯅꯤꯍꯦ ꯁꯤꯗꯤ꯫" ꯄꯨꯁꯤꯟꯗꯨꯅ ꯆꯪꯈ꯭ꯔꯦ꯫ ꯈꯪꯗ꯭ꯔꯤꯕ ꯀꯅꯥ ꯑꯃ ꯂꯥꯛꯂꯤ, ꯊꯪꯅꯕ ꯈꯨꯜ ꯑꯗꯨꯗꯒꯤ ꯅꯨꯄꯥ ꯑꯃ꯫ ꯂꯩꯔꯤꯕ ꯈꯨꯜ ꯑꯁꯤꯒꯤ ꯈꯨꯟꯗꯣꯟꯗ ꯅꯥꯄꯤ ꯑꯗꯨꯕꯨ ꯍꯥꯏꯗꯣꯛ ꯍꯥꯏꯗꯣꯛꯇꯨꯅ ꯇꯞꯂꯤ ꯇꯞꯂꯤ ꯂꯥꯛꯏ, ꯁꯣꯜꯂꯤ ꯃꯆꯤꯟꯗꯁꯨ꯫ "ꯀꯩꯅꯣ ꯃꯣꯏꯒꯤ ꯈꯨꯜꯁꯤꯕꯣ? ꯃꯤꯒ ꯇꯥꯟꯅꯗ꯭ꯔꯕ ꯖꯥꯠꯂꯥ? ꯑꯁꯨꯛ ꯌꯥꯝꯅ ꯁꯣꯡꯅ ꯊꯝꯃꯤꯁꯤꯕꯣ? ꯂꯤꯟ ꯀꯥꯡ ꯊꯣꯔꯛꯀꯗꯕꯕꯨ ꯃꯥꯜꯂꯤ꯫ ꯀꯃꯥꯏꯅ ꯍꯣꯠꯆꯤꯟꯗꯨꯅ ꯑꯩꯈꯣꯏꯒꯤ ꯏꯅꯦꯁꯤꯅ ꯁꯤꯒꯤ ꯈꯨꯜꯁꯤꯗ ꯃꯌꯨꯝ ꯄꯥꯜꯂꯨꯔꯤꯅꯣ ꯍꯥꯏꯕꯅꯤꯗ꯫ ꯄꯦꯜꯂꯕꯅꯤꯗ ꯑꯩꯗꯤ꯫" ꯃꯩꯅꯝ ꯑꯗꯨ ꯊꯥꯡꯒꯠꯇꯨꯅ ꯂꯝꯕꯤ ꯌꯦꯡ ꯌꯦꯡꯗꯨꯅ ꯂꯥꯛꯏ꯫ ꯍꯥꯟꯅꯗꯒꯤ ꯍꯦꯟꯅ ꯁꯨꯛꯄ ꯃꯣꯡꯁꯣꯡ ꯑꯃ ꯂꯥꯛꯂꯤꯕ ꯂꯝꯕꯤ ꯑꯗꯨꯒꯤ ꯍꯦꯛ ꯅꯥꯀꯟ ꯑꯣꯏꯔꯞꯅ ꯂꯩꯕꯗꯨ ꯎꯔꯦ꯫ "ꯀꯩꯅꯣ ꯁꯤꯅ? ꯄꯨꯈ꯭ꯔꯤ ꯃꯆꯥ ꯑꯃꯁꯨ ꯂꯩꯔꯤꯅꯦꯍꯦ꯫" ꯃꯃꯥꯏ ꯑꯗꯨ ꯑꯣꯟꯊꯣꯔꯛꯄꯅꯤ꯫ ꯃꯥꯡꯗ ꯃꯁꯛ ꯃꯇꯧ ꯐꯖꯔꯕꯤ ꯅꯨꯄꯤ ꯑꯃ ꯂꯦꯞꯇꯨꯅ ꯂꯩꯔꯝꯂꯤꯕ ꯑꯗꯨ ꯎꯔꯦ꯫ ꯅꯨꯄꯥ ꯑꯗꯨ ꯈꯪꯂꯒ ꯂꯥꯎꯗꯨꯅ ꯇꯨꯁꯤꯜꯂꯤ꯫ ꯍꯥꯏꯔꯛꯏ ꯁꯒꯦꯟ ꯕꯤꯅꯨꯖꯥ ꯑꯗꯨꯅ ꯂꯩ ꯀꯣꯜꯂꯞ ꯇꯧꯅ꯫ "ꯀꯩꯅꯣ ꯇꯥ ꯊꯦꯝꯕꯣꯡ, ꯑꯩ ꯎꯔꯒ ꯑꯗꯨꯛ ꯊꯤꯅ ꯈꯪꯉꯤꯗꯨꯕꯣ? ꯑꯩꯁꯤꯕꯨ ꯁꯛ ꯊꯤꯕ꯭ꯔꯣ?" ꯊꯦꯝꯕꯨꯡꯅ ꯍꯪꯂꯛꯏ꯫ "ꯃꯤꯔꯣ ꯂꯥꯏꯔꯣ ꯅꯪꯕꯣ?" "ꯃꯤꯅꯦ ꯃꯤ꯫" ꯑꯁꯤ ꯍꯥꯏꯔꯒ ꯅꯣꯛꯁꯤꯜꯂꯛꯏ꯫ ꯊꯦꯝꯕꯨꯡ ꯇꯞꯅ ꯍꯧꯒꯠꯂꯛꯇꯨꯅ ꯅꯨꯄꯤ ꯑꯗꯨꯗ ꯌꯦꯡꯏ꯫ ꯍꯪꯂꯛꯏ ꯑꯃꯨꯛꯁꯨ꯫ "ꯃꯤꯡꯗꯤ ꯀꯩ ꯀꯧꯒꯦ?" "ꯂꯩꯁꯅꯥ, ꯂꯩꯁꯅꯥ ꯍꯥꯏꯅ ꯀꯧꯏ꯫ ꯌꯥꯝ ꯐꯖꯩ꯫ ꯁꯛꯀ ꯃꯤꯡꯒꯁꯨ ꯌꯥꯝꯅ ꯆꯥꯟꯅꯩ꯫" "ꯑꯁꯦꯡꯕꯩꯔꯣ ꯇꯥ ꯊꯦꯝꯕꯣꯡ?" "ꯌꯥꯝ ꯍꯔꯥꯎꯋꯦ ꯍꯥꯏꯕ꯫" ꯊꯦꯝꯕꯨꯡꯗꯤ ꯅꯨꯄꯤꯗꯨ ꯎꯕꯗ ꯉꯥꯎꯈ꯭ꯔꯦ, ꯁꯨꯝꯈ꯭ꯔꯦ꯫ ꯁꯛꯍꯦꯟꯕꯤ ꯑꯗꯨꯅ ꯊꯦꯝꯕꯨꯡꯕꯨ ꯍꯥꯏꯔꯛꯏ ꯅꯨꯄꯤ ꯑꯗꯨꯅ, "ꯆꯠꯂꯁꯤ ꯂꯥꯛꯑꯣ ꯑꯗꯨꯗꯤ꯫" "ꯀꯗꯥꯏꯗ?" "ꯑꯩꯈꯣꯏꯒꯤ ꯀꯣꯅꯨꯡꯒꯨꯝꯂꯕ ꯌꯨꯝꯖꯥꯎ ꯑꯗꯨꯗ꯫" ꯊꯦꯝꯕꯨꯡꯁꯨ, "ꯆꯠꯂꯁꯤ꯫" ꯄꯨꯁꯤꯜꯂꯛꯏ ꯅꯨꯄꯤꯗꯨꯅ ꯁꯨꯛꯂꯕ ꯃꯣꯡꯁꯣꯡ ꯑꯗꯨꯗ ꯅꯨꯄꯥ ꯑꯗꯨꯒꯤ ꯃꯤꯠꯇꯅ ꯁꯅꯥꯅ ꯁꯥꯕ ꯀꯣꯅꯨꯡ ꯑꯃ ꯑꯣꯏꯅ ꯎꯈ꯭ꯔꯦ꯫ ꯁꯨꯝ ꯆꯪꯂꯛꯄꯗ ꯁꯅꯥꯒꯤ ꯃꯣꯔꯥ ꯑꯃ ꯂꯩꯔꯤꯕ ꯑꯗꯨꯗ ꯐꯝꯍꯜꯂꯤ꯫ ꯎꯔꯤꯕꯅꯤ ꯅꯨꯄꯥ ꯑꯗꯨꯅꯗꯤ ꯁꯅꯥꯒꯤ ꯃꯣꯔꯥ ꯑꯣꯏꯔꯤꯕꯅꯤ꯫ ꯑꯁꯦꯡꯕꯗꯤ ꯎꯀꯛ ꯑꯃꯅꯤ꯫ ꯃꯍꯥꯛꯀꯤ ꯃꯃꯤꯠꯇꯗꯤ ꯁꯅꯥ ꯉꯥꯛꯇ ꯑꯣꯏꯅ ꯎꯔꯤꯕꯅꯤ꯫ ꯍꯥꯏꯔꯛꯏ ꯂꯩꯁꯅꯥꯅ, "ꯑꯩ ꯅꯪꯒꯤ ꯆꯥꯅꯅꯕ ꯂꯧꯔꯨꯈꯤꯒꯦ꯫ ꯉꯥꯏꯍꯥꯛꯇꯪ ꯐꯝꯕꯤꯔꯝꯃꯨ꯫ ꯇꯥ ꯊꯦꯝꯕꯨꯡ, ꯐꯝꯃꯝꯃꯨꯀꯣ꯫" ꯑꯁꯤ ꯍꯥꯏꯔꯝꯗꯨꯅ ꯃꯣꯃꯣꯟ ꯃꯤꯅꯣꯛ ꯑꯃ ꯅꯣꯛꯁꯤꯜꯂꯝꯂꯗꯨꯅ ꯆꯠꯈ꯭ꯔꯦ꯫ ꯉꯥꯏꯍꯥꯛ ꯂꯩꯔꯒ ꯄꯨꯊꯣꯔꯛꯏ ꯁꯅꯥꯒꯤ ꯄꯨꯈꯝ ꯑꯃꯗ ꯃꯊꯦꯜ ꯁꯨꯅ ꯌꯥꯎꯔꯕ ꯆꯥꯛ ꯑꯦꯟꯁꯥꯡ ꯀꯌꯥ꯫ ꯇꯞꯅ ꯐꯝꯊꯗꯨꯅ ꯏꯜꯂꯛꯏ ꯅꯨꯄꯤ ꯑꯗꯨꯅ꯫ ꯊꯦꯝꯕꯨꯡꯁꯨ ꯌꯥꯝꯅ ꯍꯥꯎꯅ ꯆꯥꯔꯤ꯫ ꯏꯜꯂꯤꯕꯗꯨꯗꯤ ꯎꯅꯥ ꯑꯀꯪꯕ, ꯇꯤꯟꯊ꯭ꯔꯣꯛ, ꯂꯩꯕꯥꯛ ꯑꯄꯦꯠꯄ, ꯑꯦꯟꯁꯥꯡꯅꯆꯤꯡꯕ ꯀꯌꯥ ꯑꯃ ꯑꯗꯨꯕꯨꯅꯤ ꯏꯜꯂꯤꯕ꯫ ꯊꯦꯝꯕꯨꯡꯒꯤ ꯃꯤꯠꯇꯅ ꯍꯥꯎꯔꯕ ꯃꯊꯦꯜ ꯀꯌꯥ ꯑꯃ ꯑꯣꯏꯅ ꯎꯍꯜꯂꯤꯕꯅꯤ꯫ ꯆꯥꯕ ꯂꯣꯏꯔꯛꯈ꯭ꯔꯦ꯫ ꯃꯃꯥꯏ ꯃꯃꯤꯠꯇꯨ ꯂꯩꯈꯣꯝ ꯉꯥꯛꯇ ꯉꯥꯏꯔꯦ, ꯃꯆꯤꯟꯗꯁꯨ ꯇꯤꯟꯊ꯭ꯔꯣꯛ ꯀꯌꯥ ꯑꯃ ꯄꯛꯂꯦ꯫ ꯀꯅꯥ ꯑꯃ ꯅꯠꯇꯦ, ꯁꯛꯍꯦꯟꯕꯤ ꯅꯨꯖꯥ ꯂꯩꯁꯅꯥ ꯑꯗꯨ꯫ ꯍꯦꯂꯣꯏ, ꯍꯦꯂꯣꯏ ꯑꯇꯣꯝꯕꯤꯅꯤ꯫ ꯂꯧꯔꯤꯕꯅꯤ ꯁꯛꯍꯦꯟꯕꯤ ꯅꯨꯖꯥ ꯑꯃꯒꯤ ꯁꯛꯇꯝ꯫ ꯊꯦꯝꯕꯨꯡ ꯃꯥꯒꯤ ꯃꯁꯥꯗ ꯐꯟ ꯆꯣꯡꯁꯤꯟꯈ꯭ꯔꯦ ꯂꯩꯁꯅꯥ꯫ ꯊꯦꯝꯕꯨꯡ ꯃꯃꯤꯠ ꯑꯗꯨ ꯑꯉꯧꯕ ꯑꯣꯟꯈ꯭ꯔꯦ, ꯃꯊꯛꯇ ꯌꯦꯡꯈꯠꯇꯨꯅ ꯃꯁꯥ ꯑꯗꯨ ꯊꯛ ꯊꯛ ꯅꯤꯛꯏ꯫ ꯑꯗꯨꯒ ꯈꯪꯍꯧꯗꯅ ꯂꯩꯃꯥꯏ ꯑꯗꯨꯗ ꯒ꯭ꯌꯥꯟ ꯃꯥꯡꯗꯨꯅ ꯍꯥꯏꯊꯈ꯭ꯔꯦ꯫ ꯀꯨꯏꯗꯦ, ꯐꯨꯛ ꯑꯃꯨꯛ ꯍꯧꯒꯠꯂꯛꯏ꯫ ꯃꯃꯤꯠ ꯑꯗꯨꯗꯤ ꯆꯨꯝꯅꯒꯤ ꯇꯥꯏꯕꯪ ꯃꯤꯑꯣꯏꯕ ꯑꯃꯒꯨꯝꯅ ꯑꯣꯟꯈ꯭ꯔꯦ꯫ ꯊꯦꯛ ꯊꯦꯛꯇꯨꯅ ꯅꯨꯄꯤ ꯑꯃꯒꯤ ꯃꯇꯧꯒꯨꯝꯅ ꯂꯥꯛꯏ ꯈꯨꯟꯌꯥꯏ ꯑꯗꯣꯝꯗ꯫ ꯃꯥꯏꯊꯣꯡꯗꯁꯨ ꯅꯣꯛꯐꯦꯠ ꯅꯣꯛꯐꯦꯠ ꯇꯧꯏ꯫ ꯃꯃꯥꯏ ꯃꯃꯤꯠ ꯑꯗꯨ ꯂꯩꯈꯣꯝ ꯏꯇꯩ ꯇꯩ, ꯌꯦꯡꯕꯗ ꯅꯣꯛꯅꯤꯡꯕ ꯁꯛꯐꯝ ꯑꯃ ꯑꯣꯏꯈ꯭ꯔꯦ꯫ ꯃꯅꯦꯒꯤ ꯃꯌꯨꯝꯗ ꯆꯪꯂꯛꯇꯨꯅ ꯅꯨꯄꯤ ꯑꯃꯒꯤ ꯃꯇꯧꯒꯨꯝꯅ ꯃꯔꯩ ꯀꯣꯜꯂꯞ ꯀꯧꯔꯛꯏ꯫ "ꯍꯣ ꯏꯅꯦ, ꯇꯥꯕꯤꯔꯤꯕ꯭ꯔꯣ? ꯑꯃꯨꯛꯇ ꯊꯣꯔꯛꯑꯣ꯫" ꯏꯃꯨꯡꯗ ꯂꯩꯔꯤꯕ ꯊꯔꯣꯅ ꯍꯪꯂꯛꯏ ꯃꯄꯨꯔꯣꯏꯕꯗ꯫ "ꯑꯁꯤꯕꯨ ꯑꯩꯈꯣꯏ ꯊꯦꯝꯕꯨꯡꯒꯤ ꯃꯈꯣꯜ ꯅꯠꯇ꯭ꯔꯣ? ꯈꯪꯗꯦꯅꯦꯍꯦ, ꯃꯥꯟꯗꯤ ꯃꯥꯜꯂꯤꯅꯦ꯫" ꯑꯃꯨꯛꯁꯨ ꯀꯧꯔꯛꯏ ꯃꯄꯥꯟꯗꯒꯤ꯫ "ꯍꯣꯏ ꯏꯅꯦ, ꯊꯣꯔꯛꯑꯣ ꯍꯥꯏꯕꯅꯦ, ꯑꯩ ꯆꯥꯛ ꯌꯥꯝꯅ ꯂꯥꯝꯃꯦ꯫" "ꯃꯥꯅꯤꯗ꯫" ꯑꯁꯤ ꯍꯥꯏꯔꯒ ꯃꯅꯥꯛꯇ ꯂꯩꯔꯤꯕ ꯊꯥꯎꯃꯩ ꯑꯗꯨ ꯇꯥꯞ ꯄꯥꯏꯗꯨꯅ ꯊꯣꯛꯂꯛꯏ꯫ ꯂꯦꯞꯂꯝꯂꯤꯕ ꯁꯛꯇꯝ ꯑꯗꯨꯗ ꯊꯔꯣꯗꯤ ꯋꯥꯟꯊꯕ ꯃꯈꯩ ꯅꯣꯛꯈ꯭ꯔꯦ꯫ ꯊꯦꯝꯕꯨꯡ ꯃꯈꯣꯡ ꯑꯅꯤꯗꯨ ꯀꯥꯔꯟ ꯆꯠꯇꯨꯅ ꯃꯈꯨꯠ ꯅꯥꯝꯃꯅ ꯃꯈ꯭ꯋꯥꯡ ꯑꯗꯨ ꯃꯦꯠꯇꯨꯅ ꯅꯥꯝꯃ ꯑꯗꯨꯅ ꯃꯀꯣꯛꯇ ꯊꯝꯗꯨꯅ ꯂꯩꯔꯝꯃꯤ꯫ ꯃꯆꯤꯟꯒꯗꯨ ꯇꯨꯝꯊꯣꯔꯛꯏ꯫ ꯊꯔꯣ ꯅꯣꯛꯇꯨꯅ, "ꯍꯩ! ꯀꯩꯅꯣꯅꯦ ꯅꯪꯅ ꯇꯧꯔꯤꯗꯨꯅ?" ꯃꯅꯨꯡꯗ ꯂꯩꯔꯤꯕ ꯃꯄꯨꯔꯣꯏꯕꯁꯨ ꯆꯥꯎꯇꯣꯟꯁꯨ ꯃꯄꯥꯟꯗꯒꯤ ꯃꯥꯒꯤ ꯅꯨꯄꯤꯒꯤ ꯅꯣꯛꯂꯤꯕꯗꯨ ꯇꯥꯕꯗ ꯀꯩꯗꯧꯔꯕꯅꯣ ꯈꯟꯗꯨꯅ ꯃꯄꯥꯟꯗ ꯊꯣꯛꯂꯛꯏ꯫ ꯑꯣꯏꯔꯝꯂꯤꯕ ꯊꯦꯝꯕꯨꯡꯒꯤ ꯐꯤꯕꯝ ꯑꯗꯨꯗ ꯃꯥꯁꯨ ꯐꯝꯊꯗꯨꯅ ꯅꯣꯛꯈ꯭ꯔꯦ꯫ ꯊꯦꯝꯕꯨꯡ ꯁꯥꯎꯅ, "ꯍꯦ! ꯅꯣꯏꯅ ꯑꯩꯕꯨ ꯅꯣꯛꯅꯕ ꯌꯥꯕ꯭ꯔꯣ ꯍꯥ? ꯅꯈꯖꯥꯏꯗꯨꯗ ꯑꯣꯟ ꯑꯣꯟꯗꯅ ꯊꯥꯎ ꯍꯥꯏꯕ꯭ꯔꯣ? ꯃꯕꯦꯝꯃ ꯑꯩꯉꯣꯟꯗꯒ ꯅꯣꯛꯅꯕꯒꯁꯨ ꯁꯥꯔꯤ꯫" ꯆꯥꯎꯇꯣꯟ ꯅꯣꯛꯄ ꯑꯗꯨ ꯐꯥꯖꯤꯟꯗꯨꯅ, "ꯅꯪꯕꯨ ꯀꯩꯗꯧꯔꯒꯦ ꯍꯥꯏꯕꯅꯤꯗ ꯊꯦꯝꯕꯨꯡ? ꯀꯗꯥꯏꯗꯒꯤ ꯂꯩꯈꯣꯝꯅꯣ ꯅꯃꯥꯏ ꯅꯃꯤꯠꯇꯨꯗ ꯇꯩꯔꯤꯗꯨꯅ?" "ꯑꯩꯒꯤ ꯃꯤꯡ ꯊꯦꯝꯕꯨꯡ ꯀꯧꯗꯦ꯫ ꯑꯩꯒꯤ ꯃꯤꯡꯗꯤꯅꯦ ꯂꯩꯁꯅꯥ, ꯂꯩꯁꯅꯥ ꯍꯥꯏꯅ ꯑꯗꯨꯝ ꯀꯧꯏ꯫" ꯆꯥꯎꯇꯣꯟ ꯂꯩꯁꯅꯥ ꯍꯥꯏꯕ ꯃꯤꯡ ꯑꯁꯤ ꯇꯥꯕꯗ ꯁ꯭ꯋꯥꯏ ꯂꯥꯎꯏ꯫ ꯊꯔꯣꯗ ꯑꯣꯟꯁꯤꯟꯗꯨꯅ ꯇꯨꯃꯤꯟꯅ ꯆꯤꯔꯣꯜ ꯑꯃꯨꯛ ꯇꯧꯔꯛꯏ꯫ "ꯅꯨꯄꯤ, ꯃꯥꯒꯤꯁꯦ ꯍꯤꯂꯣꯏ ꯆꯪꯕ ꯃꯥꯜꯂꯤ꯫ ꯈꯨꯟꯗꯣꯟꯁꯤ ꯐꯥꯎꯔꯒ ꯁꯣꯏꯗꯅ ꯂꯥꯛꯑꯝꯒꯅꯤ꯫ ꯃꯁꯤꯗꯤ ꯑꯃꯥꯏꯕ ꯑꯃ ꯀꯧꯔꯨꯗꯕ ꯌꯥꯔꯣꯏꯗꯧꯔꯤ꯫" "ꯍꯣ, ꯇꯥꯟꯅꯔꯨꯆꯣ, ꯇꯥꯟꯅꯔꯨꯆꯣ꯫ ꯅꯪ ꯂꯩꯇ꯭ꯔꯤꯉꯩꯗꯅꯦ, ꯅꯍꯥꯛꯀꯤ ꯅꯨꯄꯤꯁꯦ ꯃꯀꯣꯛ ꯊꯠꯇꯨꯅ ꯆꯥꯒꯦ꯫" ꯊꯔꯣ ꯍꯥꯏꯔꯛꯂꯤꯕ ꯋꯥꯗꯨ ꯇꯥꯕꯗ ꯁ꯭ꯋꯥꯏ ꯂꯥꯎꯏ꯫ ꯆꯥꯎꯇꯣꯟꯗ ꯅꯞꯁꯤꯟꯗꯨꯅ ꯂꯩ꯫ "ꯅꯨꯄꯥ, ꯅꯪ ꯆꯠꯈ꯭ꯔꯅꯨ꯫ ꯂꯩꯀꯥꯏꯒꯤ ꯑꯉꯥꯡ ꯑꯃ ꯑꯣꯏꯅ ꯀꯧꯔꯣ꯫ ꯑꯗꯨꯒ ꯑꯃꯥꯏꯕꯗꯣ ꯀꯧꯍꯜꯂꯁꯤ꯫ ꯑꯩ ꯏꯊꯟꯇ ꯂꯩꯍꯧꯕꯒ ꯉꯝꯃꯣꯏ꯫" ꯆꯥꯎꯇꯣꯟꯗꯨ ꯂꯩꯀꯥꯏ ꯃꯤꯌꯥꯝ ꯇꯥꯟꯅꯅꯕ ꯂꯥꯎꯈ꯭ꯔꯦ꯫ ꯀꯨꯏꯍꯧꯗꯦ ꯆꯥꯎꯇꯣꯟꯒꯤ ꯌꯨꯝꯗ ꯍꯨꯞꯆꯤꯜꯂꯛꯏ꯫ ꯅꯨꯄꯥ ꯃꯆꯥ ꯈꯔ ꯑꯃꯥꯏꯕ ꯆꯥꯎꯔꯦꯟꯕꯨ ꯀꯧꯕ ꯆꯠꯈ꯭ꯔꯦ꯫ ꯉꯥꯏꯍꯥꯛ ꯂꯩꯔꯒ ꯆꯥꯎꯔꯦꯟꯕꯨ ꯄꯨꯗꯨꯅ ꯂꯥꯛꯏ꯫ ꯆꯥꯎꯔꯦꯟꯅ ꯊꯣꯡꯒꯥꯜ ꯑꯗꯨ ꯀꯥꯟꯁꯤꯜꯂꯛꯄꯒ ꯍꯥꯏꯔꯛꯏ, "ꯁꯤꯗꯤ ꯑꯇꯣꯝꯕꯤꯅꯤꯅ꯫" ꯊꯦꯝꯕꯨꯡꯅ, "ꯃꯥꯅꯦ, ꯃꯥꯅꯦ, ꯁꯛ ꯐꯖꯕꯤꯅꯦ, ꯇꯥ ꯆꯥꯎꯔꯦꯜ꯫" "ꯍꯩ, ꯇꯨꯃꯤꯟ ꯂꯩꯌꯨꯅꯦꯍꯦ꯫ ꯀꯃꯥꯏꯅꯕꯨ ꯑꯗꯨꯝꯅ ꯊꯦꯡꯅꯔꯨꯔꯤꯕꯅꯣꯅꯦ?" "ꯍꯣ, ꯃꯥꯅ ꯈꯨꯟꯗꯣꯟ ꯑꯁꯣꯝꯗ ꯂꯥꯛꯆꯕꯅꯤ꯫ ꯑꯩꯉꯣꯟꯗꯒꯗꯤ ꯇꯥꯏꯅꯕꯤꯔꯛꯀꯅꯨ꯫" ꯆꯥꯎꯔꯦꯟꯁꯨ ꯐꯝꯊꯔꯛꯇꯨꯅ ꯍꯥꯏꯔꯛꯏ, ꯊꯔꯣꯗ ꯑꯣꯟꯁꯤꯟꯗꯨꯅ, "ꯏꯃꯨꯡꯗꯒꯤ ꯏꯁꯤꯡ ꯑꯁꯦꯡꯕ ꯈꯔ ꯄꯨꯊꯣꯔꯛꯎ꯫ ꯊꯔꯣꯁꯨ ꯆꯦꯟꯁꯤꯟꯈ꯭ꯔꯦ, ꯏꯃꯨꯡꯗꯒꯤ ꯏꯁꯤꯡ ꯑꯗꯨ ꯀꯟꯗꯨꯅ ꯄꯨꯊꯣꯔꯛꯏ꯫ "ꯈꯨꯔꯥ, ꯁꯦ꯫" ꯏꯁꯤꯡꯗꯨ ꯂꯧꯗꯨꯅ ꯇꯥꯏꯔꯦꯟ ꯃꯅꯥ ꯑꯗꯨꯕꯨ ꯂꯥꯏꯁꯣꯟ ꯈꯔ ꯁꯣꯟꯗꯨꯅ ꯏꯁꯤꯡ ꯑꯗꯨꯗ ꯂꯨꯞꯁꯤꯜꯂꯤ, ꯑꯗꯨꯒ ꯊꯦꯝꯕꯨꯡ ꯃꯥꯒꯤ ꯃꯁꯥꯗ ꯀꯟꯗꯨꯅ ꯍꯥꯏꯔꯛꯏ, "ꯀꯔꯤ ꯆꯥꯅꯤꯡ? ꯍꯥꯏꯌꯨ, ꯀꯔꯤ ꯆꯥꯅꯤꯡꯒꯦ?" "ꯑꯌꯣ, ꯁꯤꯔꯦ ꯍꯅꯨꯕ, ꯍꯤꯡꯆꯥꯕ, ꯀꯜꯂꯛꯀꯅꯨ ꯅꯥꯏꯌꯦ꯫" "ꯀꯌꯥꯗꯅꯣ ꯌꯦꯡꯉꯨꯅꯦꯍꯦ, ꯀꯔꯤ ꯆꯥꯅꯤꯡꯒꯦ ꯍꯥꯏꯌꯣ, ꯍꯥꯏꯌꯨꯗꯅ꯫" ꯑꯁꯤ ꯍꯥꯏꯔꯒ ꯀꯟꯁꯤꯜꯂꯤ꯫ "ꯁꯥꯗꯨꯝ ꯑꯝꯇ ꯆꯥꯒꯦ, ꯍꯅꯨꯕꯧ꯫" "ꯍꯩ, ꯑꯗꯨ ꯅꯠꯇꯕ ꯑꯃ ꯍꯥꯏ꯫" "ꯑꯩ ꯁꯥ ꯆꯥꯗ꯭ꯔꯤꯉꯩ ꯍꯜꯂꯣꯏ꯫" "ꯑꯃ ꯈꯜꯂꯨꯅꯦꯍꯦ꯫" ꯑꯁꯤ ꯍꯥꯏꯗꯨꯅ ꯑꯃꯨꯛꯁꯨ ꯇꯥꯏꯔꯦꯟ ꯑꯗꯨꯅ ꯀꯜꯂꯤ꯫ ꯊꯦꯝꯕꯨꯡ ꯀꯞꯇꯨꯅ, "ꯑꯌꯣ, ꯁꯤꯔꯦ! ꯀꯩꯅꯣ ꯈꯪꯗꯦ, ꯃꯁꯤꯒꯤ ꯍꯅꯨꯕꯁꯤꯅ ꯄꯨꯡꯀꯟꯗ ꯀꯜꯂꯤ꯫" "ꯍꯩ, ꯑꯄꯥꯝꯕ ꯑꯃ ꯍꯥꯏꯌꯨꯅꯦ, ꯁꯤ ꯅꯠꯇꯕ꯫" "ꯀꯕꯣꯛ ꯈꯣꯏꯗꯨꯝ ꯇꯔꯦꯠ ꯆꯥꯒꯦ꯫" "ꯍꯣ, ꯑꯗꯨꯃꯥꯏꯅ ꯍꯥꯏꯌꯨꯗꯅ꯫" ꯊꯔꯣꯗ ꯑꯣꯟꯁꯤꯜꯂꯛꯇꯨꯅ, "ꯊꯔꯣ, ꯆꯠꯂꯣ꯫ ꯀꯕꯣꯛ ꯈꯣꯏꯗꯨꯝ ꯇꯔꯦꯠꯇꯣ ꯊꯧꯔꯥꯡ ꯇꯧꯔꯨꯆꯣ꯫" "ꯍꯣꯏ ꯈꯨꯔꯥ꯫" ꯑꯁꯤ ꯍꯥꯏꯔꯝꯗꯨꯅ ꯆꯠꯈ꯭ꯔꯦ꯫ ꯉꯥꯏꯍꯥꯛꯀꯤ ꯃꯇꯨꯡꯗ ꯀꯕꯣꯛ ꯑꯗꯨ ꯄꯨꯗꯨꯅ ꯂꯥꯛꯏ꯫ ꯆꯥꯎꯔꯦꯜꯗ ꯄꯤꯔꯛꯏ꯫ ꯆꯥꯎꯔꯦꯜꯅ, "ꯁꯦ, ꯁꯦ, ꯁꯤ ꯄꯨꯔꯒ ꯆꯠꯂꯣꯀꯣ꯫" "ꯉꯁꯤꯗꯤ ꯀꯕꯣꯛ ꯆꯥꯗꯣꯔꯦ꯫ ꯅꯨꯡꯉꯥꯏꯔꯦ꯫" ꯑꯁꯤ ꯍꯥꯏꯔꯝꯂꯒ ꯊꯦꯝꯕꯨꯡꯒꯤ ꯃꯁꯥꯗꯒꯤ ꯆꯣꯡꯊꯣꯛꯈ꯭ꯔꯦ꯫ ꯀꯕꯣꯛ ꯑꯗꯨꯕꯨ ꯂꯧꯈ꯭ꯔꯦ꯫ ꯑꯗꯨꯒ ꯃꯐꯝ ꯑꯗꯨꯗꯒꯤ ꯃꯥꯡꯈ꯭ꯔꯦ꯫ ꯊꯦꯝꯕꯨꯡ ꯇꯞꯅ ꯇꯞꯅ ꯒ꯭ꯌꯥꯟ ꯂꯥꯛꯏ꯫ ꯍꯥꯏꯔꯛꯏ ꯏꯉꯛ ꯉꯛꯅ, "ꯀꯩꯅꯣ? ꯑꯩꯕꯨ ꯁꯤꯗ ꯀꯃꯥꯏ ꯌꯧꯔꯛꯑꯝꯃꯤꯅꯣ? ꯑꯗꯨꯒ ꯃꯌꯥꯝꯅ ꯑꯩꯉꯣꯟꯗ ꯑꯣꯝꯁꯤꯜꯂꯝꯃꯤꯁꯤꯅ ꯀꯔꯤꯒꯤ? ꯑꯩꯁꯦ ꯁꯛ ꯐꯖꯕꯒꯤ ꯁꯣꯏꯗꯅ ꯑꯣꯏꯔꯝꯃꯅꯤ꯫" ꯆꯥꯎꯔꯦꯟꯅ, "ꯁꯤꯗꯤ ꯍꯦꯂꯣꯏ ꯑꯣꯛꯅꯒꯦꯔꯥ ꯑꯣꯛꯅꯔꯣꯏꯔꯥ? ꯉꯥꯎꯔꯒ ꯑꯗꯨꯝ ꯂꯩꯔꯕ ꯖꯥꯠꯅꯤꯅ꯫ ꯍꯦꯔꯥ ꯈꯨꯔꯥ, ꯑꯗꯨꯃꯥꯏꯅꯗꯤ ꯍꯥꯏꯔꯛꯀꯅꯨꯗ꯫" ꯆꯥꯎꯔꯦꯟꯅ ꯊꯔꯣꯗ ꯑꯣꯟꯁꯤꯟꯗꯨꯅ, "ꯃꯥꯅ ꯃꯌꯨꯝ ꯍꯟꯈꯤꯕꯗ ꯈꯨꯟꯗꯣꯟ ꯑꯁꯣꯝꯗ ꯍꯜꯍꯟꯈꯤꯅꯤ꯫ ꯈꯨꯗꯣꯡꯊꯤꯕ ꯇꯥꯕ ꯌꯥꯏ ꯍꯟꯗꯛꯇꯤ꯫" ꯊꯔꯣꯅ ꯑꯋꯥꯃꯜ ꯈꯔ ꯀꯠꯈ꯭ꯔꯦ꯫ ꯆꯥꯎꯔꯦꯜꯁꯨ ꯍꯧꯒꯠꯇꯨꯅ ꯊꯣꯛꯈ꯭ꯔꯦ꯫ ꯊꯦꯝꯕꯨꯡꯒꯤ ꯃꯃꯥꯏꯗ ꯄꯛꯂꯤꯕ ꯂꯩꯈꯣꯝ ꯃꯌꯥꯝ ꯑꯗꯨ ꯆꯥꯝꯊꯣꯛꯇꯨꯅ ꯏꯃꯨꯡꯗ ꯄꯨꯟꯅ ꯆꯪꯈ꯭ꯔꯦ꯫ ꯃꯊꯪꯒꯤ ꯅꯨꯃꯤꯠꯅꯤ꯫ ꯃꯦꯂꯩ ꯂꯨꯋꯥꯡꯒꯤ ꯃꯌꯨꯝꯗ ꯆꯠꯂꯨꯒꯦ ꯈꯟꯗꯨꯅ ꯂꯝꯕꯤꯗ ꯇꯞꯂꯤ ꯇꯞꯂꯤ ꯂꯥꯛꯄꯅꯤ꯫ ꯇꯨꯡꯗꯒꯤ "ꯌꯥ" ꯍꯥꯏꯗꯨꯅ ꯐꯤꯗꯝꯅ ꯈꯪꯍꯜꯂꯛꯏ꯫ "ꯏꯃꯥ!" ꯐꯤꯗꯝ ꯑꯣꯏꯔꯝꯕꯗꯨꯗ ꯈꯣꯏꯗꯧ ꯁꯥꯎꯒꯠꯂꯛꯏ꯫ ꯆꯪꯁꯤꯜꯂꯛꯇꯨꯅ ꯃꯁꯝꯗꯨ ꯐꯣꯏꯗꯠꯂꯛꯏ꯫ "ꯅꯪ ꯈꯪꯕ꯭ꯔꯥ ꯅꯪ? ꯅꯪꯅ ꯃꯤ ꯑꯁꯨꯛ ꯌꯥꯝ ꯎꯁꯤꯠꯇ꯭ꯔꯤꯁꯦ ꯀꯩꯒꯤꯅꯣꯕ? ꯅꯨꯡꯉꯥꯏꯕ꯭ꯔꯥ ꯅꯪ? ꯅꯁꯝꯁꯦ ꯐꯣꯏꯗꯠꯂꯒ ꯄꯣꯂꯥꯡꯈꯣꯛꯇ ꯐꯧꯒꯦ ꯈꯪꯅꯤ ꯅꯪ꯫" "ꯃꯦꯂꯩ, ꯊꯥꯗꯣꯛꯑꯣꯕ, ꯅꯥꯏꯌꯦꯕ, ꯑꯁ, ꯊꯥꯗꯣꯛꯑꯣꯃꯦ꯫" "ꯀꯩꯒꯤ ꯅꯥꯕ? ꯍꯥ? ꯀꯩꯒꯤ ꯅꯥꯕꯅꯣꯕ? ꯉꯔꯥꯡ ꯅꯪ ꯇꯨꯔꯦꯜꯗ ꯀꯩꯗꯧꯔꯝꯕ?" "ꯐꯥꯒꯤ ꯇꯧꯕꯅꯦ ꯍꯥꯏꯕ꯫ ꯃꯦꯂꯩ ꯍꯤꯡꯆꯥꯕꯤ, ꯊꯥꯗꯣꯛꯑꯣꯃꯦ꯫" ꯃꯦꯂꯩ ꯐꯤꯗꯝꯒꯤ ꯃꯀꯣꯛ ꯑꯗꯨ ꯏꯟꯊꯣꯛꯂꯝꯂꯒ ꯆꯠꯄ ꯍꯧꯈ꯭ꯔꯦ꯫ ꯐꯤꯗꯝ ꯂꯩꯇꯨꯝ ꯃꯆꯥ ꯑꯃ ꯈꯨꯜꯂꯒ ꯃꯦꯂꯩꯗ ꯊꯣꯝꯂꯛꯏ꯫ ꯃꯦꯂꯩꯒꯤ ꯃꯅꯒꯟ ꯑꯗꯨꯗ ꯄꯥꯟꯈ꯭ꯔꯦ꯫ ꯊꯦꯛꯇꯣꯛꯂꯒ ꯂꯩ ꯃꯦꯂꯩꯗꯨ꯫ "ꯑꯌꯣ!" ꯐꯤꯗꯝꯅ, "ꯅꯨꯡꯉꯥꯏꯕ꯭ꯔꯥ ꯅꯪꯁꯨ?" ꯃꯦꯂꯩ ꯁꯥꯎꯅ ꯑꯣꯟꯊꯣꯔꯛꯇꯨꯅ ꯂꯩꯇꯨꯝ ꯈꯔ ꯆꯥꯎꯕ ꯑꯃ ꯄꯥꯏꯗꯨꯅ ꯐꯤꯗꯝ ꯇꯝꯅ ꯂꯪꯂꯛꯏ꯫ ꯐꯤꯗꯝꯁꯨ ꯃꯅꯤꯡ ꯍꯟꯗꯨꯅ ꯆꯦꯟꯕ ꯍꯧꯈ꯭ꯔꯦ꯫ ꯆꯦꯜꯂꯕꯁꯨ ꯀꯥꯟꯅꯈꯤꯗ꯭ꯔꯦ꯫ ꯃꯦꯂꯩꯅ ꯊꯣꯝꯂꯛꯄ ꯂꯩꯇꯨꯝ ꯑꯗꯨꯅ ꯈꯨꯔꯥꯏꯗ ꯄꯥꯟꯈ꯭ꯔꯦ, ꯎꯞꯁꯤꯟꯗꯨꯅ ꯇꯨꯁꯤꯜꯂꯤ꯫ ꯃꯦꯂꯩ ꯈꯨꯕꯥꯛꯀ ꯈꯨꯔꯒ, "ꯇꯁ! ꯀꯝꯗꯧꯏ? ꯍꯧꯈꯣꯗꯅ ꯑꯩꯉꯣꯟꯗ꯫ ꯅꯨꯡꯉꯥꯏꯔꯦ!" ꯑꯁꯤ ꯍꯥꯏꯔꯒ ꯆꯠꯈ꯭ꯔꯦ꯫ ꯐꯤꯗꯝꯁꯨ ꯍꯧꯒꯠꯂꯛꯇꯨꯅ, "ꯀꯔꯤ ꯅꯨꯄꯤꯅꯣꯅꯦ ꯁꯤꯕꯣ?" ꯑꯁꯤ ꯍꯥꯏꯔꯒ ꯌꯦꯡꯗꯨꯅ ꯂꯩꯍꯧꯏ꯫ ꯃꯦꯂꯩ ꯏꯁꯩ ꯉꯪ ꯉꯪꯗꯨꯅ ꯆꯪꯂꯛꯏ꯫ ꯂꯨꯋꯥꯡꯅ ꯄꯨꯈ꯭ꯔꯤ ꯃꯌꯥ ꯑꯗꯨꯗ ꯐꯤ ꯁꯨꯗꯨꯅ ꯂꯩꯔꯝꯂꯤꯕꯗꯨ ꯎꯔꯦ꯫ ꯆꯪꯁꯤꯜꯂꯛꯇꯨꯅ ꯂꯨꯋꯥꯡ ꯃꯥꯒꯤ ꯃꯅꯥꯛꯇ ꯂꯦꯞꯄꯤ ꯃꯦꯂꯩ꯫ ꯃꯦꯂꯩꯅ, "ꯗꯥ ꯂꯨꯋꯥꯡ, ꯐꯤ ꯁꯨꯏꯔꯣ?" "ꯎꯝ꯫" "ꯍꯟꯗꯣꯛꯁꯦ, ꯑꯩ ꯁꯨꯕꯤꯒꯦ꯫" ꯂꯨꯋꯥꯡ ꯃꯐꯠ ꯏꯟꯊꯣꯛꯇꯨꯅ ꯃꯥꯅ ꯁꯨꯕ ꯍꯧꯈ꯭ꯔꯦ꯫ ꯃꯦꯂꯩ, "ꯑꯩ ꯅꯪꯉꯣꯟꯗ ꯀꯩꯅꯣꯝ ꯍꯥꯏꯗꯧ ꯂꯩꯀꯣ꯫" ꯃꯦꯂꯩ ꯍꯔꯥꯎꯅ, "ꯀꯩꯅꯣ? ꯁꯠ ꯁꯠ ꯍꯥꯏꯔꯛꯑꯣ, ꯇꯥꯅꯤꯡꯕꯅ ꯌꯥꯗ꯭ꯔꯦꯕ꯫" "ꯀꯣꯟꯅ ꯍꯥꯏꯒꯦꯗ꯫" "ꯌꯥꯔꯣꯏ, ꯍꯧꯖꯤꯛ ꯍꯥꯏꯔꯛꯑꯣꯕ꯫" "ꯀꯣꯟꯅ ꯍꯥꯏꯒꯦꯕ꯫" "ꯐꯩ, ꯐꯩ꯫ ꯅꯪ ꯁꯨꯔꯝꯃꯨꯀꯣ, ꯑꯩ ꯏꯃꯨꯡꯗ ꯑꯝꯇ ꯆꯪꯉꯨꯈꯤꯒꯦ꯫" ꯑꯁꯤ ꯍꯥꯏꯔꯝꯗꯨꯅ ꯆꯪꯈ꯭ꯔꯦ ꯂꯨꯋꯥꯡ꯫ ꯈꯜꯍꯧꯏ ꯋꯥꯈꯜ ꯀꯌꯥ꯫ "ꯗꯥ ꯂꯨꯋꯥꯡꯒꯤꯁꯦ ꯑꯩꯉꯣꯟꯗ ꯅꯨꯡꯁꯤ ꯍꯥꯏꯔꯛꯀꯗꯕ ꯃꯥꯜꯂꯤꯗ꯫ ꯅꯨꯡꯉꯥꯏꯔꯦ, ꯐꯤꯁꯦ ꯁꯠ ꯁꯠ ꯁꯨꯗꯣꯛꯀꯦ, ꯃꯔꯝ ꯃꯣꯛꯄꯤꯅꯤ ꯍꯥꯏꯅꯕ꯫" ꯃꯦꯂꯩꯁꯨ ꯐꯤꯗꯨ ꯁꯨꯕ ꯂꯣꯏꯔꯒ ꯐꯧꯗꯣꯛꯈ꯭ꯔꯦ꯫ ꯂꯨꯋꯥꯡꯁꯨ ꯊꯣꯛꯂꯛꯇꯨꯅ, "ꯑꯦ, ꯂꯣꯏꯔꯕꯣ?" "ꯎꯝ, ꯂꯣꯏꯔꯦ ꯗꯥ ꯂꯨꯋꯥꯡ꯫" "ꯑꯣꯟꯊꯣꯛꯅꯕꯨ ꯊꯨꯈ꯭ꯔꯦꯗ꯫ ꯑꯩꯗꯤ ꯃꯔꯝ ꯃꯣꯛꯇ꯭ꯔꯥ? ꯍꯥꯏꯕꯁꯨ ꯏꯟꯗ꯭ꯔꯥ?" "ꯏꯁ, ꯌꯥꯔꯦ, ꯌꯥꯔꯦ꯫ ꯑꯗꯣ ꯑꯩ ꯂꯣꯏꯁꯤꯜꯂꯨꯈꯤꯒꯦ꯫ ꯅꯪꯕꯨ ꯁꯨꯝ ꯂꯥꯛꯄ꯭ꯔꯣ?" "ꯎꯝ, ꯆꯨꯝꯅ ꯁꯨꯝ ꯂꯥꯛꯄꯅꯤ꯫ ꯏꯃꯥ ꯀꯥꯏ ꯂꯩꯍꯧꯒꯦ?" ꯏꯃꯨꯡꯗ ꯏꯟꯁꯥꯡ ꯊꯣꯡꯍꯧꯕꯅꯤ꯫ ꯅꯪꯁꯨ ꯈꯔ ꯌꯥꯎꯁꯤꯜꯂꯨꯆꯣ, ꯈꯔ ꯊꯨꯅꯕ꯫" "ꯍꯣꯏ ꯗꯥ ꯂꯨꯋꯥꯡ꯫" ꯑꯁꯤ ꯍꯥꯏꯔꯝꯗꯨꯅ ꯆꯥꯛꯈꯨꯝꯗ ꯆꯪꯈ꯭ꯔꯦ ꯃꯦꯂꯩ꯫ ꯂꯨꯋꯥꯡꯁꯨ ꯃꯥꯒꯤ ꯀꯥꯗ ꯆꯪꯂꯛꯇꯨꯅ ꯐꯤ ꯂꯣꯏꯁꯤꯟꯕ ꯍꯧꯈ꯭ꯔꯦ꯫ ꯃꯦꯂꯩꯁꯨ ꯆꯥꯛꯇꯨ ꯂꯣꯏꯔꯗꯨꯅ ꯆꯥꯛꯇꯨ ꯃꯥꯅ ꯑꯣꯏꯅ ꯊꯤꯈ꯭ꯔꯦ꯫ ꯂꯩꯃꯅ ꯊꯤꯒꯦ ꯍꯥꯏꯕꯒ ꯇꯥꯗꯕ ꯃꯈꯩ ꯂꯩꯃꯅ, "ꯅꯪꯒꯤꯁꯨ ꯌꯥꯎꯅ ꯊꯤꯔꯣ ꯆꯥꯛꯇꯣ꯫ ꯉꯁꯤꯗꯤꯅꯦ ꯏꯆꯥꯁꯨ ꯑꯩꯈꯣꯏꯗ ꯆꯥꯈ꯭ꯔꯁꯤ꯫" "ꯌꯥꯔꯅꯤꯗ ꯏꯃꯥ, ꯑꯩ ꯌꯨꯝꯗ ꯆꯥꯎꯔꯒꯦ꯫" "ꯌꯥꯗꯦ, ꯌꯥꯗꯦ, ꯁꯤꯗ ꯆꯥꯈ꯭ꯔꯣ꯫" ꯉꯥꯡꯅꯔꯤꯉꯩ ꯇꯥꯟꯖꯥ ꯑꯗꯨꯗ ꯂꯨꯋꯥꯡꯁꯨ ꯂꯣꯏꯔꯗꯨꯅ ꯊꯣꯛꯂꯛꯏ꯫ ꯍꯥꯏꯔꯛꯏ ꯂꯨꯋꯥꯡꯅ, "ꯏꯃꯥ, ꯁꯖꯤꯛꯁꯨ ꯑꯝꯇ ꯂꯩꯔꯝꯃꯔꯣꯏ, ꯈꯤꯇ ꯐꯥꯟꯕꯤꯔꯝꯒꯦꯔꯥ?" "ꯍꯣ ꯍꯣꯏ, ꯏꯃꯥ ꯐꯥꯜꯂꯝꯃꯒꯦ꯫" ꯃꯦꯂꯩꯅ, "ꯏꯃꯥ, ꯑꯩ ꯑꯣꯏꯅ ꯐꯥꯜꯂꯨꯒꯦ꯫" "ꯍꯩ, ꯑꯉꯥꯡꯅ ꯅꯈꯨꯠ ꯁꯣꯛꯀꯅꯤ, ꯍꯩꯔꯣꯏ꯫" "ꯍꯩꯖꯕꯗꯣ ꯑꯉꯥꯡ ꯀꯥꯏꯅ꯫ ꯅꯪꯕꯨ ꯍꯩꯒꯗ꯭ꯔꯅꯦ? ꯏꯃꯥ ꯑꯗꯨꯝ ꯐꯥꯜꯂꯨꯔꯒꯦ, ꯅꯈꯨꯠꯇꯨ ꯁꯣꯛꯀꯅꯤ꯫" "ꯏꯃꯥ, ꯍꯩꯅꯤꯌꯦ, ꯑꯩ ꯑꯗꯨꯝ ꯐꯥꯜꯂꯨꯔꯒꯦ꯫" "ꯐꯔꯦ, ꯐꯔꯦ꯫" ꯆꯥꯛ ꯑꯗꯨ ꯄꯨꯟꯅ ꯆꯥꯕ ꯍꯧꯈ꯭ꯔꯦ꯫ ꯂꯨꯋꯥꯡꯗꯤ ꯑꯣꯛꯂꯦ ꯍꯥꯏꯔꯝꯗꯨꯅ ꯊꯣꯛꯈ꯭ꯔꯦ꯫ ꯃꯈꯣꯏꯁꯨ ꯆꯥꯕ ꯇꯣꯛꯈ꯭ꯔꯦ꯫ ꯃꯦꯂꯩꯅ ꯂꯣꯏꯁꯤꯟꯈ꯭ꯔꯦ꯫ ꯃꯃꯥꯕꯨ ꯐꯝꯍꯟꯗꯨꯅ ꯊꯝꯃꯤ꯫ ꯀꯣꯟꯁꯤꯡ ꯑꯗꯨ ꯃꯦꯂꯩꯅ ꯂꯣꯏꯅ ꯐꯦꯡꯗꯣꯛꯂꯤ꯫ ꯂꯩꯃꯅꯗꯤ ꯌꯥꯖꯗꯕꯅꯤ, ꯃꯥ ꯑꯗꯨꯝ ꯐꯦꯡꯒꯦ ꯍꯥꯏꯗꯨꯅ ꯃꯦꯂꯩꯁꯨ ꯂꯣꯏꯔꯗꯨꯅ ꯆꯪꯂꯛꯏ꯫ ꯍꯪꯂꯛꯏ ꯂꯩꯃꯗ ꯑꯣꯟꯁꯤꯟꯗꯨꯅ, "ꯏꯃꯥ, ꯊꯥꯡꯒꯣꯜ ꯀꯥꯏꯗ ꯂꯩꯒꯦ?" "ꯇꯨ ꯇꯨ, ꯑꯁꯤꯗ ꯂꯩꯔꯦ꯫" ꯃꯦꯂꯩꯁꯨ ꯊꯥꯡꯒꯣꯜ ꯑꯃꯒ ꯊꯨꯝꯃꯣꯛ ꯑꯃꯒ ꯄꯥꯏꯗꯨꯅ ꯆꯠꯈ꯭ꯔꯦ꯫ ꯂꯝꯕꯤꯗ ꯇꯞꯂꯤ ꯇꯞꯂꯤ ꯂꯥꯛꯏ ꯃꯦꯂꯩ꯫ ꯁꯖꯤꯛ ꯈꯔ ꯌꯥꯝꯅ ꯍꯧꯕ ꯃꯐꯝ ꯑꯃꯗ ꯆꯪꯁꯤꯜꯂꯛꯏ꯫ ꯐꯝꯊꯗꯨꯅ ꯁꯖꯤꯛ ꯑꯗꯨ ꯐꯥꯟꯕ ꯍꯧꯈ꯭ꯔꯦ꯫ ꯇꯨꯡꯗꯒꯤ, "ꯀꯅꯥꯒꯤ ꯁꯖꯤꯛ ꯐꯥꯜꯂꯝꯃꯤꯅꯣ ꯃꯦꯂꯩ?" ꯃꯦꯂꯩ ꯑꯣꯟꯊꯣꯔꯛꯇꯨꯅ, "ꯅꯪꯅ ꯑꯩ ꯀꯣꯏꯁꯦꯟ ꯁꯦꯟꯅꯔꯤꯁꯦ ꯀꯩꯒꯤꯅꯣ, ꯍꯥ? ꯉꯁꯥꯏꯒꯤ ꯂꯩꯇꯨꯝꯗꯣ ꯑꯃꯨꯛ ꯆꯥꯅꯤꯡꯕ꯭ꯔꯥ ꯅꯪ?" "ꯂꯩꯇꯨꯝꯕꯨ ꯀꯅꯥꯅ ꯆꯥꯏ ꯍꯥꯏꯒꯦ?" "ꯃꯦꯂꯩ ꯑꯉꯥꯎꯕꯤ, ꯂꯩꯇꯨꯝꯕꯨ ꯆꯥꯕ ꯌꯥꯕ꯭ꯔꯣ?" ꯃꯦꯂꯩ ꯈꯨꯝꯂꯛꯇꯦ꯫ ꯄꯩꯊꯣꯛꯂꯒ ꯁꯖꯤꯛ ꯑꯗꯨ ꯐꯥꯟꯗꯨꯅ ꯂꯩ꯫ ꯐꯤꯗꯝꯅ, "ꯑꯩ ꯐꯥꯟꯕꯤꯒꯦ꯫" ꯃꯦꯂꯩ ꯍꯔꯥꯎꯅ, "ꯑꯁꯦꯡꯕꯩꯔꯣ?" "ꯎꯝ꯫ ꯂꯥꯛꯑꯣ, ꯂꯥꯛꯑꯣ, ꯐꯥꯜꯂꯨꯁꯦ꯫ ꯅꯆꯦ ꯉꯥꯛꯇ ꯄꯣꯊꯥꯒꯦ, ꯋꯥꯕꯅ ꯁꯤꯗꯣꯔꯦ꯫" "ꯅꯆꯦ ꯀꯥꯏꯅ, ꯑꯉꯥꯡ ꯆꯩ ꯂꯩ꯫" ꯑꯁꯤ ꯍꯥꯏꯗꯨꯅ ꯆꯪꯁꯤꯜꯂꯛꯏ꯫ ꯊꯥꯡꯒꯣꯜ ꯑꯗꯨꯕꯨ ꯂꯧꯗꯨꯅ ꯐꯥꯟꯕ ꯍꯧꯈ꯭ꯔꯦ꯫ "ꯍꯣ, ꯑꯗꯨꯃꯥꯏ ꯐꯥꯜꯂꯨꯗꯅ꯫" "ꯇꯨ, ꯇꯨ, ꯇꯨ, ꯁꯤꯗꯩꯁꯦ꯫ ꯑꯣ, ꯑꯣ, ꯑꯗꯨꯒꯤꯗꯣ, ꯑꯗꯨꯒꯤꯗꯣ꯫ ꯁꯣꯝꯒꯤꯗꯩꯁꯤꯁꯨ, ꯑꯁꯣꯝꯒꯤꯁꯤꯁꯨ꯫" ꯐꯤꯗꯝ ꯈꯣꯏꯗꯧ ꯁꯥꯎꯒꯠꯂꯛꯏ꯫ "ꯅꯪ ꯐꯥꯜꯍꯧꯔꯒꯦꯔꯥ, ꯍꯥ?" ꯇꯨꯃꯤꯟ ꯂꯩꯈ꯭ꯔꯦ ꯃꯦꯂꯩꯁꯨ꯫ ꯐꯥꯟꯕ ꯂꯣꯏꯔꯒ ꯃꯀꯣꯛ ꯑꯗꯨꯗ ꯊꯥꯡꯒꯠꯈ꯭ꯔꯦ ꯊꯨꯝꯃꯣꯛ ꯑꯗꯨ ꯃꯦꯂꯩꯅ꯫ "ꯑꯩ ꯑꯗꯨꯝ ꯄꯨꯈ꯭ꯔꯒꯦ ꯐꯤꯗꯝ, ꯉꯝꯃꯅꯤꯌꯦ ꯑꯩ꯫" ꯅꯪ ꯁꯣꯏꯗꯅ ꯑꯩ ꯈꯨꯠꯇ ꯁꯤꯔꯅꯤ꯫ ꯅꯪꯅ ꯍꯟꯕ꯭ꯔꯥ ꯑꯩꯁꯦ? ꯗꯥꯕꯤꯗ ꯑꯃ ꯍꯥꯏꯌꯨ꯫" "ꯏꯁ, ꯉꯝꯃꯔꯣꯏ, ꯉꯝꯃꯔꯣꯏ꯫ ꯆꯍꯤ ꯑꯃꯈꯛꯇꯪ ꯍꯜꯂꯒ ꯗꯥ ꯐꯤꯗꯝ ꯀꯧ ꯀꯥꯏꯅ꯫ ꯆꯍꯤ ꯑꯃꯈꯛ ꯍꯟꯕꯗꯨꯗꯤ ꯍꯟꯕ ꯀꯧꯗꯕ꯭ꯔꯣ ꯃꯦꯂꯩ ꯏꯕꯦꯝꯃ? ꯑꯗꯨ ꯑꯣꯏꯁꯨ ꯑꯩ ꯇꯜꯂꯤ꯫ ꯆꯩ ꯂꯥꯛꯀꯅꯤ꯫ ꯐꯥꯜꯂꯤꯕ ꯁꯖꯤꯛꯁꯤꯡꯁꯦ ꯂꯣꯏꯅ ꯈꯣꯡꯕꯥꯟꯗ ꯍꯩꯗꯣꯛꯆꯔꯝꯖꯖꯅꯤ꯫" "ꯍꯣꯏꯍꯦ, ꯀꯧꯒꯦ꯫" "ꯍꯧꯖꯤꯛ ꯀꯧꯔꯣ ꯑꯗꯨꯗꯤ꯫" "ꯑꯁ, ꯑꯩꯕꯨ ꯀꯧꯔꯗ꯭ꯔꯅꯦ? ꯍꯩꯗꯣꯛꯈ꯭ꯔꯒꯦ꯫" "ꯀꯧꯒꯦꯍꯦ꯫" "ꯀꯧꯒꯦ ꯍꯥꯏꯔꯒ ꯁꯨꯀꯧꯗꯤ ꯀꯧꯗꯦꯕ꯫" ꯌꯥꯝꯅ ꯇꯟꯅ ꯇꯟꯅ ꯀꯧꯔꯛꯏ ꯃꯦꯂꯩꯅ꯫ "ꯗꯥ ꯐꯤꯗꯝ꯫" "ꯀꯩ ꯈꯨꯀꯧꯅꯣ? ꯐꯖꯅ ꯀꯧꯔꯣ꯫ ꯑꯗꯨꯒꯤ ꯈꯨꯀꯧꯗꯨꯗꯤ ꯌꯥꯗ꯭ꯔꯦ꯫" "ꯑꯁ, ꯑꯩ ꯇꯜꯂꯦ, ꯉꯝꯃꯔꯣꯏ꯫ ꯍꯩꯗꯣꯛꯑꯒꯦ꯫" "ꯑꯁ!" "ꯀꯧꯔꯔꯣꯏꯗ꯭ꯔꯣ?" "ꯗꯥ ꯐꯤꯗꯝ, ꯌꯥꯔꯕ ꯁꯤ ꯑꯣꯏꯗꯤ?" "ꯌꯥꯔꯦ, ꯌꯥꯔꯦ, ꯆꯠꯂꯁꯤ ꯂꯥꯛꯑꯣ꯫" ꯄꯨꯟꯅ ꯂꯥꯛꯃꯤꯟꯅꯔꯦ꯫ ꯂꯨꯋꯥꯡꯒꯤ ꯀꯣꯟꯊꯣꯡ ꯌꯧꯔꯛꯄꯗꯒꯤ ꯃꯦꯂꯩꯅ, "ꯉꯥꯏꯈꯣ, ꯉꯥꯏꯈꯣ, ꯁꯤꯗꯅꯦ꯫ ꯃꯣꯏꯒꯤꯅꯤꯅꯦ ꯅꯪꯅ ꯐꯥꯟꯕ ꯂꯥꯛꯏꯁꯦ?" "ꯃꯥꯅꯦ꯫ ꯑꯩꯁꯦ ꯐꯥꯜꯂꯝꯗ꯭ꯔꯁꯨ ꯐꯒꯗꯕꯅꯤ꯫" "ꯀꯩꯑꯕ?" "ꯍꯥꯏꯗꯦ, ꯍꯥꯏꯗꯦ, ꯅꯅꯥ ꯌꯥꯝ ꯁꯤꯡꯉꯛꯀꯅꯨ, ꯑꯉꯥꯡꯅ꯫ ꯌꯥꯔꯦ, ꯄꯤꯔꯛꯑꯣ꯫" ꯑꯁꯤ ꯍꯥꯏꯔꯒ ꯃꯨꯟꯗꯨꯅ ꯆꯪꯕ ꯍꯧꯈ꯭ꯔꯦ꯫ ꯐꯤꯗꯝ ꯃꯆꯤꯟꯗ ꯁꯣꯜꯂꯦ꯫ "ꯐꯨꯕꯒ ꯌꯥꯔꯗꯤ ꯐꯖꯅ ꯐꯨꯅꯤ ꯃꯁꯤ ꯅꯨꯄꯤꯁꯦ꯫" ꯃꯦꯂꯩ ꯇꯨꯡ ꯑꯣꯟꯊꯣꯔꯛꯇꯨꯅ, "ꯃꯤ ꯌꯥꯝ ꯎꯁꯤꯠꯇ꯭ꯔꯤꯁꯦ ꯀꯩꯒꯤꯅꯣ ꯅꯪꯅ?" ꯐꯤꯗꯝ ꯀꯩꯁꯨ ꯍꯥꯏꯔꯝꯗ ꯏꯁꯩ ꯉꯪꯉꯪꯗꯨꯅ ꯆꯠꯈ꯭ꯔꯦ꯫ ꯃꯦꯂꯩꯁꯨ ꯃꯆꯤꯟꯗꯣ ꯄꯩꯊꯣꯛꯇꯨꯅ ꯆꯪꯂꯛꯏ꯫ "ꯏꯃꯥ! ꯏꯃꯥ!" "ꯍꯩꯃꯥ, ꯅꯪ ꯂꯥꯛꯂꯕ꯭ꯔꯣ? ꯑꯣꯟꯊꯣꯛꯅ ꯌꯥꯝꯅ ꯐꯥꯜꯂꯛꯈ꯭ꯔꯦꯗ꯫ ꯁꯤꯕꯨ ꯅꯪꯅ ꯐꯥꯜꯂꯤꯔꯣ?" "ꯑꯧ ꯏꯃꯥ, ꯑꯩꯅ ꯉꯥꯛꯇ ꯐꯥꯜꯂꯤꯅꯦ꯫" "ꯐꯔꯦ, ꯐꯔꯦ, ꯑꯁꯣꯝꯗ ꯑꯃꯨꯛꯇꯪ ꯊꯥꯡꯖꯤꯟꯃꯤꯟꯅꯁꯤꯁꯦ꯫" "ꯌꯥꯅꯤꯗ ꯏꯃꯥ, ꯑꯩ ꯑꯗꯨꯝ ꯉꯝꯅꯤ꯫" ꯑꯁꯤ ꯍꯥꯏꯔꯒ ꯄꯨꯗꯨꯅ ꯆꯪꯈ꯭ꯔꯦ꯫ ꯂꯩꯃ ꯏꯉꯛ ꯉꯛꯅ ꯌꯦꯡꯗꯨꯅ ꯂꯩꯍꯧꯏ꯫ ꯁꯣꯝꯗꯅ ꯄꯣꯏꯔꯩ ꯅꯤꯡꯊꯧ ꯐꯃꯨꯡ ꯑꯗꯨꯗ ꯇꯨꯝꯗꯨꯅ ꯂꯩꯔꯤ꯫ ꯇꯣꯅꯨ ꯆꯪꯁꯤꯜꯂꯛꯇꯨꯅ, "ꯏꯅꯤꯡꯊꯧ꯫" "ꯀꯩꯗꯧꯔꯦ ꯇꯣꯅꯨ?" "ꯁꯖꯤꯛ ꯈꯣꯝꯕꯤꯅ ꯇꯧꯔꯤꯕꯁꯤꯕꯨ ꯀꯔꯤꯅꯣ?" "ꯍꯥꯏ, ꯏꯆꯥꯅ ꯀꯩꯗꯧꯔꯒꯦ?" "ꯃꯥꯒꯤ ꯂꯨꯋꯥꯡꯉꯥꯟꯕ ꯍꯥꯏꯕ ꯅꯨꯄꯥ ꯑꯁꯤꯒ ꯀꯣꯅꯨꯡꯒꯤ ꯂꯩꯀꯣꯜ ꯑꯁꯤꯗ ꯋꯥꯔꯤ ꯁꯥꯗꯨꯅ ꯂꯩ ꯍꯥꯏꯕ ꯄꯥꯎ ꯇꯣꯏꯅ ꯇꯥꯔꯛꯂꯤ꯫" "ꯇꯣꯅꯨ, ꯃꯤꯅ ꯇꯝꯂꯛꯄ ꯄꯥꯎꯗꯨꯗ ꯍꯦꯟꯅ ꯊꯥꯖꯕꯁꯨ ꯐꯠꯇꯕꯅꯤ꯫ ꯏꯁꯥꯅ ꯎꯔꯒ ꯑꯩꯉꯣꯟꯗ ꯍꯥꯏꯔꯛꯎ꯫ ꯃꯤꯒꯤ ꯃꯋꯥ ꯇꯥꯒꯅꯨ꯫ ꯑꯔꯦꯝꯕꯗ ꯃꯇꯝ ꯃꯥꯡꯅꯅꯕꯅꯤ꯫ ꯀꯔꯤꯒꯨꯝꯕ ꯃꯥꯒ ꯏꯆꯥꯅꯨꯄꯤꯒ ꯈꯪꯅꯔꯝꯕ ꯊꯣꯛꯂꯕꯗꯤ ꯑꯩꯅ ꯀꯩꯗꯧꯔꯛꯀꯦ ꯍꯥꯏꯕꯗꯨ ꯌꯦꯡꯉꯨ꯫" ꯑꯁꯤ ꯍꯥꯏꯔꯝꯂꯒ ꯄꯣꯏꯔꯩ ꯊꯣꯛꯈ꯭ꯔꯦ꯫ ꯇꯣꯅꯨ ꯃꯥꯏꯊꯣꯡꯗ ꯅꯣꯛꯐꯦꯠ ꯇꯧꯗꯨꯅ ꯂꯩꯍꯧꯏ꯫ ꯅꯨꯃꯤꯗꯥꯡꯒꯤ ꯃꯇꯝꯁꯨ ꯑꯣꯏꯁꯤꯜꯂꯛꯂꯤ꯫ ꯁꯣꯝꯗꯁꯨ ꯍꯦꯂꯣꯏ ꯑꯇꯣꯝꯕꯤꯗꯨ ꯁꯒꯦꯟꯕꯤ ꯅꯨꯔꯖꯥꯃꯥꯒꯤ ꯁꯛꯇꯝ ꯂꯧꯗꯨꯅ ꯂꯥꯛꯂꯤ ꯂꯝꯕꯤꯗꯨꯗ ꯇꯞꯂꯤ ꯇꯞꯂꯤ꯫ ꯌꯨ ꯉꯥꯎꯗꯨꯅ ꯂꯝꯖꯥꯎ ꯁꯣꯔꯣꯛꯇ ꯇꯥꯗꯨꯅ ꯂꯩꯔꯝꯕ ꯅꯨꯄꯥꯁꯤꯡ ꯑꯗꯨ ꯐꯨꯛ ꯐꯨꯛ ꯍꯧꯒꯠꯅꯔꯛꯏ꯫ ꯍꯦꯂꯣꯏ ꯑꯗꯨꯒꯤ ꯇꯨꯡꯗ ꯏꯟꯅꯔꯛꯏ꯫ ꯈꯪꯉꯤ, ꯏꯟꯅꯔꯛꯂꯤ ꯍꯥꯏꯕ ꯅꯨꯄꯤ ꯑꯗꯨꯅꯁꯨ꯫ ꯅꯨꯄꯥꯁꯤꯡꯗꯨꯅ ꯏꯟꯅꯔꯛꯂꯤ ꯍꯥꯏꯕ ꯅꯨꯄꯤ ꯑꯗꯨꯁꯨ ꯈꯪꯉꯤ꯫ ꯅꯣꯛꯐꯦꯠ ꯇꯧꯏ ꯃꯥꯏꯊꯣꯡ ꯑꯗꯨ꯫ ꯅꯨꯄꯥ ꯑꯃꯅ ꯌꯨ ꯉꯥꯎꯔꯤ ꯉꯥꯎꯔꯤ ꯍꯪꯂꯛꯏ, "ꯍꯦ, ꯅꯪꯕꯨ ꯀꯗꯥꯏꯗ ꯆꯠꯂꯤꯅꯣ?" "ꯑꯩꯈꯣꯏ ꯊꯤꯟꯕꯤꯔꯝꯃꯒꯦꯗꯅ, ꯁꯛ ꯐꯖꯕꯤ꯫" ꯑꯃꯅ ꯑꯃꯨꯛ ꯍꯥꯏꯔꯛꯏ, "ꯑꯗꯨꯅꯤꯅꯦ, ꯅꯍꯥꯛꯀꯤꯗꯃꯛꯇ ꯅꯕꯨꯡ ꯑꯩꯈꯣꯏ ꯏꯆꯥꯎ ꯆꯥꯎꯅ ꯂꯩꯔꯤꯕꯁꯤꯗꯤ꯫" ꯍꯦꯂꯣꯏꯗꯨ ꯆꯞ ꯂꯦꯞꯇꯨꯅ, "ꯑꯁꯦꯡꯕꯩꯔꯣ ꯏꯕꯨꯡꯁꯤꯡ? ꯌꯥꯝ ꯍꯔꯥꯎꯋꯦ ꯍꯥꯏꯕ꯫ ꯂꯥꯛꯑꯣ, ꯑꯩꯕꯨ ꯊꯤꯜꯂꯨ ꯂꯥꯛꯑꯣ꯫" ꯅꯨꯄꯥ ꯑꯍꯨꯝꯗꯨ ꯍꯔꯥꯎꯅ ꯆꯦꯟꯈꯠꯂꯛꯏ꯫ ꯍꯦꯂꯣꯏ ꯑꯗꯨꯒ ꯃꯥꯟꯅꯅ ꯆꯠꯂꯤ꯫ "ꯅꯪꯕꯨ ꯀꯩ ꯃꯤꯡ ꯀꯧꯒꯦ?" "ꯑꯩꯒꯤ ꯃꯤꯡꯗꯤ ꯂꯩꯁꯅꯥ ꯍꯥꯏꯅ ꯀꯧꯏ꯫" ꯅꯨꯄꯥ ꯑꯗꯨꯅ ꯍꯦꯂꯣꯏ ꯑꯗꯨꯒꯤ ꯃꯈꯨꯠ ꯑꯗꯨ ꯇꯥꯞ ꯄꯥꯏꯁꯤꯜꯂꯤ꯫ "ꯅꯪ ꯑꯩꯒ ꯀꯣꯏꯅꯔꯁꯤꯗꯅ, ꯍꯥ ꯂꯩꯁꯅꯥ?" "ꯂꯥꯛꯑꯣ, ꯑꯗꯨꯗꯤ ꯑꯩꯒ ꯆꯠꯂꯁꯦ꯫" ꯅꯨꯄꯥ ꯑꯗꯨꯁꯨ ꯍꯔꯥꯎꯅ, "ꯑꯁꯦꯡꯕꯩꯔꯣ ꯐꯖꯕꯤ?" "ꯎꯝ, ꯑꯁꯦꯡꯕꯅꯤ꯫" ꯅꯨꯄꯥ ꯑꯃꯅ ꯑꯃꯨꯛ, "ꯌꯥꯔꯣꯏ, ꯑꯩꯒ ꯑꯣꯏꯅ ꯆꯠꯁꯦ꯫ ꯑꯩꯅ ꯍꯦꯟꯅ ꯁꯛ ꯐꯖꯕꯅꯦ ꯃꯉꯣꯟꯗꯒꯤ꯫ ꯅꯁꯛ ꯈꯨꯊꯤꯁꯤꯡꯗꯨꯒ ꯑꯩꯅ ꯍꯦꯟꯅ ꯐꯖꯩ ꯅꯣꯏ ꯑꯅꯤꯗꯒꯤ꯫" ꯈꯠꯅꯔꯛꯄꯒꯤ ꯐꯤꯕꯝ ꯎꯔꯛꯄꯗ ꯍꯦꯂꯣꯏ ꯑꯇꯣꯝꯕꯤꯗꯨ ꯄꯨꯛꯅꯤꯡ ꯑꯗꯨꯗ ꯍꯔꯥꯎꯔꯛꯏ꯫ ꯍꯦꯟꯅ ꯈꯠꯅꯔꯛꯅꯅꯕ ꯍꯥꯏꯔꯛꯏ, "ꯑꯩꯗꯤ ꯈ꯭ꯋꯥꯏꯗꯒꯤ ꯃꯁꯛ ꯐꯖꯕ ꯅꯨꯄꯥꯗꯨꯗ ꯂꯩꯅꯤꯀꯣ꯫" ꯑꯁꯤ ꯍꯥꯏꯔꯒ ꯅꯣꯛꯏ꯫ ꯃꯤꯅꯣꯛ ꯑꯗꯨꯗ ꯁꯨꯝꯈ꯭ꯔꯦ ꯅꯨꯄꯥ ꯑꯍꯨꯝꯗꯨ꯫ "ꯑꯩꯅ ꯍꯦꯟꯅ ꯐꯖꯩ, ꯑꯩꯅ ꯍꯦꯟꯅ ꯐꯖꯩ꯫" ꯑꯁꯤ ꯍꯥꯏꯗꯨꯅ ꯈꯠꯅꯔꯛꯂꯦ꯫ ꯀꯤꯟꯅ ꯄꯨꯗꯨꯞ ꯄꯨꯗꯨꯞ ꯊꯤꯟꯊꯅꯔꯛꯏ꯫ ꯐꯨꯅꯔꯤꯉꯩ ꯇꯥꯟꯖꯥ ꯑꯁꯤ ꯂꯧꯗꯨꯅ ꯆꯠꯈ꯭ꯔꯦ ꯍꯦꯂꯣꯏ ꯑꯗꯨꯗꯤ꯫ ꯐꯨꯅꯕ ꯌꯥꯕ ꯐꯨꯅꯔꯒ ꯋꯥꯔꯗꯨꯅ ꯐꯨꯅꯕꯗꯨ ꯂꯦꯞꯄꯤ꯫ ꯅꯨꯄꯤꯗꯨ ꯂꯩꯔꯝꯗ꯭ꯔꯕ ꯑꯗꯨꯗ ꯃꯃꯥꯏ ꯀꯣꯏꯂꯩ ꯂꯩꯗꯨꯅ ꯌꯦꯡꯅꯩ꯫ ꯂꯩꯕ ꯎꯗ꯭ꯔꯦ꯫ "ꯑꯁ, ꯑꯣꯟꯊꯣꯛ ꯊꯨꯅ ꯆꯠꯂꯝꯈ꯭ꯔꯦꯗ꯫ ꯍꯣꯏꯅꯦ, ꯑꯩꯈꯣꯏꯅ ꯐꯨꯅꯔꯤꯉꯩꯗ ꯆꯦꯟꯈ꯭ꯔ ꯃꯥꯜꯂꯦ꯫ ꯉꯁꯥꯏꯅ ꯑꯩꯉꯣꯟꯗ ꯄꯤꯔꯝꯃꯗꯤ ꯐꯔꯣꯏꯗ꯭ꯔꯁꯦ?" ꯃꯔꯩ ꯇꯧꯅ ꯇꯧꯅꯗꯨꯅ ꯆꯪꯈ꯭ꯔꯦ ꯅꯨꯄꯥꯁꯤꯡ ꯑꯗꯨꯁꯨ꯫ ꯍꯦꯂꯣꯏ ꯑꯇꯣꯝꯕꯤ ꯑꯗꯨꯁꯨ ꯌꯨꯝ ꯑꯃꯗ ꯆꯪꯂꯛꯂꯦ꯫ ꯂꯥꯏꯕꯛꯅ ꯊꯤꯔꯤꯁꯨ ꯌꯨꯝ ꯑꯗꯨꯗ ꯂꯩꯔꯤꯕ ꯅꯨꯄꯤꯗꯨ ꯃꯊꯟꯇ ꯂꯩꯕ ꯇꯥꯟꯖꯥꯅꯤ꯫ ꯃꯆꯥꯅꯨꯄꯥ ꯑꯃꯈꯛ ꯂꯩ, ꯑꯗꯨꯁꯨ ꯍꯜꯂꯛꯇ꯭ꯔꯤ꯫ ꯍꯦꯂꯣꯏꯗꯨ ꯌꯨꯝ ꯑꯗꯨꯗ ꯒꯝ ꯒꯝ ꯆꯪꯁꯤꯜꯂꯛꯇꯨꯅ, "ꯏꯃꯥ!" ꯅꯨꯄꯤꯗꯨ ꯆꯥꯛ ꯊꯣꯡꯗꯨꯅ ꯂꯩꯔꯝꯕꯅꯤ꯫ ꯅꯨꯄꯤ ꯑꯗꯨ ꯏꯈꯪ ꯈꯪꯅ, "ꯕꯦꯝꯃ, ꯀꯅꯥꯅꯣꯅꯦ ꯅꯪꯕꯨ ꯅꯨꯃꯤꯗꯥꯡꯁꯤꯗ?" ꯃꯔꯩ ꯀꯣꯜꯂꯞ ꯇꯧꯔꯒ, "ꯏꯃꯥ, ꯑꯩꯁꯦ ꯅꯃꯧ ꯅꯨꯄꯤꯅꯦ꯫" "ꯍꯥ? ꯏꯃꯧꯅꯦꯕ?" "ꯎꯝ, ꯃꯥꯅꯦ꯫ ꯅꯣꯏꯒꯤꯁꯤꯕꯨ ꯆꯦꯜꯂꯛꯏꯕ ꯍꯥꯏꯕꯗꯨꯔꯣ? ꯑꯩꯈꯣꯏ ꯏꯕꯨꯡꯉꯣꯗꯤ ꯀꯗꯥꯏꯗ ꯂꯩꯍꯧꯔꯕ? ꯅꯪꯒ ꯂꯥꯛꯃꯤꯟꯅꯗ꯭ꯔꯣ?" "ꯂꯥꯛꯃꯤꯟꯅꯕꯅꯤ꯫ ꯃꯥꯗꯤ ꯑꯁ꯭ꯋꯥꯏ ꯐꯥꯎꯗ ꯆꯠꯂꯨꯈꯤꯒꯦ ꯍꯥꯏ꯫ ꯑꯩ ꯍꯥꯟꯅ ꯌꯨꯝꯗ ꯆꯪꯉꯝꯃꯣꯅ ꯍꯥꯏꯔꯝꯕ, ꯑꯗꯨꯒꯤꯅꯤ ꯏꯃꯥ꯫" "ꯐꯔꯦ, ꯐꯔꯦ, ꯑꯩ ꯃꯄꯥꯟꯗ ꯑꯝꯇ ꯊꯣꯛꯎꯈꯤꯒꯦ꯫" ꯑꯁꯤ ꯍꯥꯏꯔꯒ ꯅꯨꯄꯤꯗꯨ ꯃꯄꯥꯟꯗ ꯃꯆꯥ ꯂꯥꯛꯄ꯭ꯔꯥ ꯍꯥꯏꯗꯨꯅ ꯊꯣꯔꯛꯏ꯫ ꯊꯣꯔꯛꯄꯗ ꯃꯄꯥ ꯆꯥꯅꯅ ꯃꯆꯥꯅꯨꯄꯥꯗꯨꯁꯨ ꯆꯪꯂꯛꯏ꯫ ꯍꯔꯥꯎꯅ ꯃꯆꯥꯗ ꯍꯥꯏꯔꯛꯏ, "ꯅꯪꯕꯨ ꯀꯗꯥꯏꯗ ꯑꯃꯨꯛ ꯆꯠꯇꯨꯅ ꯂꯩꯔꯨꯔꯤꯕꯅꯣꯕ? ꯅꯨꯄꯤ ꯃꯆꯥꯁꯤꯕꯨ ꯃꯊꯟꯇ ꯌꯨꯝꯁꯤꯗ ꯊꯥꯖꯤꯜꯂꯛꯏꯁꯤꯕꯨ? ꯃꯤ ꯏꯀꯥꯏꯔꯣꯏꯗ꯭ꯔꯕ ꯅꯪꯕꯨ? ꯑꯗꯨꯝ ꯄꯨꯟꯅ ꯆꯪꯃꯤꯟꯅꯔꯛꯄ ꯌꯥꯕꯁꯤꯗ?" ꯅꯨꯄꯥꯗꯨ ꯏꯉꯛ ꯉꯛꯅ, "ꯀꯅꯥꯒꯤ ꯅꯨꯄꯤꯅꯣ ꯍꯥꯏꯁꯦ?" "ꯍꯩꯃꯥ, ꯅꯪꯅ ꯆꯦꯜꯂꯛꯑꯒ ꯀꯅꯥꯒꯤ ꯅꯨꯄꯤꯅꯣ ꯀꯥꯏꯗꯤ ꯀꯩꯅꯣ?" "ꯏꯃꯥ, ꯀꯩꯅꯣ? ꯑꯩꯗꯤ ꯊꯕꯛ ꯍꯜꯂꯛꯄꯗ ꯉꯥꯏꯔꯤ꯫ ꯀꯗꯥꯏꯗꯒꯤ ꯅꯨꯄꯤꯅꯣ? ꯑꯩ ꯒ꯭ꯌꯥꯟꯒ ꯇꯥꯁꯤꯜꯂꯛꯇ꯭ꯔꯦꯗ ꯑꯩꯈꯣꯏ ꯃꯥꯅ ꯇꯧꯔꯤꯁꯦ꯫" "ꯍꯩ, ꯅꯪꯅ ꯊꯥꯖꯗ꯭ꯔꯒꯅ ꯅꯨꯄꯤꯗꯣ ꯆꯥꯛꯈꯨꯝꯗ ꯂꯩꯍꯧꯕꯅꯤ꯫ ꯌꯦꯡꯉꯨꯁꯤ ꯂꯥꯛꯑꯣ꯫" ꯄꯨꯟꯅ ꯃꯃꯥ ꯃꯆꯥꯗꯣ ꯏꯃꯨꯡꯗ ꯆꯪꯃꯤꯟꯅꯔꯛꯂꯦ꯫ ꯆꯥꯛꯈꯨꯝ ꯌꯧꯔꯛꯄꯗꯗꯤ ꯏꯉꯛ ꯉꯛꯈ꯭ꯔꯦ ꯅꯨꯄꯤꯗꯣ꯫ ꯍꯧꯖꯤꯛꯇ ꯐꯝꯍꯧꯕ ꯅꯨꯄꯤꯗꯣ ꯂꯩꯔꯝꯗ꯭ꯔꯕꯗ ꯃꯆꯥꯅꯨꯄꯥꯅ ꯍꯥꯏꯔꯛꯏ, "ꯀꯗꯥꯏꯗ ꯂꯩꯔꯤꯅꯣꯕ ꯏꯃꯥꯒꯤꯁꯦ? ꯋꯥꯈꯜꯅ ꯁꯥꯒꯠꯂꯒ ꯆꯥꯛꯀ ꯊꯣꯡꯉꯤ ꯃꯥꯜꯂꯦ꯫ ꯌꯥꯏꯍꯦ ꯑꯩꯈꯣꯏ ꯃꯥꯁꯤꯗꯤ꯫" ꯃꯥ ꯑꯣꯏꯅ ꯑꯉꯥꯎꯕ ꯇꯥꯍꯧꯔꯦ꯫ ꯅꯨꯄꯤꯗꯨ ꯏꯉꯥꯎ ꯉꯥꯎꯔꯦ꯫ ꯉꯥꯏꯍꯥꯛ ꯂꯦꯞꯇꯨꯅ ꯋꯥꯈꯜ ꯇꯧꯔꯕ ꯃꯇꯨꯡꯗ ꯆꯥꯛ ꯊꯣꯡꯂꯤꯕ ꯑꯗꯨꯗ ꯃꯥꯏ ꯑꯣꯟꯁꯤꯟꯈ꯭ꯔꯦ꯫ ꯃꯌꯥ ꯏꯍꯤ ꯍꯤꯒꯠꯂꯒ ꯂꯝꯕꯤ ꯑꯗꯨꯗ ꯊꯣꯔꯛꯏ꯫ ꯎꯖꯥꯎ ꯑꯃ ꯍꯧꯔꯤꯕ ꯑꯗꯨꯗ ꯂꯦꯞꯇꯨꯅ ꯉꯥꯏꯔꯤ ꯃꯤ ꯂꯥꯛꯄ꯫ ꯃꯉꯛꯀꯥꯗꯨ ꯊꯥꯡꯒꯠ ꯊꯥꯡꯒꯠꯇꯨꯅ ꯌꯦꯡꯉꯤ꯫ ꯃꯤꯑꯣꯏ ꯑꯃꯗꯤ ꯂꯥꯛꯄ ꯎꯔꯦ꯫ ꯍꯦꯂꯣꯏ ꯑꯇꯣꯝꯕꯤ ꯃꯥꯏꯊꯣꯡꯗ ꯃꯣꯃꯣꯟ ꯅꯣꯛꯏ꯫ ꯂꯥꯛꯂꯤꯕ ꯑꯗꯨꯁꯨ ꯅꯨꯄꯥꯅꯤ꯫ ꯃꯤꯒꯤ ꯂꯨꯍꯣꯡꯕ ꯆꯠꯂꯨꯕꯒꯤ ꯀꯕꯣꯛ ꯈꯔ ꯄꯨꯔꯛꯄꯅꯤ꯫ ꯃꯅꯥꯛ ꯅꯛꯁꯤꯜꯂꯛꯄꯒ, "ꯇꯥꯕꯤꯔꯤꯕ꯭ꯔꯣ? ꯑꯝꯇ ꯉꯥꯏꯈꯨ꯫" ꯑꯩ ꯂꯩꯁꯦ ꯎꯕꯤꯗ꯭ꯔꯕꯣ?" ꯅꯨꯄꯥꯗꯨꯅ ꯀꯅꯥꯅꯣ ꯈꯟꯗꯨꯅ ꯑꯣꯟꯊꯣꯔꯛꯄꯅꯤ꯫ ꯎꯖꯥꯎꯗꯨꯒꯤ ꯃꯈꯣꯡꯗ ꯃꯁꯛ ꯃꯇꯧ ꯐꯖꯕꯤ ꯅꯨꯄꯤ ꯑꯃ ꯂꯦꯞꯇꯨꯅ ꯃꯉꯣꯟꯗ ꯌꯦꯡꯗꯨꯅ ꯂꯩꯔꯝꯂꯤꯕꯗꯨ ꯎꯔꯦ꯫ ꯅꯨꯄꯥ ꯑꯗꯨꯅ, "ꯀꯅꯥ? ꯑꯩꯕꯨ ꯈꯪꯕꯤꯗ꯭ꯔꯕꯣ, ꯇꯥꯃꯣ?" "ꯊꯦꯡꯉꯕꯅꯤꯀꯣ, ꯀꯅꯥꯒꯤ ꯑꯉꯥꯡꯅꯣ? ꯆꯪꯉꯣ, ꯆꯪꯉꯣ, ꯃꯇꯝ ꯐꯠꯇꯦ꯫" "ꯑꯩꯕꯨ ꯑꯉꯥꯡ ꯃꯥꯟꯕ꯭ꯔꯅꯦ?" ꯅꯨꯄꯥꯗꯣ ꯍꯦꯂꯣꯏꯗꯨꯗ ꯑꯣꯟꯁꯤꯟꯗꯨꯅ ꯊꯤꯅ ꯆꯩꯔꯛꯏ꯫ "ꯍꯩ, ꯆꯩ ꯂꯥꯛꯀꯅꯤ꯫ ꯅꯪꯕꯨ ꯅꯃꯥ ꯅꯄꯥꯅ ꯋꯥꯔꯛꯇꯕ꯭ꯔꯣ ꯍꯥ? ꯑꯊꯦꯡ ꯑꯃꯝꯁꯤꯗ ꯂꯝꯕꯤꯗ ꯆꯠꯄ ꯃꯤ ꯂꯛꯅꯔꯒ ꯂꯩꯌꯨ ꯍꯥꯏꯕ꯭ꯔꯕ?" "ꯌꯥꯝ ꯁꯥꯎꯒꯜꯂꯤꯅ ꯅꯪꯗꯤ꯫ ꯑꯗꯣ ꯀꯕꯣꯛꯇꯣ ꯄꯤꯔꯝꯃꯣ, ꯑꯩ ꯆꯥꯍꯧꯔꯒꯦ꯫ ꯑꯗꯨ ꯍꯦꯛ ꯄꯤꯔꯝꯗ꯭ꯔꯕ ꯅꯪ ꯀꯌꯥ ꯑꯐꯕ ꯑꯣꯏꯔꯣꯏ꯫" ꯅꯨꯄꯥꯗꯨ ꯁꯥꯎꯅ ꯀꯕꯣꯛ ꯑꯗꯨꯅ ꯍꯦꯂꯣꯏ ꯑꯗꯨꯒꯤ ꯃꯃꯥꯏꯗ ꯊꯣꯝꯖꯤꯜꯂꯛꯏ꯫ ꯐꯨꯠ ꯃꯥꯡꯈ꯭ꯔꯦ ꯅꯨꯄꯤꯗꯣ ꯏꯉꯛ ꯉꯛꯅ ꯅꯨꯄꯥꯗꯨ ꯀꯣꯏꯂꯩ ꯂꯩꯗꯨꯅ ꯌꯦꯡꯉꯤ꯫ ꯁꯨꯝ ꯀꯤꯔꯛꯄꯗꯒꯤ ꯀꯟꯅ ꯆꯦꯟꯈ꯭ꯔꯦ ꯃꯌꯨꯝ ꯇꯝꯅ꯫ ꯇꯥꯔꯤꯕ ꯀꯕꯣꯛ ꯑꯗꯨ ꯈꯨꯟꯒꯠꯇꯨꯅ ꯄꯨꯈ꯭ꯔꯦ ꯍꯔꯥꯎ ꯍꯔꯥꯎꯅ꯫ "ꯍꯥꯎꯔꯅꯤ꯫" ꯃꯦꯂꯩ ꯑꯌꯨꯛꯇ ꯉꯟꯇꯥ ꯍꯧꯒꯠꯇꯨꯅ ꯂꯨꯋꯥꯡꯈꯣꯏꯗ ꯂꯥꯛꯏ꯫ ꯂꯨꯋꯥꯡꯁꯨ ꯃꯥꯡꯒꯣꯜ ꯑꯗꯨꯗ ꯐꯝꯗꯨꯅ ꯂꯩꯔꯝꯃꯤ꯫ ꯃꯦꯂꯩꯅ, "ꯗꯥ ꯂꯨꯋꯥꯡ!" ꯂꯨꯋꯥꯡꯒꯤ ꯃꯅꯥꯛꯇ ꯐꯝꯊꯗꯨꯅ, "ꯗꯥ ꯂꯨꯋꯥꯡ, ꯅꯍꯥꯟ ꯍꯥꯏꯅꯤ ꯍꯥꯏꯕ ꯋꯥꯗꯣ ꯍꯥꯏꯔꯣ꯫" "ꯀꯣꯟꯅ ꯍꯥꯏꯒꯦ ꯃꯤ ꯃꯦꯂꯩ꯫" "ꯌꯥꯔꯣꯏ, ꯍꯧꯖꯤꯛ ꯍꯥꯏꯔꯛꯑꯣ꯫" "ꯑꯩꯗꯤ ꯉꯝꯃꯣꯏꯍꯦ, ꯅꯪꯅ ꯇꯛꯑꯁꯨ ꯎꯄꯥꯏ ꯂꯩꯇꯦ꯫" "ꯑꯩꯗꯤ ꯉꯁꯤ ꯍꯦꯛ ꯍꯥꯏꯔꯛꯇ꯭ꯔꯕꯗꯅꯦ, ꯗꯥ ꯂꯨꯋꯥꯡꯍꯣꯏꯗ ꯁꯨꯛꯂꯥꯛ ꯂꯥꯛꯑꯣꯏ꯫" "ꯑꯗꯨꯕꯨꯔꯣ? ꯑꯁ, ꯁꯠ ꯁꯠ ꯍꯥꯏꯔꯛꯑꯣ ꯍꯥꯏꯕ, ꯃꯤ ꯌꯥꯝ ꯆꯥꯛꯍꯜꯂꯦ꯫" "ꯑꯩꯅ ꯅꯨꯡꯁꯤꯖꯕ ꯀꯅꯥ ꯑꯃ ꯂꯩꯔꯦ꯫" "ꯀꯅꯥꯅꯣ?" "ꯁꯖꯤꯛꯈꯣꯝꯕꯤ꯫ ꯃꯥ ꯅꯠꯇꯕ ꯑꯩ ꯀꯅꯥ ꯑꯃ ꯍꯟꯅ ꯌꯦꯡꯂꯔꯣꯏꯒꯦ ꯍꯥꯏꯅ ꯈꯜꯂꯤ꯫ ꯃꯦꯂꯩ, ꯑꯩꯒꯤ ꯊꯋꯥꯏꯅꯤ ꯃꯍꯥꯛꯇꯤ꯫ ꯑꯩ ꯃꯍꯥꯛꯀ ꯂꯨꯍꯣꯡꯂꯒꯦ ꯍꯥꯏꯅ ꯂꯦꯞꯄꯦ꯫" ꯍꯥꯏꯔꯛꯂꯤꯕ ꯋꯥꯗꯨ ꯇꯥꯕꯗ ꯅꯣꯛꯐꯦꯠ ꯅꯣꯛꯐꯦꯠ ꯇꯧꯔꯝꯕ ꯃꯥꯏꯊꯣꯡ ꯑꯗꯨ ꯈꯪꯍꯟ ꯍꯟꯖꯤꯟꯈꯤ꯫ ꯂꯨꯋꯥꯡꯒꯤ ꯁꯖꯤꯛꯈꯣꯝꯕꯤ ꯍꯥꯏꯕ ꯋꯥꯍꯩ ꯑꯗꯨꯗ ꯃꯦꯂꯩ ꯃꯥꯒꯤ ꯅꯥꯀꯣꯡꯗ ꯍꯟꯖꯤꯟ ꯍꯟꯖꯤꯟ ꯇꯥꯗꯨꯅ ꯂꯩꯈ꯭ꯔꯦ꯫ ꯂꯨꯋꯥꯡꯅ ꯉꯥꯡꯂꯤꯕ ꯃꯌꯥꯝ ꯑꯗꯨ ꯑꯃꯠꯇ ꯇꯥꯈꯤꯗ꯭ꯔꯦ, ꯃꯪꯗꯨꯅ ꯂꯩꯈ꯭ꯔꯦ ꯃꯦꯂꯩ꯫ ꯀꯨꯏꯅ ꯂꯩꯊꯗ ꯃꯦꯂꯩ ꯆꯠꯂꯒꯦ ꯍꯥꯏꯔꯝꯗꯨꯅ ꯊꯣꯛꯂꯛꯏ꯫ ꯊꯣꯡꯒꯥꯜ ꯂꯥꯟꯊꯣꯔꯛꯄꯒ ꯈꯖꯥꯏ ꯊꯛꯇ ꯄꯤꯔꯥꯡ ꯑꯃ ꯁꯤꯟꯊꯔꯛꯏ꯫ ꯁꯤꯟꯊꯔꯛꯂꯤꯕ ꯄꯤꯔꯥꯡ ꯑꯗꯨ ꯂꯩꯃꯥꯏ ꯌꯧꯈꯤꯗ꯭ꯔꯦ, ꯅꯥꯀꯟꯗꯒꯤ ꯆꯪꯁꯤꯜꯂꯛꯄ ꯊꯥꯔꯤꯛꯅ ꯐꯠ ꯇꯩꯊꯣꯔꯛꯇꯨꯅ ꯍꯥꯏꯔꯛꯏ, "ꯃꯦꯂꯩ, ꯀꯩꯒꯤ ꯀꯞꯄꯤꯅꯣ? ꯗꯥ ꯂꯨꯋꯥꯡꯅ ꯀꯩꯀꯩ ꯍꯥꯏꯔꯛꯏꯅꯣ?" ꯃꯦꯂꯩ ꯀꯞꯂꯗꯨꯅ, "ꯍꯥꯠꯈ꯭ꯔꯦ꯫ ꯂꯝꯂꯥꯟꯕꯤ ꯀꯅꯥ ꯑꯃꯅ ꯍꯥꯠꯈ꯭ꯔꯦ꯫ ꯁꯪꯈ꯭ꯔꯦ꯫ ꯀꯣꯛꯂꯔꯣꯏꯗꯕ ꯅꯨꯡꯁꯤꯒꯤ ꯃꯆꯨ ꯑꯃꯅ ꯃꯨꯠꯂꯔꯣꯏꯗꯕ ꯁꯛꯐꯝ ꯑꯃꯁꯨ ꯌꯦꯛꯈ꯭ꯔꯦ ꯃꯍꯥꯛꯀꯤ ꯊꯃꯣꯏꯗ꯫ ꯑꯩꯗꯤ ꯅꯨꯡꯁꯤ ꯍꯥꯏꯍꯧꯗ꯭ꯔꯦ꯫ ꯑꯩꯗꯤ ꯅꯨꯡꯁꯤ ꯍꯥꯏꯅ ꯐꯣꯡꯍꯧꯗ꯭ꯔꯦ꯫ ꯑꯩ ꯈꯛꯇꯅ ꯃꯥꯕꯨ ꯅꯨꯡꯁꯤꯖꯕꯅꯤ꯫ ꯑꯩ ꯈꯛꯇꯅ ꯃꯥꯕꯨ ꯈꯟꯖꯕꯅꯤ꯫ ꯃꯥꯅꯗꯤ ꯑꯩꯕꯨ ꯃꯥꯅꯗꯤ ꯑꯩꯕꯨ ꯈꯟꯕꯤꯔꯝꯂꯣꯏ꯫ ꯂꯝꯂꯥꯟꯕꯤ ꯀꯅꯥꯒꯤ ꯉꯛꯁꯝꯗ ꯀꯨꯟꯗꯣ ꯄꯔꯦꯡ ꯍꯨꯛꯄꯗꯣ ꯑꯩ ꯌꯦꯡꯕ ꯉꯝꯃꯣꯏꯌꯦ ꯊꯥꯔꯤ꯫ ꯄꯨꯝꯅꯃꯛꯁꯦ ꯎꯗꯅꯕ ꯑꯩ ꯁꯤꯈ꯭ꯔꯁꯤꯔꯥ? ꯑꯄꯥꯝꯕꯁꯨ ꯐꯪꯗ, ꯅꯤꯡꯖꯕꯁꯨ ꯊꯨꯡꯗ, ꯅꯨꯡꯁꯤꯕ ꯃꯍꯥꯛꯅ ꯏꯅꯥꯛꯇꯒꯤ ꯂꯥꯞꯅ ꯆꯠꯈ꯭ꯔꯒ ꯑꯩꯅ ꯀꯔꯝꯅ ꯈꯥꯡꯉꯨ ꯍꯥꯏꯕꯅꯣ?" ꯊꯥꯔꯤꯛ ꯃꯦꯂꯩꯕꯨ ꯊꯦꯝꯖꯤꯟꯕꯤꯔꯛꯏ꯫ "ꯅꯪ ꯀꯩꯗꯧꯕꯒꯤ ꯁꯤꯗꯣꯏꯅꯣ ꯍꯥ? ꯅꯪꯒꯤꯁꯨ ꯑꯩꯈꯣꯏ ꯃꯌꯥꯝ ꯂꯩꯔꯤꯁꯤꯗꯤ꯫ ꯈꯜꯂꯨꯔꯅꯨ, ꯃꯥꯒꯤ ꯋꯥꯈꯜꯗꯣ ꯅꯤꯡꯁꯤꯡꯉꯨꯔꯅꯨ꯫ ꯃꯍꯥꯛꯀꯤ ꯁꯛꯇꯝ ꯑꯗꯣ ꯀꯥꯎꯊꯣꯛꯈ꯭ꯔꯣ꯫ ꯄꯨꯝꯅꯃꯛ ꯃꯪꯂꯥꯟꯒꯤ ꯊꯧꯗꯣꯛ ꯑꯃꯅꯤ ꯍꯥꯏꯅ ꯈꯜꯂꯨ꯫ ꯀꯞꯀꯅꯨꯁꯦ, ꯇꯣꯛꯑꯣꯕ꯫" ꯃꯦꯂꯩꯕꯨ ꯄꯨꯗꯨꯅ ꯆꯠꯈ꯭ꯔꯦ꯫ ꯁꯖꯤꯛ ꯈꯣꯝꯕꯤꯅ, "ꯉꯁꯤꯗꯤ ꯌꯥꯝ ꯉꯟꯅ ꯀꯣꯅꯨꯡ ꯀꯥꯔꯛꯏꯅꯦ ꯁꯦꯂꯨꯡꯕ꯫" "ꯉꯁꯤꯗꯤ ꯉꯟꯇꯥ ꯍꯦꯛꯇ ꯂꯥꯛꯑꯕꯅꯤ ꯃꯆꯥ ꯏꯕꯦꯝꯃ, ꯊꯦꯡꯉꯗꯤ ꯏꯁꯧ ꯂꯥꯡꯅꯤ ꯍꯥꯏꯗꯨꯅ꯫" "ꯏꯁ, ꯀꯅꯥꯅ ꯏꯁꯧ ꯂꯥꯡꯁꯜꯂꯛꯏꯅꯣ?" "ꯂꯩ, ꯃꯤ ꯑꯃ꯫" "ꯀꯅꯥ ꯃꯤ?" ꯂꯨꯋꯥꯡꯅ, "ꯃꯆꯥ ꯏꯕꯦꯝꯃ꯫" ꯄꯩꯊꯣꯛꯇꯨꯅ ꯂꯩꯈ꯭ꯔꯦ꯫ ꯍꯥꯏꯕꯒ ꯏꯁꯧ ꯂꯥꯡꯕ ꯍꯧꯈ꯭ꯔꯦ꯫ ꯁꯤꯗꯕꯨ ꯂꯥꯡꯗꯦ ꯍꯥꯏꯒꯦꯔꯕ? "ꯅꯪ ꯑꯗꯨꯗ ꯀꯩꯗꯧꯔꯤꯒꯦ? ꯐꯝꯃꯨ ꯂꯥꯛꯑꯣ ꯁꯤꯗ꯫" ꯂꯨꯋꯥꯡ ꯃꯥꯒꯤ ꯃꯈꯨꯠꯇꯨ ꯇꯥꯞ ꯄꯥꯏꯗꯨꯅ ꯆꯤꯡꯁꯤꯜꯂꯤ꯫ ꯑꯗꯨꯒ ꯂꯩꯀꯣꯜ ꯑꯗꯨꯗ ꯊꯥꯔꯤꯕ ꯐꯝꯅꯅꯕ ꯑꯗꯨꯗ ꯄꯨꯟꯅ ꯐꯝꯃꯤꯟꯅꯩ꯫ ꯑꯗꯨꯒ ꯂꯨꯋꯥꯡꯅ, "ꯃꯆꯥ ꯏꯕꯦꯝꯃ, ꯀꯩꯁꯨ ꯇꯧꯔꯣꯏ, ꯌꯥꯝ ꯀꯤꯒꯜꯂꯤꯍꯦ ꯅꯪꯁꯤꯗꯤ꯫" "ꯑꯩꯗꯤ ꯇꯟꯗꯣꯔꯦꯗ꯫" "ꯇꯜꯂꯅꯨ꯫" ꯂꯨꯋꯥꯡ ꯅꯣꯛꯈꯤ ꯅꯣꯛꯈꯤ ꯍꯪꯂꯛꯏ, "ꯃꯆꯥ ꯏꯕꯦꯝꯃꯕꯨ ꯆꯥꯛ ꯊꯣꯡꯕ ꯍꯩꯔꯕꯣ?" "ꯍꯩꯇꯦ, ꯅꯪ ꯂꯩꯔꯤꯁꯤꯗꯤ꯫" "ꯑꯗꯨꯗꯤ ꯁꯣꯏꯔꯦ, ꯑꯩꯅ ꯊꯣꯡꯉꯗꯤ ꯐꯖꯔꯅꯤ꯫ ꯍꯧꯖꯤꯛꯇꯒꯤ ꯇꯝꯍꯧꯔꯣ ꯃꯆꯥ ꯏꯕꯦꯝꯃ꯫" "ꯑꯩꯗꯤ ꯆꯥꯛ ꯊꯣꯡꯕ ꯇꯜꯂꯦ꯫ ꯑꯩꯒꯤ ꯏꯅꯥꯏ ꯑꯃ ꯄꯨꯔꯛꯀꯦ, ꯑꯗꯨꯒ ꯃꯥ ꯑꯣꯏꯅ ꯊꯣꯡꯍꯜꯂꯁꯦ꯫" ꯑꯗꯨꯅ ꯐꯔꯗ꯭ꯔꯥ? ꯅꯕꯥꯅꯤꯗꯤ ꯁꯤꯗ ꯀꯩꯗꯧꯔꯤꯕ?" ꯁꯥꯟꯅꯔꯝꯂꯤꯕ ꯋꯥꯔꯤꯗꯨ ꯆꯞ ꯂꯦꯞꯄꯤ꯫ ꯇꯨꯡ ꯑꯣꯟꯊꯣꯛꯂꯨꯕꯗ ꯄꯣꯏꯔꯩ ꯁꯥꯎꯅ ꯂꯦꯞꯇꯨꯅ ꯂꯩꯔꯝꯃꯤ꯫ ꯂꯨꯋꯥꯡ ꯐꯝꯂꯝꯂꯤꯕꯗꯨ ꯐꯨꯛ ꯍꯧꯒꯠꯂꯤ, ꯃꯔꯨ ꯂꯨꯛꯊꯗꯨꯅ ꯂꯦꯞꯇꯨꯅ ꯂꯩ꯫ ꯄꯣꯏꯔꯩ ꯈꯪꯂꯥꯎ ꯂꯥꯎꯔꯛꯏ, "ꯅꯕꯥꯅꯤ ꯁꯤꯗ ꯀꯩꯗꯧꯔꯤꯕꯅꯣ ꯍꯥꯏꯕꯅꯤꯅꯦ?" "ꯀꯩꯁꯨ ꯇꯧꯗꯦ꯫ ꯉꯁꯤꯅ ꯑꯔꯣꯏꯕ ꯑꯣꯏꯌꯨ꯫ ꯑꯃꯨꯛ ꯍꯟꯅ ꯅꯕꯥꯅꯤ ꯂꯩꯃꯤꯟꯅꯔꯝꯕ ꯊꯣꯛꯂꯕꯗꯤ ꯑꯩꯕꯨ ꯐꯠꯇꯦ ꯍꯥꯏꯒꯅꯨ꯫" ꯂꯨꯋꯥꯡꯗ ꯑꯃꯨꯛ ꯑꯣꯟꯁꯤꯜꯂꯛꯇꯨꯅ, "ꯉꯁꯤꯒꯤꯗꯤ ꯅꯪꯕꯨ ꯉꯥꯛꯄꯤꯔꯕꯅꯤ꯫ ꯅꯁꯥꯒꯤ ꯑꯔꯥꯟꯕ ꯈꯣꯡꯐꯝ ꯑꯁꯦ ꯁꯦꯝꯗꯣꯛꯅꯕ꯫ ꯅꯪ ꯅꯁꯥꯅ ꯅꯁꯥ ꯀꯅꯥꯅꯣ ꯍꯥꯏꯕ ꯈꯪꯖꯗ꯭ꯔꯕ ꯃꯥꯜꯂꯤ꯫ ꯅꯪꯅ ꯑꯩꯒꯤ ꯏꯆꯥꯅꯨꯄꯤꯕꯨ ꯐꯪꯒꯅꯤ ꯍꯥꯏꯕꯗꯨꯗꯤ ꯅꯃꯪꯗ ꯐꯥꯎꯕ ꯃꯪꯒꯅꯨ꯫ ꯑꯩꯒꯤ ꯏꯆꯥꯗꯤ ꯃꯄꯥ ꯑꯩꯅ ꯂꯨꯍꯣꯡꯅꯕ ꯍꯥꯏꯅ ꯁꯤꯡꯅꯗꯨꯅ ꯊꯝꯂꯕꯅꯤ꯫ ꯑꯩꯒꯤ ꯏꯆꯥꯒꯤ ꯋꯥꯈꯜ ꯊꯥꯗꯣꯛ꯫ ꯃꯁꯤꯅ ꯅꯪ ꯑꯐꯕ ꯑꯣꯏꯒꯅꯤ꯫ ꯆꯠꯈ꯭ꯔꯣ, ꯆꯠꯂꯣ꯫" "ꯑꯩ ꯂꯨꯍꯣꯡꯕ ꯉꯝꯃꯣꯏ꯫ ꯁꯦꯂꯨꯡꯕ ꯅꯠꯇꯅ ꯑꯩ ꯀꯅꯥ ꯑꯃꯠꯇꯗ ꯂꯨꯍꯣꯡꯕ ꯉꯝꯃꯣꯏ꯫ ꯑꯩꯕꯨ ꯍꯥꯏꯕ ꯏꯟꯗꯕꯤꯅꯤ ꯈꯟꯕꯤꯒꯅꯨ꯫ ꯑꯩꯕꯨ ꯊꯛꯁꯤ ꯈꯥꯁꯤ ꯌꯥꯎꯗꯕꯤꯅꯤ ꯍꯥꯏꯗꯨꯅꯁꯨ ꯈꯟꯕꯤꯒꯅꯨ꯫ ꯑꯩꯗꯤ ꯂꯨꯍꯣꯡꯕ ꯉꯝꯖꯔꯣꯏ꯫" "ꯀꯔꯤ? ꯀꯔꯤ ꯍꯥꯏꯕꯅꯣ?" ꯑꯁꯤ ꯍꯥꯏꯗꯨꯅ ꯃꯆꯥꯒꯤ ꯃꯈꯖꯥꯏꯗ ꯈꯨꯄꯥꯛꯅ ꯊꯥꯖꯤꯟꯈ꯭ꯔꯦ꯫ ꯁꯖꯤꯛꯈꯣꯝꯕꯤ ꯃꯄꯤ ꯏꯔꯥ ꯆꯦꯜꯂꯛꯏ꯫ ꯂꯨꯋꯥꯡꯁꯨ ꯅꯨꯡꯉꯥꯏꯇꯅ ꯀꯔꯤꯃꯇ ꯍꯥꯏꯕ ꯉꯝꯖꯗ ꯌꯦꯡꯂꯤ꯫ ꯁꯖꯤꯛꯈꯣꯝꯕꯤ ꯃꯥꯒꯤ ꯃꯇꯧ꯫ ꯄꯣꯏꯔꯩꯅ, "ꯅꯪ ꯍꯧꯖꯤꯛ ꯐꯥꯎꯕ ꯆꯠꯇ꯭ꯔꯤꯕ꯭ꯔꯥ?" ꯂꯨꯋꯥꯡ ꯊꯧꯒꯜꯂꯣꯟ ꯎꯠꯂꯝꯗꯨꯅ ꯊꯣꯛꯈ꯭ꯔꯦ꯫ ꯁꯖꯤꯛꯈꯣꯝꯕꯤꯅ, "ꯁꯦꯂꯨꯡꯕ!" ꯑꯁꯤ ꯍꯥꯏꯅ ꯀꯧꯗꯨꯅ ꯂꯩꯍꯧꯏ꯫ ꯄꯣꯏꯔꯩꯅ, "ꯑꯩꯅ ꯂꯨꯅ ꯇꯧꯔꯦ ꯍꯥꯏꯕꯒꯤ ꯃꯇꯤꯛ ꯏꯊꯛ ꯀꯥꯒꯦ ꯍꯥꯏꯕꯗꯤ, ꯃꯗꯨꯗꯤ ꯈꯟꯒꯅꯨ꯫" ꯑꯁꯤ ꯍꯥꯏꯔꯝꯗꯨꯅ ꯆꯠꯈ꯭ꯔꯦ ꯄꯣꯏꯔꯩ ꯃꯥꯁꯨ꯫ ꯁꯖꯤꯛꯈꯣꯝꯕꯤ ꯂꯩꯃꯥꯏꯗ ꯐꯝꯊꯗꯨꯅ ꯃꯄꯤ ꯇꯞ ꯇꯞ ꯇꯥꯅ ꯀꯞꯄꯤ꯫ ꯂꯨꯋꯥꯡꯁꯨ ꯃꯌꯨꯝ ꯃꯥꯏꯀꯩ ꯇꯝꯅ ꯍꯜꯂꯛꯏ꯫ ꯃꯌꯨꯝ ꯌꯧꯔꯛꯂꯦ꯫ ꯁꯒꯣꯜ ꯑꯗꯨꯕꯨ ꯄꯨꯁꯤꯜꯂꯝꯗꯨꯅ ꯊꯣꯛꯂꯛꯏ ꯁꯒꯣꯜ ꯁꯪꯗꯒꯤ꯫ ꯃꯆꯥꯅ ꯉꯟꯇꯥ ꯍꯜꯂꯛꯄꯗ ꯍꯪꯂꯛꯏ ꯂꯩꯃꯅ, "ꯏꯕꯨꯡꯉꯣ, ꯀꯩꯒꯤꯅꯣ ꯉꯁꯤꯗꯤ ꯑꯁꯨꯛ ꯌꯥꯝꯅ ꯉꯟꯅ ꯍꯜꯂꯛꯏꯁꯤꯅ?" ꯂꯨꯋꯥꯡ ꯅꯨꯡꯉꯥꯏꯇꯕꯒꯤ ꯁꯛꯐꯝ ꯑꯃꯗꯨ ꯂꯣꯠꯁꯤꯟꯗꯨꯅ ꯅꯣꯛꯐꯦꯠ ꯇꯧꯅ ꯈꯨꯝꯂꯛꯏ, "ꯑꯩꯈꯣꯏ ꯃꯥꯁꯤꯅꯅꯦ, ꯉꯟꯅ ꯍꯜꯂꯛꯑꯁꯨ ꯍꯪꯉꯤ, ꯊꯦꯡꯅ ꯍꯜꯂꯛꯑꯁꯨ ꯍꯪꯉꯤ꯫ ꯀꯩꯅꯣꯝꯅꯤ ꯏꯃꯥ꯫" ꯑꯁꯤ ꯍꯥꯏꯔꯝꯗꯨꯅ ꯆꯪꯈ꯭ꯔꯦ꯫ ꯂꯩꯃꯁꯨ ꯃꯆꯥꯕꯨ ꯇꯥꯟꯅꯈꯤ꯫ ꯑꯍꯤꯡ ꯇꯥꯡꯂꯧ ꯑꯊꯦꯡꯕ ꯑꯗꯨꯗ ꯊꯣꯔꯛꯂꯦ ꯍꯦꯂꯣꯏ ꯇꯔꯨꯛꯇꯨ꯫ ꯑꯇꯣꯝꯕꯤꯗꯤ ꯌꯥꯎꯕ ꯎꯗ꯭ꯔꯕ ꯑꯗꯨꯗ ꯑꯍꯜ ꯑꯗꯨꯅ ꯍꯥꯏꯔꯛꯏ, "ꯍꯥꯏ, ꯑꯇꯣꯝꯕꯤꯗꯤ ꯀꯗꯥꯏ ꯆꯠꯈ꯭ꯔꯦ? ꯍꯟꯗꯛ ꯃꯔꯛꯁꯦ ꯃꯍꯥꯛ ꯑꯩꯈꯣꯏꯒꯤ ꯅꯥꯛꯇ ꯀꯌꯥ ꯂꯩꯇꯦ꯫ ꯏꯆꯦꯝꯍꯜ, ꯃꯥꯅ ꯊꯣꯛꯄ ꯑꯃ ꯀꯣꯏꯆꯠ ꯆꯠꯂꯤ꯫ ꯅꯈꯣꯏꯗ ꯑꯩꯅ ꯆꯦꯛꯁꯤꯟꯅ ꯁꯦꯟꯅꯧ ꯍꯥꯏꯕ ꯅꯠꯇ꯭ꯔꯣ ꯑꯇꯣꯝꯕꯤꯁꯦ?" ꯏꯆꯦꯝꯍꯜ, ꯁꯦꯟꯅꯔꯤꯕꯅꯤ ꯑꯩꯈꯣꯏꯁꯨ, ꯑꯗꯨꯕꯨ ꯌꯥꯗꯦ꯫ ꯂꯝ ꯌꯥꯝꯅ ꯍꯦꯜꯂꯤ꯫ ꯆꯠꯁꯤ, ꯑꯇꯣꯝꯕꯤꯗꯣ ꯐꯪꯅꯅꯕ ꯊꯤꯔꯨꯁꯤ ꯉꯁꯤꯒꯤ ꯅꯨꯃꯤꯠꯇ꯫" ꯑꯁꯤ ꯍꯥꯏꯗꯨꯅ ꯃꯤ ꯇꯥꯔꯤꯕ ꯈꯨꯜ ꯑꯗꯣꯝꯗ ꯀꯨꯝꯊꯔꯛꯂꯦ꯫ ꯁꯨꯝ ꯁꯨꯝ ꯊꯤꯔꯛꯄꯗ ꯎꯖꯥꯎ ꯑꯗꯨꯒꯤ ꯃꯈꯣꯡꯗ ꯀꯕꯣꯛ ꯆꯥꯗꯨꯅ ꯂꯩꯔꯤꯕꯗꯨ ꯎꯔꯦ꯫ ꯑꯍꯜ ꯑꯗꯨꯅ ꯂꯥꯎꯔꯛꯏ, "ꯍꯥꯏ, ꯑꯇꯣꯝꯕꯤ!" ꯏꯈꯪ ꯈꯪꯅ ꯌꯦꯡꯊꯣꯔꯛꯏ꯫ ꯃꯆꯦꯝ ꯇꯔꯨꯛ ꯂꯦꯞꯇꯨꯅ ꯂꯩꯔꯝꯂꯤꯕ ꯑꯗꯨ ꯎꯔꯦ꯫ ꯐꯝꯂꯝꯂꯤꯕꯗꯨ ꯐꯨꯛ ꯍꯧꯒꯠꯇꯨꯅ ꯁ꯭ꯋꯥꯏ ꯃꯥꯡꯈ꯭ꯔꯦ ꯑꯇꯣꯝꯕꯤꯗꯨ꯫ ꯑꯍꯜ ꯑꯗꯨ ꯃꯃꯤꯠ ꯃꯅꯥ ꯂꯥꯎꯊꯣꯛꯂꯒ, "ꯍꯩꯃꯥ, ꯍꯩꯃꯥ, ꯑꯃꯨꯛ ꯃꯥꯡꯈ꯭ꯔꯦꯅꯦꯍꯦ!" ꯇꯨꯡꯗꯒꯤ, "ꯀꯩꯅꯣ? ꯑꯩ ꯃꯥꯡꯗꯤꯌꯦ, ꯏꯆꯦꯝꯍꯜ꯫" ꯃꯈꯣꯏꯒꯤ ꯇꯨꯡꯗ ꯂꯦꯞꯇꯨꯅ ꯂꯩꯔꯤꯕꯗꯨ ꯎꯕꯗ ꯍꯦꯂꯣꯏ ꯑꯍꯜ ꯑꯗꯨꯅ ꯃꯈꯨꯠ ꯑꯗꯨ ꯇꯥꯞ ꯄꯥꯏꯗꯨꯅ ꯈꯨꯟꯗꯣꯟ ꯑꯗꯨ ꯇꯝꯅ ꯆꯤꯡꯈ꯭ꯔꯦ꯫ ꯃꯣꯡꯁꯣꯡ ꯑꯗꯨ ꯌꯧꯔꯛꯄꯒ ꯍꯥꯏꯔꯛꯏ, "ꯅꯪ ꯉꯁꯤꯗꯒꯤ ꯁꯤꯗꯒꯤ ꯍꯦꯟꯗꯣꯛꯑꯝꯕ ꯌꯥꯔꯣꯏ꯫ ꯑꯩꯈꯣꯏ ꯑꯃꯨꯛꯅꯦ ꯆꯥꯛꯊꯥꯛ ꯊꯤꯕ ꯃꯇꯝ ꯈꯔ ꯈꯨꯜ ꯑꯃꯗ ꯆꯠꯂꯨꯈꯤꯒꯦ꯫ ꯂꯦꯡꯗꯅ ꯂꯩꯔꯝꯃꯨ꯫ ꯃꯐꯝꯁꯤꯗꯒꯤ ꯍꯦꯛ ꯂꯦꯡꯉꯝꯃꯕ ꯑꯩꯕꯨ ꯐꯠꯇꯦ ꯍꯥꯏꯒꯅꯨ꯫" "ꯑꯩꯁꯨ ꯂꯥꯛꯀꯦ, ꯏꯆꯦꯝꯍꯜ꯫" ꯍꯦꯂꯣꯏ ꯌꯥꯏꯃꯅ, "ꯏꯆꯦꯝꯍꯜ, ꯄꯨꯕꯤꯈ꯭ꯔꯁꯤ ꯀꯩꯗꯧꯕꯒꯦ?" "ꯄꯨꯕ ꯌꯥꯔꯣꯏ꯫ ꯃꯥ ꯁꯦꯟꯅꯕꯗ ꯑꯋꯥꯕ ꯑꯃ ꯑꯣꯏꯒꯅꯤ꯫ ꯆꯠꯂꯁꯤ, ꯏꯅꯥꯎꯆꯥ꯫" ꯑꯁꯤ ꯍꯥꯏꯗꯨꯅ ꯄꯨꯟꯅ ꯃꯥꯡꯈ꯭ꯔꯦ꯫ ꯑꯇꯣꯝꯕꯤ ꯃꯆꯤꯟꯗ ꯃꯨꯔꯨꯝ ꯃꯨꯔꯨꯝ ꯁꯣꯜꯂꯤ꯫ "ꯃꯕꯨꯛ ꯀꯌꯥꯗ ꯐꯠꯇ꯭ꯔꯤꯅꯣ ꯌꯦꯡꯉꯨꯅꯦ꯫ ꯑꯩꯕꯨ ꯏꯊꯟꯇ ꯊꯅꯝꯃꯦꯕ꯫ ꯐꯅ ꯑꯗꯨꯝ ꯐꯔꯦ꯫ ꯑꯔꯥꯛꯄ ꯅꯨꯄꯥ ꯑꯃ ꯐꯥꯅꯅꯕ ꯉꯥꯏꯗꯨꯅ ꯂꯩꯔꯒꯦ꯫" ꯑꯁꯤ ꯍꯥꯏꯔꯒ ꯃꯣꯡꯁꯣꯡꯗꯨꯒꯤ ꯃꯔꯛꯇ ꯆꯪꯈ꯭ꯔꯦ, ꯏꯁꯩ ꯉꯪ ꯉꯪꯗꯨꯅ꯫ ꯅꯨꯡꯉꯥꯏꯔꯦ꯫ ꯂꯨꯋꯥꯡ ꯊꯕꯛ ꯇꯣꯛꯂꯒꯦ ꯍꯥꯏꯅꯕ ꯀꯣꯅꯨꯡꯗ ꯉꯟꯇꯥ ꯂꯥꯛꯏ꯫ ꯂꯩꯀꯣꯜ ꯑꯗꯣꯝꯗ ꯆꯪꯂꯛꯏ꯫ ꯐꯝꯗꯨꯅ ꯑꯗꯨꯃꯛ ꯂꯩꯔꯝꯃꯤ ꯁꯖꯤꯛꯈꯣꯝꯕꯤ꯫ ꯂꯨꯋꯥꯡ ꯆꯪꯁꯤꯜꯂꯛꯇꯨꯅ, "ꯃꯖꯥ ꯏꯕꯦꯝꯃ, ꯑꯩ ꯉꯁꯤꯗꯒꯤ ꯀꯣꯅꯨꯡ ꯀꯥꯔꯛꯂꯔꯣꯏ꯫ ꯑꯩꯕꯨ ꯋꯥꯔꯧꯕꯤꯒꯅꯨ꯫" "ꯁꯦꯂꯨꯡꯕ, ꯅꯪ ꯑꯗꯨꯝꯅ ꯇꯧꯒꯅꯨ꯫ ꯅꯍꯥꯛꯅ ꯑꯩꯕꯨ ꯅꯨꯡꯁꯤꯔꯕꯗꯤ ꯀꯣꯅꯨꯡ ꯀꯥꯔꯛꯎ꯫" "ꯑꯩꯗꯤ ꯂꯦꯞꯈ꯭ꯔꯦ꯫" "ꯃꯁꯤꯅ ꯇꯥꯛꯄꯗꯤ ꯅꯍꯥꯛꯅ ꯑꯩꯕꯨ ꯅꯨꯡꯁꯤꯗꯦ ꯍꯥꯏꯕ ꯅꯠꯇ꯭ꯔꯥ, ꯁꯦꯂꯨꯡꯕ?" ꯈꯨꯝꯂꯛꯇꯦ ꯂꯨꯋꯥꯡ꯫ ꯁꯖꯤꯛꯈꯣꯝꯕꯤ ꯀꯞꯂꯗꯨꯅ ꯍꯥꯏꯔꯛꯏ, "ꯉꯁꯤ ꯑꯩꯒꯤ ꯃꯤꯠꯇꯒꯤ ꯁꯤꯟꯊꯔꯛꯂꯤꯕ ꯄꯤꯔꯥꯡ ꯑꯁꯤꯒꯤ ꯃꯔꯝ ꯑꯁꯦ ꯅꯪ ꯈꯪꯕ꯭ꯔꯥ, ꯁꯦꯂꯨꯡꯕ? ꯍꯥꯏꯌꯨ, ꯅꯍꯥꯛ ꯈꯪꯂꯕ꯭ꯔꯥ?" ꯂꯨꯋꯥꯡ ꯃꯥꯏꯊꯣꯡꯗ ꯅꯨꯡꯉꯥꯏꯇꯕ, ꯍꯔꯥꯎꯕ, ꯁꯥꯎꯅꯤꯡꯕ ꯑꯃꯠꯇꯒꯤ ꯃꯃꯤ ꯇꯥꯗꯅ ꯏꯪꯅ ꯈꯨꯝꯂꯛꯏ, "ꯍꯔꯥꯎꯕꯒꯤꯁꯨ ꯄꯤꯔꯥꯡ, ꯁꯥꯎꯅꯤꯡꯕꯒꯤꯁꯨ ꯄꯤꯔꯥꯡ, ꯀꯞꯄꯒꯤꯁꯨ ꯄꯤꯔꯥꯡ, ꯅꯤꯡꯉꯝꯗꯕꯒꯤꯁꯨ ꯄꯤꯔꯥꯡ꯫ ꯁꯤꯟꯊꯔꯛꯂꯤꯕ ꯄꯤꯔꯥꯡ ꯑꯁꯦ ꯃꯈꯜ ꯌꯥꯝꯃꯤ꯫ ꯃꯤꯑꯣꯏꯕꯒꯤ ꯄꯨꯛꯅꯤꯡꯗ ꯈꯜꯂꯤꯕ ꯋꯥꯈꯜ ꯑꯗꯨꯕꯨ ꯀꯅꯥꯅꯕꯨ ꯈꯪꯕ ꯉꯝꯒꯗꯧꯔꯤꯕꯅꯣ, ꯃꯆꯥ ꯏꯕꯦꯝꯃ? ꯁꯤꯟꯊꯔꯛꯂꯤꯕ ꯄꯤꯔꯥꯡ ꯑꯁꯤꯗꯤ ꯅꯪꯕꯨ ꯅꯨꯡꯁꯤꯕꯒꯤꯅꯤ꯫ ꯁꯦꯂꯨꯡꯕ, ꯍꯥꯏꯌꯨ, ꯅꯪ ꯑꯩꯕꯨ ꯅꯨꯡꯁꯤꯗꯕ꯭ꯔꯣ? ꯅꯨꯡꯁꯤꯗꯦ꯫ ꯑꯩꯅ ꯅꯍꯥꯛꯄꯨ ꯅꯨꯡꯁꯤꯗꯦ꯫ ꯑꯩꯗꯤ ꯃꯇꯤꯛ ꯆꯥꯗꯕ ꯃꯆꯥꯅꯤ꯫ ꯑꯩꯉꯣꯟꯗ ꯂꯩꯔꯒ ꯃꯆꯥ ꯏꯕꯦꯝꯃꯁꯨ ꯀꯩꯁꯨ ꯅꯨꯡꯉꯥꯏꯕ ꯉꯝꯂꯣꯏ꯫ ꯃꯁꯤꯔꯥ? ꯃꯁꯤꯔꯣ ꯅꯪꯅ ꯑꯩꯕꯨ ꯅꯨꯡꯁꯤ ꯍꯥꯏꯈꯤꯕꯗꯣ? ꯂꯨꯋꯥꯡ ꯃꯃꯥꯏ ꯑꯗꯨ ꯑꯣꯟꯊꯣꯛꯇꯨꯅ ꯂꯩꯈꯤ꯫ ꯁꯖꯤꯛꯈꯣꯝꯕꯤꯅ, ꯅꯍꯥꯛꯀ ꯊꯨꯡꯅꯔꯔꯣꯏꯗꯕ ꯑꯣꯏꯔꯒꯗꯤ ꯁꯤꯈꯤꯕꯅ ꯁꯔꯨꯛ 100 ꯍꯦꯟꯅ ꯐꯩ꯫ ꯅꯪ ꯑꯩ ꯁꯤꯈꯤꯕꯗ ꯄꯤꯔꯥꯡ ꯃꯔꯤꯛ ꯑꯃꯠꯇ ꯁꯤꯟꯊꯔꯛꯇꯕ ꯉꯝꯕ ꯑꯣꯏꯌꯨ, ꯁꯦꯂꯨꯡꯕ꯫ ꯇꯨꯡꯗ ꯌꯦꯞꯂꯝꯕ ꯊꯥꯡꯗꯨ ꯄꯨꯊꯣꯔꯛꯏ꯫ ꯂꯨꯋꯥꯡ ꯆꯦꯟꯁꯤꯜꯂꯛꯏ꯫ ꯊꯥꯡ ꯑꯗꯨ ꯃꯨꯟꯅꯔꯛꯏ꯫ ꯑꯁꯨꯝꯅ ꯃꯨꯟꯅꯔꯛꯄꯗ ꯂꯨꯋꯥꯡ ꯃꯥꯒꯤ ꯃꯈꯨꯠꯇ ꯊꯥꯡ ꯑꯗꯨꯅ ꯈꯔ ꯂꯦꯟꯈ꯭ꯔꯦ꯫ ꯁꯖꯤꯛꯈꯣꯝꯕꯤ ꯊꯥꯡ ꯑꯗꯨꯕꯨ ꯍꯨꯟꯗꯣꯛꯂꯝꯂꯗꯨꯅ ꯂꯨꯋꯥꯡ ꯃꯥꯒꯤ ꯃꯈꯨꯠ ꯑꯗꯨ ꯇꯥꯞ ꯄꯥꯏꯗꯨꯅ ꯌꯦꯡꯏ꯫ ꯏꯜꯂꯤꯕ ꯃꯃꯜ ꯇꯥꯡꯂꯕ ꯐꯤ ꯑꯗꯨꯅ ꯏ ꯑꯗꯨꯕꯨ ꯇꯩꯊꯣꯔꯛꯏ꯫ ꯂꯣꯏꯔꯒ ꯆꯦꯠꯅ ꯐꯤ ꯑꯗꯨꯅ ꯄꯨꯟꯁꯤꯟꯈ꯭ꯔꯦ꯫ ꯂꯨꯝꯗꯨꯅ ꯌꯦꯡꯂꯤꯕꯅꯤ ꯄꯣꯏꯔꯩ ꯃꯥꯅ ꯊꯥꯗꯣꯛꯄ ꯃꯅꯥꯏ ꯑꯃꯅ ꯇꯧꯔꯤꯕ ꯊꯕꯛꯁꯤꯡ ꯑꯗꯨ ꯂꯣꯏꯅꯃꯛ꯫ ꯄꯥꯎ ꯇꯝꯅꯅꯕ ꯆꯦꯜꯂꯛꯂꯦ ꯄꯣꯏꯔꯩ ꯃꯥꯒꯤ ꯃꯅꯥꯛꯇ ꯇꯝꯈ꯭ꯔꯦ ꯑꯣꯏꯍꯧꯔꯤꯕ ꯊꯧꯗꯣꯛꯁꯤꯡ ꯑꯗꯨ꯫ ꯄꯣꯏꯔꯩ ꯅꯤꯡꯊꯧ ꯁꯥꯎꯅ ꯄꯨꯛ ꯍꯧꯒꯠꯂꯛꯇꯨꯅ ꯊꯥꯡꯁꯥꯡ ꯑꯃ ꯄꯥꯏꯗꯨꯅ ꯊꯣꯛꯈ꯭ꯔꯦ꯫ ꯃꯅꯥꯏ ꯈꯔꯁꯨ ꯎꯇꯨꯞ ꯄꯥꯏꯗꯨꯅ ꯏꯟꯅꯈꯤ꯫ ꯁꯣꯝꯗꯅ ꯂꯨꯋꯥꯡꯅ, "ꯃꯆꯥ ꯏꯕꯦꯝꯃ, ꯅꯍꯥꯛ ꯑꯩꯒꯤ ꯇꯨꯡꯗ ꯏꯟꯅꯕ ꯉꯝꯂꯗ꯭ꯔꯥ?" "ꯁꯦꯂꯨꯡꯕ, ꯑꯩ ꯉꯝꯅꯤꯌꯦ꯫ ꯑꯩꯕꯨ ꯄꯨꯗꯨꯅ ꯆꯠꯂꯣ꯫" "ꯃꯁꯤꯗ ꯊꯣꯔꯛꯄ ꯑꯐ ꯐꯠꯇ ꯅꯪ ꯃꯥꯌꯣꯛꯅꯕ ꯉꯝꯂꯗ꯭ꯔꯥ?" "ꯑꯩ ꯄꯨꯝꯅꯃꯛ ꯁꯦꯝ ꯁꯥꯔꯦ ꯁꯦꯂꯨꯡꯕ, ꯑꯩ ꯉꯝꯒꯅꯤꯌꯦ꯫" "ꯐꯔꯦ, ꯑꯗꯨꯗꯤ ꯆꯠꯂꯁꯤ꯫" ꯍꯥꯏꯕꯒ ꯇꯧꯕꯒ ꯇꯨꯡꯗꯒꯤ ꯎꯇꯨꯞ ꯑꯃꯅ ꯁꯥꯐꯨ ꯀꯟꯅ ꯂꯨꯋꯥꯡ ꯃꯥꯒꯤ ꯃꯀꯣꯛꯇ ꯊꯣꯝꯊꯔꯛꯏ꯫ ꯂꯨꯋꯥꯡ ꯎꯞꯁꯤꯟꯗꯨꯅ ꯇꯨꯁꯤꯟꯈ꯭ꯔꯦ꯫ ꯁꯖꯤꯛꯈꯣꯝꯕꯤ ꯂꯨꯋꯥꯡꯕꯨ ꯀꯣꯡꯈꯠꯇꯨꯅ, "ꯁꯦꯂꯨꯡꯕ, ꯍꯧꯒꯠꯂꯣ, ꯍꯧꯒꯠꯂꯣ ꯁꯦꯂꯨꯡꯕ, ꯑꯩꯕꯨ ꯄꯨꯗꯨꯅ ꯆꯠꯂꯅꯤ ꯍꯥꯏꯔꯝꯕꯗꯥꯏꯅꯦ, ꯍꯧꯒꯠꯂꯣꯁꯦ꯫" ꯄꯣꯏꯔꯩꯅ, "ꯀꯅꯥ ꯀꯅꯥ ꯂꯩ? ꯂꯝꯍꯦꯟꯕꯤ, ꯋꯥꯔꯛꯇꯕꯤ ꯑꯁꯦ ꯄꯨꯁꯤꯟꯈꯣ꯫ ꯀꯥ ꯑꯃꯗ ꯁꯣ ꯂꯣꯟꯁꯤꯟꯗꯨꯅ ꯊꯝꯃꯨ꯫" ꯑꯁꯤ ꯍꯥꯏꯈꯤꯕꯒ ꯁꯖꯤꯛꯈꯣꯝꯕꯤꯕꯨ ꯐꯥꯗꯨꯅ ꯄꯨꯁꯤꯟꯈ꯭ꯔꯦ꯫ "ꯁꯦꯂꯨꯡꯕ, ꯍꯧꯒꯠꯂꯣ, ꯑꯩꯕꯨ ꯀꯜꯂꯣ!" ꯇꯥꯕꯤꯗ꯭ꯔꯦ ꯃꯍꯥꯛꯅ ꯍꯥꯏꯔꯤꯕ ꯈꯨꯗꯤꯡ ꯄꯣꯏꯔꯩꯅ꯫ "ꯑꯃꯨꯛ ꯍꯥꯏꯕꯗ ꯌꯥꯗ꯭ꯔꯒꯗꯤ ꯅꯊ꯭ꯋꯥꯏ ꯃꯆꯥꯗꯣ ꯃꯥꯡꯕ ꯇꯥꯕꯅꯤꯗꯅ꯫ ꯑꯩꯅ ꯍꯥꯏꯕ ꯊꯕꯛꯇ ꯂꯝ ꯍꯦꯟꯕꯒꯁꯨ ꯁꯥꯏ꯫ ꯍꯧꯖꯤꯛꯇꯤ ꯀꯔꯤ ꯊꯣꯛꯂꯦ?" ꯑꯁꯤ ꯍꯥꯏꯔꯒ ꯄꯥꯏꯔꯤꯕ ꯊꯥꯡꯁꯥꯡ ꯑꯗꯨꯅ ꯂꯨꯋꯥꯡ ꯃꯥꯒꯤ ꯃꯕꯨꯛꯇ ꯇꯞꯂꯤ ꯇꯞꯂꯤ ꯂꯦꯜꯂꯤ꯫ ꯂꯨꯋꯥꯡ ꯃꯈꯣꯡ ꯃꯈꯨꯠ ꯑꯗꯨ ꯐꯤꯔꯤꯡ ꯐꯤꯔꯤꯡ ꯀꯥꯎꯏ꯫ ꯇꯧꯔꯤꯕꯗꯨ ꯎꯍꯧꯔꯤ ꯁꯖꯤꯛꯈꯣꯝꯕꯤ ꯀꯟꯅ ꯂꯥꯎꯏ, "ꯁꯦꯂꯨꯡꯕ!" ꯃꯅꯥꯏꯁꯤꯡꯗ ꯑꯣꯟꯁꯤꯟꯗꯨꯅ, "ꯑꯩꯕꯨ ꯊꯥꯗꯣꯛꯑꯣ! ꯑꯩ ꯁꯦꯂꯨꯡꯕꯒꯤ ꯃꯅꯥꯛꯇ ꯆꯠꯀꯦ! ꯑꯩꯕꯨ ꯊꯥꯗꯣꯛꯑꯣ!" ꯑꯁꯤ ꯍꯥꯏꯔꯕꯁꯨ ꯑꯔꯦꯝꯕꯅꯤ꯫ ꯀꯥ ꯃꯅꯨꯡ ꯑꯗꯨꯗ ꯊꯝꯂꯝꯂꯗꯨꯅ ꯃꯄꯥꯟꯗꯒꯤ ꯁꯣ ꯂꯣꯟꯁꯤꯟꯈ꯭ꯔꯦ꯫ ꯄꯣꯏꯔꯩꯅ ꯂꯨꯋꯥꯡ ꯃꯥꯒꯤ ꯃꯕꯨꯛꯇ ꯊꯥꯡ ꯑꯗꯨꯅ ꯍꯟꯖꯤꯟ ꯍꯟꯖꯤꯟ ꯊꯤꯟꯖꯤꯜꯂꯤ꯫ ꯃꯥꯡꯈ꯭ꯔꯦ ꯂꯨꯋꯥꯡ ꯃꯥꯒꯤ ꯊꯋꯥꯏ꯫ ꯍꯥꯠꯈ꯭ꯔꯦ ꯃꯤꯅꯨꯡꯁꯤ ꯂꯩꯇꯅ꯫ ꯂꯨꯋꯥꯡ ꯃꯥꯒꯤ ꯃꯁꯥ ꯑꯗꯨ ꯌꯣꯝꯁꯤꯟꯈ꯭ꯔꯦ꯫ ꯄꯣꯏꯔꯩꯅ, "ꯀꯅꯥ ꯀꯅꯥ ꯂꯩ? ꯑꯁꯤꯕ ꯍꯛꯆꯥꯡ ꯑꯁꯦ ꯁꯒꯣꯜ ꯒꯥꯔꯤꯗ ꯍꯥꯞꯇꯨꯅ ꯈꯨꯜ ꯑꯁꯤꯒꯤ ꯈꯨꯟꯗꯣꯟꯗ ꯂꯩꯔꯤꯕ ꯃꯣꯡꯁꯣꯡ ꯑꯗꯨꯗ ꯍꯨꯟꯗꯣꯛꯂꯨꯆꯣ꯫ ꯃꯐꯝ ꯑꯗꯣ ꯍꯦꯂꯣꯏ ꯊꯣꯛꯏ ꯍꯥꯏꯅꯗꯨꯅ ꯀꯅꯥ ꯑꯃꯠꯇ ꯆꯪꯅꯗꯕꯅꯤ꯫ ꯃꯍꯥꯛꯄꯨ ꯊꯤꯔꯛꯂꯕꯁꯨ ꯀꯅꯥ ꯑꯃꯅ ꯊꯤꯕ ꯐꯪꯗꯅꯕ ꯂꯝꯂꯛꯀꯤ ꯁꯥꯁꯤꯡꯅ ꯁꯦꯠ ꯁꯦꯠꯇꯨꯅ ꯆꯥꯖꯔꯁꯅꯨ꯫" ꯁꯒꯣꯜ ꯒꯥꯔꯤꯗ ꯍꯥꯞꯇꯨꯅ ꯄꯨꯈ꯭ꯔꯦ, ꯀꯅꯥ ꯑꯃ ꯎꯍꯟꯗ ꯈꯨꯟꯗꯣꯟ ꯇꯝꯅ꯫ ꯂꯨꯋꯥꯡ ꯃꯥꯕꯨ ꯂꯧꯊꯣꯔꯛꯂꯦ꯫ ꯆꯦꯔꯪ ꯑꯗꯨꯁꯨ ꯂꯧꯊꯣꯛꯇꯨꯅ ꯁꯒꯣꯜ ꯒꯥꯔꯤꯗ ꯍꯥꯞꯈ꯭ꯔꯦ꯫ ꯂꯨꯋꯥꯡꯒꯤ ꯃꯁꯥ ꯑꯗꯨꯗꯤ ꯌꯦꯡꯕ ꯌꯥꯗ꯭ꯔꯦ, ꯄꯨꯝꯆꯥꯏ ꯆꯥꯏꯔꯦ꯫ ꯃꯣꯡꯁꯣꯡ ꯑꯗꯨꯗ ꯍꯨꯟꯗꯣꯛꯂꯝꯂꯗꯨꯅ ꯁꯒꯣꯜ ꯒꯥꯔꯤ ꯑꯗꯨꯁꯨ ꯊꯧꯈ꯭ꯔꯦ꯫ ꯁꯣꯝꯗꯁꯨ ꯃꯦꯂꯩ ꯐꯝꯂꯤ ꯂꯝꯄꯥꯛ ꯑꯗꯨꯒꯤ ꯅꯥꯀꯜꯗ ꯍꯧꯔꯤꯕ ꯎꯖꯥꯎ ꯑꯗꯨꯒꯤ ꯃꯈꯣꯡꯗ ꯉꯥꯊꯗꯨꯅ꯫ ꯈꯜꯂꯤ ꯂꯨꯋꯥꯡ ꯃꯥꯒꯤ ꯋꯥꯈꯜꯁꯨ꯫ ꯐꯤꯗꯝꯁꯨ ꯇꯞꯅ ꯆꯪꯁꯤꯜꯂꯛꯇꯨꯅ ꯐꯝꯊꯔꯛꯏ ꯃꯦꯂꯩ ꯃꯥꯒꯤ ꯅꯥꯀꯟꯗ꯫ ꯃꯦꯂꯩ ꯇꯞꯅ ꯐꯤꯗꯝꯕꯨ ꯌꯦꯡꯂꯛꯏ꯫ ꯐꯤꯗꯝꯅ, "ꯀꯩꯗꯧꯔꯒꯦ ꯃꯦꯂꯩ?" "ꯀꯩꯁꯨ ꯇꯧꯗꯦ ꯗꯗꯥ ꯐꯤꯗꯝ꯫" ꯐꯤꯗꯝ ꯅꯣꯛꯅꯤꯡꯂꯛꯏ꯫ ꯃꯦꯂꯩꯅ, "ꯑꯗꯨ ꯗꯥ ꯐꯤꯗꯝ, ꯗꯥ ꯐꯤꯗꯝꯅ ꯍꯥꯏꯕ ꯋꯥꯗꯣ ꯑꯩ ꯌꯥꯔꯒꯦ꯫" "ꯍꯥ? ꯑꯁꯦꯡꯕꯩꯔꯣ ꯃꯦꯂꯩ?" "ꯑꯗꯣ ꯑꯩ ꯆꯪꯉꯒꯦ꯫ ꯍꯌꯦꯡ ꯃꯐꯝꯁꯤꯗ ꯎꯅꯁꯦ꯫" ꯑꯁꯤ ꯍꯥꯏꯔꯝꯗꯨꯅ ꯃꯦꯂꯩꯁꯨ ꯆꯪꯈ꯭ꯔꯦ꯫ ꯍꯔꯥꯎꯅ ꯃꯦꯂꯩ ꯃꯥꯕꯨ ꯌꯦꯡꯖꯍꯧꯏ ꯐꯤꯗꯝ꯫ ꯃꯇꯝꯗꯤ ꯂꯦꯞꯇꯅ ꯆꯠꯄꯅ ꯅꯨꯃꯤꯗꯥꯡꯒꯤ ꯃꯇꯝ ꯑꯣꯏꯁꯤꯜꯂꯛꯂꯦ꯫ ꯃꯆꯥꯅ ꯑꯁꯨꯛ ꯊꯦꯡꯂꯕ ꯐꯥꯎꯕꯗ ꯍꯟꯖꯤꯜꯂꯛꯇꯕꯗ ꯂꯩꯃ ꯂꯩꯕ ꯌꯥꯔꯝꯗꯦ꯫ ꯊꯥꯎꯃꯩ ꯑꯗꯨꯕꯨ ꯄꯥꯏꯗꯨꯅ ꯃꯥꯡꯒꯣꯜꯗ ꯊꯣꯔꯛꯏ꯫ ꯎꯈꯣꯡ ꯇꯦꯟ ꯑꯗꯨꯗ ꯉꯥꯊꯗꯨꯅ ꯐꯝꯂꯤ꯫ ꯉꯥꯏꯔꯤ ꯃꯆꯥꯅ ꯍꯜꯂꯛꯄ꯫ ꯄꯥꯝꯕꯣꯝꯁꯨ ꯀꯟꯅ ꯀꯟꯅ ꯆꯣꯡꯂꯛꯏ꯫ ꯈꯜꯂꯤ ꯋꯥꯈꯜꯗ, "ꯀꯩꯗꯧꯔꯕꯖꯥꯠꯅꯣ ꯑꯁꯨꯛ ꯊꯦꯡꯂꯕ ꯐꯥꯎꯕ ꯍꯜꯂꯛꯇ꯭ꯔꯤꯕꯁꯤꯅ? ꯄꯥꯝꯕꯣꯝꯁꯤꯁꯨ ꯌꯥꯝꯅ ꯀꯟꯅ ꯆꯣꯡꯏ꯫ ꯀꯔꯤ ꯐꯠꯇꯕꯕꯨ ꯊꯣꯛꯂꯤꯒꯕ? ꯇꯥꯏꯕꯪꯕꯨ ꯁꯦꯝꯕꯤꯔꯤꯕ ꯃꯄꯨ, ꯑꯩꯒꯤ ꯏꯆꯥꯕꯨ ꯑꯁꯣꯏ ꯑꯉꯥꯝ ꯑꯃꯠꯇ ꯌꯥꯎꯍꯟꯕꯤꯒꯅꯨꯀꯣ꯫" ꯄꯨꯡꯁꯨ ꯑꯗꯨꯃꯛ ꯊꯦꯡꯖꯤꯜꯂꯛꯂꯦ꯫ ꯃꯆꯥꯗꯤ ꯍꯜꯂꯛꯄ ꯀꯧꯕ ꯂꯩꯇꯦ꯫ ꯉꯥꯏꯔꯤ ꯍꯜꯂꯛꯇ꯭ꯔꯕꯁꯨ ꯉꯥꯏꯅ ꯉꯥꯏꯅ ꯇꯨꯝꯊꯈ꯭ꯔꯦ ꯂꯩꯃ ꯃꯥꯗꯤ꯫ ꯁꯣꯝꯗꯅ ꯇꯥꯔꯤꯕ ꯂꯨꯋꯥꯡꯒꯤ ꯑꯁꯤꯕ ꯍꯛꯆꯥꯡ ꯑꯗꯨꯕꯨ ꯃꯅꯥꯛꯇ ꯄꯥꯏꯔꯤ ꯇꯟꯗꯟ ꯀꯌꯥ ꯑꯃꯁꯨ꯫ ꯃꯐꯝ ꯑꯗꯨꯗ ꯑꯔꯪꯕ ꯃꯉꯥꯜ ꯑꯃ ꯉꯥꯟꯊꯣꯔꯛꯂꯝꯂꯒ ꯊꯣꯔꯛꯂꯦ ꯁꯛꯍꯦꯟꯕꯤ ꯍꯦꯂꯣꯏ ꯑꯇꯣꯝꯕꯤ ꯂꯩꯁꯅꯥꯗꯨ꯫ ꯅꯣꯛꯐꯦꯠ ꯅꯣꯛꯐꯦꯠ ꯇꯧꯗꯨꯅ ꯆꯪꯁꯤꯜꯂꯛꯏ ꯂꯨꯋꯥꯡ ꯃꯥꯒꯤ ꯃꯅꯥꯛꯇ꯫ ꯐꯝꯊꯗꯨꯅ ꯄꯥꯏꯔꯤꯕ ꯇꯟꯗꯟ ꯃꯥꯟꯕ ꯑꯔꯪꯕꯁꯤꯡ ꯑꯗꯨꯗ ꯃꯨꯟꯅ ꯄꯨꯟꯁꯤꯟꯅꯈ꯭ꯔꯦ꯫ ꯑꯗꯨꯒ ꯂꯨꯋꯥꯡ ꯃꯥꯒꯤ ꯃꯁꯥꯗ ꯍꯥꯞꯆꯤꯟꯈ꯭ꯔꯦ꯫ ꯃꯍꯥꯛꯀꯤ ꯃꯍꯩ ꯁꯤꯖꯤꯟꯅꯗꯨꯅ ꯑꯁꯣꯛꯄꯁꯤꯡ ꯑꯗꯨꯁꯨ ꯐꯍꯟꯈ꯭ꯔꯦ꯫ ꯂꯨꯋꯥꯡ ꯃꯁꯥꯗꯨ ꯈꯔ ꯈꯔ ꯂꯦꯡꯕ ꯍꯧꯔꯛꯂꯦ꯫ ꯃꯆꯤꯟꯗꯁꯨ "ꯏꯁꯤꯡ, ꯏꯁꯤꯡ" ꯍꯥꯏꯗꯨꯅ ꯇꯞꯅ ꯁꯣꯜꯂꯛꯏ꯫ ꯍꯦꯂꯣꯏ ꯑꯗꯨ ꯃꯊꯟꯇ, "ꯃꯐꯝꯁꯤꯗꯗꯤ ꯏꯁꯤꯡꯁꯨ ꯑꯃꯠꯇ ꯂꯩꯇꯦ꯫ ꯀꯔꯝ ꯇꯧꯅꯤ ꯁꯤꯗꯤ? ꯏꯆꯦꯝ ꯇꯔꯨꯛꯅꯁꯨ ꯃꯐꯝ ꯑꯁꯤꯗꯒꯤ ꯍꯦꯟꯗꯣꯛꯄ ꯌꯥꯔꯣꯏ ꯍꯥꯏꯔꯝꯃꯤ꯫ ꯐꯔꯦ, ꯉꯁꯤ ꯈꯛꯇ ꯑꯩ ꯀꯅꯥ ꯑꯃꯒꯤ ꯌꯨꯝꯗ ꯆꯪꯗꯨꯅ ꯏꯁꯤꯡ ꯄꯨꯟ ꯑꯃ ꯅꯤꯖꯔꯨꯔꯒꯦ꯫ ꯍꯌꯨꯝ!" ꯑꯁꯤ ꯍꯥꯏꯗꯨꯅ ꯃꯥꯡꯈ꯭ꯔꯦ꯫ ꯊꯣꯡꯒꯥꯜ ꯑꯃꯗ ꯐꯨꯠ ꯐꯥꯎꯗꯣꯔꯛꯂꯦ꯫ ꯑꯍꯜ ꯑꯣꯏꯔꯕꯤ ꯍꯅꯨꯕꯤ ꯑꯃꯒꯤ ꯁꯛꯂꯣꯟ ꯂꯧꯗꯨꯅ ꯆꯩꯁꯨꯗꯨ ꯁꯨ ꯁꯨꯗꯨꯅ ꯆꯪꯂꯛꯏ ꯌꯨꯝꯗꯨꯗ꯫ "ꯍꯣ, ꯌꯨꯝꯁꯤꯕꯨ ꯃꯤ ꯂꯩꯕ꯭ꯔꯣ? ꯏꯁꯤꯡ ꯈꯤꯇ ꯊꯛꯆꯒꯦ꯫" ꯅꯨꯄꯤ ꯑꯃꯅ ꯄꯨꯟ ꯃꯆꯥ ꯑꯃ ꯄꯥꯏꯗꯨꯅ ꯊꯣꯔꯛꯏ꯫ "ꯁꯦ ꯁꯦ, ꯑꯕꯣꯛ, ꯏꯁꯤꯡ ꯍꯥꯏꯕꯗꯣ ꯁꯤꯗ ꯂꯩꯔꯦ꯫" ꯍꯦꯂꯣꯏꯗꯨ ꯃꯣꯃꯣꯟ ꯇꯧꯗꯨꯅ ꯂꯧꯏ꯫ ꯅꯨꯄꯤ ꯑꯗꯨꯅ, "ꯑꯕꯣꯛ, ꯀꯥꯈꯠꯄꯤꯔꯛꯎ, ꯅꯨꯃꯤꯗꯥꯡꯁꯨ ꯇꯥꯔꯦ꯫ ꯉꯁꯤꯗꯤ ꯑꯩꯒꯤꯗ ꯂꯩꯔꯁꯤ꯫" ꯍꯦꯂꯣꯏ ꯑꯇꯣꯝꯕꯤ ꯃꯉꯛ ꯍꯥꯏꯗꯨꯅ, "ꯎꯝꯍꯨꯝ, ꯑꯩ ꯌꯥꯔꯣꯏ꯫ ꯑꯩ ꯍꯧꯖꯤꯛ ꯑꯗꯨꯝ ꯍꯟꯈ꯭ꯔꯒꯦ꯫" "ꯀꯩꯒꯤꯅꯣ ꯑꯕꯣꯛ, ꯏꯁꯤꯡꯗꯣ ꯄꯥꯏꯗꯨꯅ ꯂꯩꯔꯤꯕꯗꯤ? ꯊꯛꯑꯣ, ꯑꯕꯣꯛꯅ ꯑꯣꯛꯇ꯭ꯔꯤꯕ ꯃꯈꯩ ꯄꯤꯊꯛꯀꯗꯧꯔꯤꯕꯅꯤ꯫" ꯍꯦꯂꯣꯏꯗꯨ ꯃꯥꯡꯒꯣꯜꯗ ꯐꯝꯊꯈ꯭ꯔꯦ꯫ ꯅꯨꯄꯤ ꯑꯗꯨꯅ, "ꯑꯕꯣꯛ, ꯉꯥꯏꯍꯥꯛ ꯂꯩꯔꯝꯃꯨꯀꯣ, ꯑꯩ ꯆꯥꯛ ꯊꯣꯡꯉꯝꯕꯅꯦ, ꯑꯃꯨꯛꯇ ꯌꯦꯡꯉꯨꯈꯤꯒꯦ꯫" "ꯍꯣꯏ, ꯍꯣꯏ꯫" ꯅꯨꯄꯤꯗꯨ ꯏꯃꯨꯡꯗ ꯆꯪꯁꯤꯟꯈ꯭ꯔꯦ꯫ ꯇꯥꯟꯖꯥ ꯑꯁꯤ ꯆꯞ ꯆꯥꯔꯦ ꯈꯟꯗꯨꯅ ꯃꯥꯡꯈ꯭ꯔꯦ ꯍꯦꯂꯣꯏ ꯑꯇꯣꯝꯕꯤꯗꯨ꯫ ꯅꯨꯄꯤꯗꯨꯅ ꯊꯣꯛꯂꯛꯄꯗꯗꯤ ꯂꯩꯔꯝꯗ꯭ꯔꯦ ꯑꯍꯜ ꯑꯣꯏꯔꯕꯤ ꯍꯅꯨꯕꯤꯗꯨ꯫ ꯃꯍꯥꯛꯅ ꯐꯝꯂꯝꯕ ꯃꯐꯝ ꯑꯗꯨꯗ ꯈꯥꯎꯖꯥꯎ ꯑꯃ ꯇꯥꯗꯨꯅ ꯂꯩꯔꯝꯃꯤ꯫ ꯆꯪꯁꯤꯟꯗꯨꯅ ꯌꯦꯡꯉꯤ꯫ ꯊꯦꯠꯂꯝꯃꯤ ꯈꯥꯎ ꯑꯗꯨꯗ ꯑꯁꯨꯝꯅ, "ꯃꯇꯝ ꯆꯨꯞꯄꯗ ꯑꯆꯨꯝꯕꯒꯤ ꯂꯝꯕꯤꯗ ꯆꯠꯂꯨ꯫ ꯑꯆꯨꯝꯕꯒꯤꯁꯨ ꯂꯥꯏ ꯍꯥꯏꯕꯗꯨ ꯂꯩ꯫" ꯅꯨꯄꯤꯗꯨ ꯏꯉꯛ ꯉꯛꯅ ꯈꯥꯎ ꯑꯗꯨ ꯍꯥꯡꯗꯣꯛꯇꯨꯅ ꯌꯦꯡꯉꯤ꯫ ꯁꯅꯥ ꯉꯥꯛꯇꯅꯤ ꯌꯥꯎꯔꯝꯂꯤꯕꯗꯨ꯫ ꯅꯨꯄꯤꯗꯨ ꯍꯔꯥꯎꯕꯅ ꯂꯣꯏꯈ꯭ꯔꯦ꯫ ꯈꯜꯂꯤ, ꯃꯆꯥꯁꯤꯡ ꯃꯕꯨꯛ ꯄꯦꯟꯅ ꯆꯥꯕ ꯐꯪꯂꯒꯅꯤ꯫ ꯑꯗꯨꯒ ꯂꯩꯇ ꯂꯥꯏꯔꯁꯤꯡꯗꯁꯨ ꯃꯇꯦꯡ ꯄꯥꯡꯂꯒꯦ ꯈꯟꯈ꯭ꯔꯦ꯫ ꯏꯃꯨꯡꯗ ꯈꯥꯎ ꯑꯗꯨ ꯄꯨꯁꯤꯟꯗꯨꯅ ꯆꯪꯈ꯭ꯔꯦ꯫ ꯍꯦꯂꯣꯏꯗꯨ ꯂꯨꯋꯥꯡꯃꯥꯅ ꯂꯩꯔꯤꯕ ꯃꯐꯝ ꯑꯗꯨꯗ ꯊꯣꯔꯛꯂꯦ꯫ ꯂꯨꯋꯥꯡꯃꯥꯒꯤ ꯃꯆꯤꯟꯗ ꯏꯁꯤꯡ ꯑꯗꯨ ꯇꯞꯅ ꯇꯞꯅ ꯍꯩꯕꯤꯔꯝꯃꯤ꯫ ꯂꯨꯋꯥꯡꯁꯨ ꯃꯃꯤꯠꯇꯨ ꯈꯔ ꯈꯔ ꯄꯥꯡꯂꯛꯂꯦ꯫ ꯃꯅꯥꯛꯇ ꯂꯩꯔꯤꯕ ꯅꯨꯄꯤ ꯑꯗꯨꯗ ꯃꯨꯟꯅ ꯌꯦꯡꯉꯤ, ꯀꯅꯥꯅꯣ ꯈꯟꯗꯨꯅ꯫ ꯍꯧꯒꯠꯄꯗꯤ ꯉꯝꯗ꯭ꯔꯦ꯫ ꯂꯨꯋꯥꯡ ꯃꯁꯥꯗꯨ ꯁꯣꯟꯃꯟꯈꯤꯕꯅ ꯍꯦꯂꯣꯏ ꯑꯗꯨꯅ ꯆꯣꯛꯊꯕ ꯑꯋꯥꯕ ꯂꯩꯇꯅ ꯂꯨꯋꯥꯡ ꯃꯥꯒꯤ ꯃꯀꯣꯛꯇ ꯑꯃꯨꯛꯇꯪ ꯅꯥꯟꯊꯕꯤꯔꯝꯃꯤ꯫ ꯂꯨꯋꯥꯡ ꯃꯥꯒꯤ ꯃꯁꯥꯗꯨ ꯇꯞꯅ ꯇꯞꯅ ꯀꯟꯈꯠꯂꯛꯂꯦ꯫ ꯍꯪꯂꯛꯏ ꯋꯥꯍꯪ ꯀꯌꯥ꯫ "ꯀꯅꯥꯅꯣ ꯅꯪꯕꯣ?" ꯍꯦꯂꯣꯏ ꯑꯇꯣꯝꯕꯤ ꯃꯣꯃꯣꯟ ꯅꯣꯛꯇꯨꯅ, "ꯑꯩ ꯂꯩꯁꯅꯥ꯫ ꯃꯇꯧ ꯀꯔꯝꯅ ꯑꯩꯅ ꯃꯐꯝ ꯑꯁꯤꯗ ꯂꯩꯔꯝꯂꯤꯕ?" "ꯃꯤꯐꯠꯇꯁꯤꯡ ꯑꯗꯨꯅ ꯍꯨꯟꯗꯣꯛꯂꯝꯕꯅꯤ, ꯅꯍꯥꯛꯄꯨ ꯁꯤꯖꯔꯁꯅꯨ ꯈꯟꯗꯨꯅ ꯃꯐꯝ ꯑꯁꯤꯗ꯫" ꯂꯨꯋꯥꯡ ꯇꯞꯅ ꯇꯞꯅ ꯍꯧꯈ꯭ꯔꯕ ꯊꯧꯗꯣꯛꯁꯤꯡꯗꯨ ꯅꯤꯡꯁꯤꯡꯂꯛꯂꯦ꯫ ꯁꯖꯤꯈꯣꯝꯕꯤꯅ ꯀꯔꯝꯅ ꯂꯦꯜꯂꯝꯒꯗꯧꯔꯤꯕ ꯈꯜꯂꯛꯏ ꯑꯃꯨꯛꯁꯨ꯫ ꯍꯦꯂꯣꯏ ꯑꯗꯨꯅ, "ꯀꯥꯎꯊꯣꯛꯈ꯭ꯔꯣ ꯍꯧꯈ꯭ꯔꯕ ꯋꯥꯔꯤꯁꯤꯡ ꯑꯗꯣ꯫ ꯅꯪꯒꯤꯗꯃꯛꯇ ꯑꯩ ꯂꯩꯔꯤ꯫ ꯅꯍꯥꯛꯅ ꯑꯄꯥꯝꯕ ꯈꯨꯗꯤꯡꯃꯛ ꯍꯥꯏꯌꯨ, ꯑꯩꯅ ꯄꯤꯒꯅꯤ꯫" ꯂꯨꯋꯥꯡ ꯂꯩꯁꯅꯥꯗ ꯐꯠ ꯌꯦꯡꯉꯤ꯫ ꯍꯦꯂꯣꯏ ꯑꯗꯨꯅ, "ꯑꯗꯨꯃꯥꯏꯅ ꯌꯦꯡꯉꯛꯀꯅꯨ, ꯏꯀꯥꯏ꯫" ꯂꯨꯋꯥꯡ ꯅꯣꯛꯐꯦꯠ ꯇꯧꯗꯨꯅ ꯑꯃꯨꯛ ꯑꯣꯟꯊꯣꯛꯈ꯭ꯔꯦ꯫ ꯂꯨꯋꯥꯡꯅ ꯍꯥꯏꯔꯛꯏ, "ꯑꯩ ꯉꯁꯤꯒꯤꯗꯤ ꯍꯟꯈ꯭ꯔꯒꯦ ꯂꯩꯁꯅꯥ꯫" "ꯑꯩ ꯊꯤꯟꯕꯤꯒꯦ ꯂꯥꯛꯑꯣ꯫" ꯑꯁꯤ ꯍꯥꯏꯗꯨꯅ ꯂꯨꯋꯥꯡꯒꯤ ꯃꯈꯨꯠꯇꯨ ꯇꯥꯞ ꯄꯥꯏꯗꯨꯅ ꯆꯤꯡꯈꯠꯂꯤ, ꯑꯗꯨꯒ ꯃꯣꯡꯁꯣꯡ ꯑꯗꯨꯗꯒꯤ ꯄꯨꯊꯣꯔꯛꯂꯦ꯫ ꯂꯩꯁꯅꯥ ꯃꯈꯨꯠ ꯑꯗꯨ ꯃꯆꯤꯟꯗ ꯊꯝꯗꯨꯅ ꯁꯣꯜꯂꯤ꯫ "ꯁꯅꯥꯒꯤ ꯁꯒꯣꯜ ꯒꯥꯔꯤ ꯑꯃ ꯊꯣꯛꯎ꯫" ꯑꯁꯤ ꯍꯥꯏꯔꯒ ꯃꯈꯨꯠ ꯑꯗꯨꯅ ꯂꯩꯃꯥꯏꯗ ꯇꯞꯅ ꯊꯝꯃꯤ꯫ ꯈꯨꯗꯛꯇ ꯁꯅꯥꯒꯤ ꯁꯒꯣꯜ ꯒꯥꯔꯤ ꯑꯃ ꯊꯣꯔꯛꯂꯦ꯫ ꯊꯥꯕꯜꯒꯤ ꯃꯉꯥꯜ ꯑꯗꯨꯅ ꯌꯩꯁꯤꯜꯂꯛꯄꯗ ꯑꯁꯦꯡꯕ ꯁꯅꯥ ꯑꯣꯏꯕꯅ ꯄꯨꯡꯂꯪ ꯂꯪꯏ ꯁꯒꯣꯜ ꯒꯥꯔꯤꯗꯨ꯫ ꯂꯨꯋꯥꯡꯁꯨ ꯇꯣꯡꯈꯠꯂꯛꯂꯦ꯫ ꯂꯩꯁꯅꯥ ꯃꯥꯁꯨ ꯂꯨꯋꯥꯡ ꯃꯥꯒꯤ ꯃꯅꯥꯛꯇ ꯀꯥꯈꯠꯂꯛꯇꯨꯅ ꯐꯝꯃꯤ꯫ ꯁꯒꯣꯜ ꯒꯥꯔꯤ ꯑꯗꯨꯁꯨ ꯃꯇꯣꯝꯇ ꯊꯧꯕ ꯍꯧꯈ꯭ꯔꯦ꯫ ꯑꯣꯏꯔꯤꯕ ꯃꯇꯧꯁꯤꯡ ꯑꯗꯨꯗ ꯂꯨꯋꯥꯡꯗꯤ ꯏꯉꯛ ꯉꯛꯂꯦ꯫ ꯉꯥꯏꯍꯥꯛꯀꯤ ꯃꯇꯨꯡꯗ ꯃꯌꯨꯝ ꯌꯧꯔꯛꯂꯦ꯫ ꯂꯨꯋꯥꯡꯁꯨ ꯀꯨꯝꯊꯔꯛꯂꯦ꯫ ꯂꯩꯁꯅꯥꯅ, "ꯁꯒꯣꯜ ꯒꯥꯔꯤꯁꯦ ꯅꯪꯒꯤ ꯑꯣꯏꯖꯔꯣ, ꯑꯩꯅ ꯄꯤꯔꯕꯅꯤ꯫ ꯉꯁꯤꯒꯤꯗꯤ ꯑꯩ ꯆꯠꯂꯒꯦ꯫" ꯑꯁꯤ ꯍꯥꯏꯔꯒ ꯃꯥꯡꯈ꯭ꯔꯦ꯫ ꯂꯨꯋꯥꯡ ꯁꯒꯣꯜ ꯒꯥꯔꯤ ꯑꯗꯨ ꯁꯨꯃꯥꯡꯗ ꯈꯥꯝꯈ꯭ꯔꯦ꯫ ꯃꯃꯥꯅ ꯎꯈꯣꯡ ꯑꯗꯨꯗ ꯉꯥꯊꯗꯨꯅ ꯇꯨꯝꯂꯤꯕꯗꯨ ꯎꯕꯗ ꯆꯪꯁꯤꯜꯂꯛꯇꯨꯅ ꯃꯃꯥꯕꯨ ꯍꯧꯗꯣꯛꯏ꯫ "ꯏꯃꯥ, ꯏꯃꯥ, ꯍꯧꯒꯠꯂꯣꯁꯦ꯫ ꯀꯩꯒꯤꯅꯣ ꯁꯤꯗ ꯇꯨꯝꯃꯤꯁꯤꯕꯣ? ꯏꯃꯨꯡꯗ ꯑꯗꯨꯝ ꯇꯨꯝꯕ ꯌꯥꯗ꯭ꯔꯣ? ꯍꯧꯒꯠꯂꯣ꯫" "ꯏꯕꯨꯡꯉꯣ, ꯀꯩꯒꯤꯅꯣ ꯌꯥꯝꯅ ꯊꯦꯡꯂꯛꯂꯤꯕꯁꯤꯅ? ꯉꯟꯇꯥꯅ ꯍꯜꯂꯛꯀꯅꯤ ꯍꯥꯏꯔꯝꯕꯗꯥꯏꯅꯦ꯫ ꯏꯃꯥꯗꯤ ꯄꯥꯈꯠꯂꯨꯔꯦ꯫ ꯀꯅꯥꯒꯤ ꯁꯒꯣꯜ ꯒꯥꯔꯤꯅꯣ ꯁꯤꯅ?" "ꯑꯩꯒꯤꯅꯤ ꯏꯃꯥ꯫" "ꯀꯅꯥꯅ ꯄꯤꯔꯛꯏꯕ ꯅꯉꯣꯟꯗꯗꯤ?" "ꯏꯃꯥ, ꯍꯌꯦꯡ ꯉꯥꯡꯅꯔꯁꯤ ꯂꯥꯛꯑꯣ, ꯊꯦꯡꯉꯦ꯫" ꯑꯁꯤ ꯍꯥꯏꯗꯨꯅ ꯃꯃꯥꯕꯨ ꯄꯨꯁꯤꯟꯈ꯭ꯔꯦ꯫ ꯅꯨꯃꯤꯠ ꯀꯌꯥꯅꯤꯁꯨ ꯍꯧꯈ꯭ꯔꯦ꯫ ꯂꯨꯋꯥꯡ ꯃꯥꯗꯤ ꯇꯞꯅ ꯇꯞꯅ ꯁꯦꯜ ꯄꯥꯏꯕ ꯃꯤꯑꯣꯏ ꯑꯃ ꯍꯥꯏꯕꯗꯨ ꯑꯣꯏꯔꯛꯂꯤ꯫ ꯃꯦꯂꯩ ꯃꯍꯥꯛꯇꯤ ꯂꯥꯛꯈꯤꯗ꯭ꯔꯦ ꯂꯨꯋꯥꯡ ꯃꯥꯒꯤ ꯃꯌꯨꯝꯗ꯫ ꯈꯜꯂꯨꯗꯦ ꯅꯣꯡꯃꯇ ꯃꯦꯂꯩ ꯃꯥꯒꯤ ꯋꯥꯈꯜ, ꯅꯤꯡꯁꯤꯡꯂꯨꯗꯦ ꯅꯣꯡꯃꯇ ꯀꯔꯝ ꯇꯧꯔꯝꯒꯅꯤ꯫ ꯈꯨꯜ ꯑꯁꯤꯗ ꯂꯥꯏꯔꯕ ꯍꯥꯏꯕꯗꯨ ꯑꯃꯠꯇ ꯂꯩꯍꯜꯂꯔꯣꯏ ꯈꯟꯗꯨꯅ ꯂꯨꯋꯥꯡꯃꯥꯅ ꯆꯠ ꯆꯠꯇꯨꯅ ꯂꯩꯇ ꯂꯥꯏꯔ ꯀꯌꯥꯗ ꯁꯅꯥ ꯂꯨꯄꯥ ꯄꯤꯔꯝꯃꯤ꯫ ꯈꯨꯜ ꯑꯁꯤꯒꯤ ꯃꯤꯌꯥꯝꯅꯁꯨ ꯂꯨꯋꯥꯡꯃꯥꯕꯨ ꯂꯥꯏꯒꯨꯝꯅ ꯂꯥꯠꯆꯔꯝꯃꯤ꯫ ꯀꯣꯅꯨꯡꯗꯒꯤ ꯍꯦꯟꯅꯁꯨ ꯐꯖꯕ ꯌꯨꯝꯖꯥꯎ ꯑꯃ ꯁꯥꯈ꯭ꯔꯦ ꯂꯨꯋꯥꯡꯃꯥꯅ꯫ ꯂꯩꯃ ꯃꯍꯥꯛꯁꯨ ꯁꯅꯥ ꯁꯤꯡꯇꯅ ꯃꯁꯥꯗꯨ ꯌꯣꯝꯈ꯭ꯔꯦ, ꯃꯅꯥꯏ ꯀꯌꯥ ꯊꯝꯗꯨꯅ ꯅꯨꯡꯉꯥꯏꯅ ꯂꯩꯈ꯭ꯔꯦ꯫ ꯅꯤꯡꯊꯧ ꯑꯃꯗꯒꯤ ꯍꯦꯟꯅ ꯅꯨꯡꯉꯥꯏꯈ꯭ꯔꯦ꯫ ꯑꯗꯨꯕꯨ ꯃꯦꯂꯩ ꯃꯍꯥꯛꯇꯤ ꯂꯨꯋꯥꯡꯃꯥꯕꯨ ꯎꯔꯒ ꯀꯜꯂꯛꯄ ꯐꯥꯎꯔꯨꯗꯦ꯫ ꯂꯦꯞꯈ꯭ꯔꯦ ꯐꯤꯗꯝꯒꯤ ꯑꯣꯏꯅ ꯃꯍꯥꯛꯇꯤ꯫ ꯅꯨꯡꯁꯤꯖꯈꯤꯕꯅꯤ ꯂꯨꯋꯥꯡꯃꯥꯕꯨ ꯇꯁꯦꯡꯅꯗꯤ, ꯑꯗꯨꯕꯨ ꯈꯪꯕꯤꯈꯤꯗ꯭ꯔꯦ ꯃꯍꯥꯛꯀꯤ ꯅꯨꯡꯁꯤꯕ꯫ ꯈꯨꯜ ꯑꯁꯤꯗ ꯁꯦꯟꯖꯥꯎ ꯄꯥꯏꯕ ꯅꯨꯄꯥ ꯑꯃ ꯂꯩ ꯍꯥꯏꯕꯁꯤ ꯅꯤꯡꯊꯧꯒꯤ ꯅꯥꯀꯣꯡ ꯌꯧꯈ꯭ꯔꯦ꯫ ꯃꯅꯥꯏ ꯈꯔ ꯅꯨꯄꯥꯗꯨꯒꯤ ꯃꯌꯨꯝꯗ ꯆꯠꯂꯨꯆꯣ ꯍꯥꯏꯗꯨꯅ ꯊꯥꯈ꯭ꯔꯦ꯫ ꯂꯨꯋꯥꯡ ꯐꯖꯕ ꯂꯩꯀꯣꯜ ꯑꯃꯗ ꯀꯣꯏꯊꯣꯔꯛꯂꯝꯃꯤ꯫ ꯀꯧꯔꯛꯏ, "ꯂꯩꯁꯅꯥ, ꯂꯩꯁꯅꯥ!" ꯇꯨꯡꯗꯒꯤ ꯈꯨꯠ ꯑꯃꯅ ꯇꯥꯞ ꯄꯥꯏꯗꯨꯅ, "ꯀꯩ ꯍꯥꯏꯒꯦ?" ꯂꯨꯋꯥꯡ ꯇꯨꯡ ꯐꯠ ꯑꯣꯟꯊꯣꯛꯇꯨꯅ ꯌꯦꯡꯉꯤ, ꯂꯦꯞꯇꯨꯅ ꯂꯩꯔꯝꯃꯤ ꯃꯣꯃꯣꯟ ꯇꯧꯗꯨꯅ꯫ ꯂꯨꯋꯥꯡꯅ ꯂꯩꯁꯅꯥ ꯃꯥꯕꯨ ꯆꯤꯡꯁꯤꯟꯗꯨꯅ ꯃꯅꯥꯛꯇ ꯐꯝꯍꯜꯂꯤ꯫ "ꯀꯩꯗꯧꯔꯒꯦ? ꯑꯩ ꯑꯃꯨꯛ ꯀꯧꯔꯤꯁꯤꯕꯣ?" "ꯀꯧꯕ ꯌꯥꯗꯕ꯭ꯔꯣ?" "ꯌꯥꯏ꯫ ꯀꯩ ꯂꯩꯔꯒꯦꯕ ꯑꯗꯣ?" "ꯅꯪꯁꯦ ꯎꯅꯤꯡꯉꯛꯄ꯫" "ꯌꯦꯡꯉꯣ, ꯌꯦꯡꯉꯣ, ꯄꯦꯟꯗ꯭ꯔꯤꯕ ꯃꯈꯩ ꯌꯦꯡꯉꯨꯁꯦ꯫" "ꯌꯥꯔꯦ, ꯌꯥꯔꯦ, ꯄꯦꯜꯂꯦ꯫ ꯑꯗꯣ ꯅꯪ ꯀꯔꯝ ꯀꯥꯟꯗ ꯑꯩꯈꯣꯏꯗ ꯆꯠꯄ ꯌꯥꯗꯣꯏꯅꯣ?" "ꯃꯇꯝ ꯈꯖꯤꯛꯇ ꯉꯥꯏꯈꯣ, ꯏꯆꯦꯝ ꯇꯔꯨꯛ ꯍꯜꯂꯛꯇ꯭ꯔꯤ꯫" ꯅꯨꯄꯥ ꯑꯃ ꯂꯨꯋꯥꯡ ꯃꯥꯕꯨ ꯀꯧ ꯀꯧꯗꯨꯅ ꯆꯦꯟꯁꯤꯜꯂꯛꯏ꯫ "ꯁꯅꯥ ꯏꯕꯨꯡꯉꯣ, ꯅꯤꯡꯊꯧꯒꯤ ꯃꯅꯥꯏ ꯈꯔ ꯂꯥꯛꯍꯧꯏ꯫ ꯁꯅꯥ ꯏꯕꯨꯡꯉꯣꯕꯨ ꯎꯅꯒꯦ ꯍꯥꯏꯔꯛꯏ꯫" ꯎꯕ ꯅꯠꯇꯦ ꯅꯨꯄꯥꯗꯨꯅ ꯂꯩꯁꯅꯥ ꯃꯥꯗꯤ꯫ ꯂꯩꯁꯅꯥꯅ, "ꯀꯔꯤ ꯑꯃꯨꯛ ꯍꯥꯏꯔꯛꯇꯣꯏꯕ?" "ꯈꯪꯕ ꯅꯠꯇꯦꯗ ꯑꯩꯁꯨ꯫" ꯅꯨꯄꯥꯗꯨꯗꯤ ꯏꯉꯛ ꯉꯛꯂꯦ꯫ ꯀꯅꯥꯁꯨ ꯂꯩꯇꯕ ꯃꯐꯝ ꯑꯗꯨꯗ ꯂꯨꯋꯥꯡꯅ ꯑꯣꯟꯁꯤꯟꯗꯨꯅ ꯋꯥꯔꯤ ꯁꯥꯔꯤꯕ ꯑꯗꯨꯗ ꯂꯨꯋꯥꯡꯅ, "ꯑꯩ ꯆꯠꯂꯨꯈꯤꯒꯦ, ꯀꯣꯟꯅ ꯑꯃꯨꯛ ꯎꯅꯔꯁꯦ꯫" ꯑꯁꯤ ꯍꯥꯏꯔꯝꯗꯨꯅ ꯍꯧꯒꯠꯂꯛꯏ꯫ ꯃꯅꯥꯏ ꯑꯗꯨꯒ ꯂꯣꯏꯅꯅ ꯆꯠꯈ꯭ꯔꯦ ꯂꯨꯋꯥꯡ꯫ ꯍꯦꯂꯣꯏ ꯑꯗꯨꯁꯨ ꯃꯥꯡꯈ꯭ꯔꯦ꯫ ꯃꯌꯨꯝ ꯌꯧꯔꯛꯄꯗ ꯁꯨꯃꯥꯡꯗ ꯃꯤꯑꯣꯏ ꯈꯔ ꯂꯦꯞꯇꯨꯅ ꯂꯩꯔꯝꯃꯤ꯫ ꯂꯨꯋꯥꯡ ꯆꯪꯁꯤꯜꯂꯛꯇꯨꯅ, "ꯀꯔꯤ ꯃꯇꯥꯡꯒꯤ?" "ꯑꯩꯈꯣꯏꯒꯤ ꯏꯅꯤꯡꯊꯧꯅ ꯍꯌꯦꯡ ꯃꯐꯝ ꯑꯃꯗ ꯑꯃꯨꯛꯇ ꯎꯅꯁꯤ, ꯁꯛꯈꯪ ꯃꯥꯏꯈꯪꯅꯁꯤ ꯍꯥꯏꯅ ꯇꯥꯛꯄꯤꯔꯛꯏ꯫" "ꯑꯩꯕꯨ ꯎꯅꯅꯤꯡꯂꯤꯕ꯭ꯔꯅꯦ ꯃꯍꯥꯛ?" ꯇꯨꯃꯤꯟ ꯂꯩ, ꯈꯨꯝꯂꯛꯇꯦ ꯅꯨꯄꯥꯁꯤꯡꯗꯨ꯫ ꯂꯨꯋꯥꯡꯅ, "ꯐꯔꯦ, ꯃꯐꯝ ꯀꯗꯥꯏꯗ ꯎꯅꯁꯤ ꯍꯥꯏꯕꯒꯦ?" "ꯏꯅꯤꯡꯊꯧꯅ ꯅꯣꯡꯄꯣꯛ ꯊꯪꯕꯗ ꯂꯩꯔꯤꯕ ꯂꯩꯀꯣꯜ ꯃꯆꯥ ꯑꯁꯤꯗ ꯎꯅꯁꯤ ꯍꯥꯏꯅ ꯇꯥꯛꯄꯤꯔꯛꯏ꯫ ꯃꯆꯥ ꯏꯕꯦꯝꯃ ꯁꯖꯤꯛꯈꯣꯝꯕꯤꯁꯨ ꯌꯥꯎꯔꯛꯀꯅꯤ ꯍꯥꯏꯕꯤꯔꯛꯏ꯫" ꯁꯖꯤꯛꯈꯣꯝꯕꯤ ꯄꯜꯂꯛꯄꯗ ꯃꯥꯏꯊꯣꯡ ꯈꯪꯍꯟ ꯍꯟꯖꯤꯟꯈꯤ ꯂꯨꯋꯥꯡ ꯉꯥꯟꯕ꯫ ꯅꯨꯄꯥꯁꯤꯡ ꯑꯗꯨꯁꯨ ꯊꯣꯛꯈ꯭ꯔꯦ ꯃꯔꯤ ꯃꯔꯤ꯫ ꯂꯨꯋꯥꯡꯁꯨ ꯉꯥꯏꯍꯥꯛ ꯂꯩꯔꯝꯂꯒ ꯏꯃꯨꯡꯗ ꯆꯪꯈ꯭ꯔꯦ꯫ ꯁꯣꯝꯗꯅ ꯁꯖꯤꯛꯈꯣꯝꯕꯤꯒ ꯄꯣꯏꯔꯩꯒ ꯃꯔꯩ ꯀꯟꯅ ꯌꯦꯠꯅꯔꯤ꯫ ꯁꯖꯤꯛꯈꯣꯝꯕꯤ ꯁꯥꯎꯅ, "ꯃꯤ ꯑꯃꯒꯤ ꯄꯨꯟꯁꯤꯕꯨ ꯑꯗꯨꯛ ꯃꯃꯜ ꯂꯩꯇꯅ ꯈꯟꯕ꯫ ꯅꯪꯕꯨ ꯑꯩꯒꯤ ꯏꯄꯥꯅꯤ ꯍꯥꯏꯅꯤꯡꯗꯦ꯫ ꯅꯨꯡꯁꯤꯕ ꯃꯥꯒꯤ ꯊꯋꯥꯏꯁꯨ ꯅꯪꯅ ꯂꯧꯕꯤꯔꯒ, ꯍꯧꯖꯤꯛꯅ ꯑꯩꯕꯨ ꯀꯅꯥꯅꯣ ꯀꯔꯤꯅꯣ ꯈꯪꯗꯕ ꯃꯤꯁꯛ ꯑꯗꯨꯗ ꯑꯩꯕꯨ ꯊꯥꯖꯅꯕ ꯍꯣꯠꯅꯔꯤ꯫ ꯄꯥꯝꯗ꯭ꯔꯦ, ꯑꯩ ꯄꯥꯝꯗ꯭ꯔꯦ꯫ ꯃꯆꯥ ꯏꯕꯦꯝꯃꯁꯨ ꯑꯣꯏꯅꯤꯡꯗ꯭ꯔꯦ꯫ ꯑꯁꯨꯝꯅ ꯍꯤꯡꯒꯗꯕꯒꯤ ꯁꯔꯨꯛꯄꯨꯗꯤ ꯁꯤꯈꯤꯕꯅ ꯁꯔꯨꯛ 100 ꯍꯦꯟꯅ ꯐꯩꯌꯦ꯫" "ꯏꯄꯥꯒꯤ ꯏꯕꯦꯝꯃ, ꯏꯄꯥꯅ ꯁꯤꯜꯂꯤꯕꯁꯤꯡ ꯑꯁꯦ ꯅꯍꯥꯛꯀꯤ ꯐꯅꯅꯕ ꯉꯥꯛꯇꯅꯤ꯫ ꯅꯍꯥꯛꯅ ꯂꯨꯋꯥꯡꯗ ꯂꯩꯔꯒ ꯀꯔꯤꯕꯨ ꯅꯨꯡꯉꯥꯏꯒꯗꯧꯔꯤꯕꯅꯣ? ꯅꯍꯥꯛꯅ ꯅꯨꯡꯉꯥꯏꯅ ꯂꯩꯅꯅꯕ ꯁꯦꯜ ꯄꯥꯏꯕ ꯃꯤꯑꯣꯏ ꯑꯁꯤꯗ ꯏꯄꯥꯅ ꯅꯪꯕꯨ ꯊꯥꯖꯔꯒꯦ ꯍꯥꯏꯅ ꯈꯜꯂꯤ꯫" "ꯄꯥꯝꯗ꯭ꯔꯦ, ꯑꯩ ꯑꯝꯇ ꯄꯥꯝꯗ꯭ꯔꯦ꯫ ꯅꯨꯡꯉꯥꯏꯕ ꯄꯨꯟꯁꯤꯁꯨ ꯀꯜꯂꯛꯇꯦ, ꯁꯅꯥ ꯂꯨꯄꯥ ꯁꯦꯜ ꯊꯨꯝ ꯑꯩ ꯀꯩꯝꯇ ꯃꯤꯍꯧꯗꯦ꯫ ꯁꯨꯞꯅꯇꯪꯒꯤ ꯃꯍꯥꯛꯀꯤ ꯃꯅꯥꯛꯇ ꯑꯩ ꯏꯪꯅ ꯂꯩꯅꯤꯡꯉꯦ꯫ ꯅꯨꯡꯁꯤꯕꯁꯨ ꯂꯩꯇ꯭ꯔꯕꯅꯤꯅ ꯑꯩ ꯀꯔꯤꯒꯤ ꯍꯤꯡꯉꯨꯅꯤ? ꯑꯩ ꯈꯨꯗꯛꯁꯤꯗ ꯊꯋꯥꯏ ꯂꯧꯖꯔꯒꯦꯗꯣ꯫" ꯑꯁꯤ ꯍꯥꯏꯔꯒ ꯊꯣꯡꯅꯥꯎ ꯃꯌꯥꯗ ꯆꯪꯁꯤꯟꯈ꯭ꯔꯦ꯫ ꯊꯣꯡꯅꯥꯎ ꯑꯗꯨ ꯐꯠ ꯍꯥꯡꯗꯣꯛꯏ꯫ ꯑꯃꯨꯛꯇꯪ ꯃꯈꯥꯗ ꯌꯦꯡꯊꯩ꯫ ꯃꯈꯥꯗ ꯂꯩꯔꯤꯕ ꯃꯤ ꯑꯗꯨ ꯐꯥꯎꯕꯗ ꯄꯤꯛꯇ꯭ꯔꯨ ꯄꯤꯛꯁꯤꯟꯈ꯭ꯔꯦ꯫ ꯃꯈꯣꯏꯅ ꯂꯩꯔꯤꯕꯁꯤ ꯀꯣꯅꯨꯡꯒꯤ ꯃꯇꯣꯟ ꯏꯊꯪ ꯊꯪꯕ ꯀꯥ ꯑꯗꯨꯗꯅꯤ꯫ ꯀꯣꯅꯨꯡ ꯑꯁꯦ ꯌꯥꯝꯅꯁꯨ ꯋꯥꯡꯏ꯫ ꯁꯖꯤꯛꯈꯣꯝꯕꯤ ꯆꯣꯡꯊꯔꯒꯦ ꯈꯟꯗꯨꯅ ꯃꯈꯣꯡ ꯑꯗꯨ ꯇꯞꯅ ꯊꯥꯡꯒꯠꯄ ꯍꯧꯔꯛꯏ꯫ ꯄꯣꯏꯔꯩ ꯆꯪꯁꯤꯜꯂꯛꯇꯨꯅ ꯃꯆꯥꯕꯨ ꯆꯤꯡꯊꯩ꯫ "ꯕꯦꯝꯃ, ꯅꯪꯅ ꯇꯧꯔꯤꯕꯗꯨ ꯀꯔꯤꯅꯣ? ꯍꯥ?" "ꯑꯩꯕꯨ ꯐꯥꯒꯅꯨ꯫ ꯑꯩꯕꯨ ꯊꯥꯗꯣꯛꯑꯣ꯫ ꯑꯩ ꯁꯤꯖꯅꯤꯡꯉꯦ꯫" ꯐꯝꯊꯗꯨꯅ ꯀꯞꯈ꯭ꯔꯦ ꯁꯖꯤꯛꯈꯣꯝꯕꯤ꯫ ꯄꯣꯏꯔꯩ ꯃꯥꯁꯨ ꯐꯝꯊꯔꯛꯇꯨꯅ ꯍꯪꯂꯛꯏ, "ꯅꯍꯥꯛ ꯑꯩꯅ ꯍꯥꯏꯕꯁꯤ ꯌꯥꯔꯔꯣꯏꯗ꯭ꯔꯥ?" ꯈꯨꯝꯂꯛꯇꯦ, ꯀꯞꯇꯨꯅ ꯂꯩ꯫ ꯃꯈꯥ ꯇꯥꯔꯛꯏ ꯄꯣꯏꯔꯩ ꯅꯤꯡꯊꯧ, "ꯑꯩꯅ ꯍꯥꯏꯔꯤꯕ ꯋꯥꯐꯝ ꯑꯁꯤ ꯌꯥꯗ꯭ꯔꯒꯗꯤ ꯅꯃꯥ ꯅꯄꯥ ꯑꯩꯈꯣꯏ ꯍꯥꯠꯄꯒꯤ ꯄꯥꯞ ꯄꯨꯕ ꯑꯣꯏꯌꯨ꯫" ꯁꯖꯤꯛꯈꯣꯝꯕꯤ ꯃꯃꯥꯏ ꯑꯗꯨ ꯐꯠ ꯅꯣꯡꯈꯠꯂꯛꯇꯨꯅ ꯄꯣꯏꯔꯩꯗ ꯌꯦꯡꯂꯛꯏ꯫ ꯄꯣꯏꯔꯩ ꯍꯧꯒꯠꯂꯛꯇꯨꯅ ꯆꯠꯄ ꯍꯧꯈ꯭ꯔꯦ꯫ ꯆꯠꯅ ꯆꯠꯅ ꯍꯥꯏꯔꯝꯃꯤ ꯑꯁꯨꯝꯅꯁꯨ, "ꯍꯌꯦꯡ ꯑꯌꯨꯛ ꯑꯉꯟꯕꯗ ꯁꯦꯟꯖꯥꯎ ꯄꯥꯏꯕ ꯅꯨꯄꯥ ꯑꯗꯨꯕꯨ ꯎꯅꯕ ꯆꯠꯅꯅꯕ ꯃꯃꯜ ꯌꯥꯝꯂꯕ ꯐꯤꯖꯣꯜ, ꯁꯅꯥ ꯂꯨꯄꯥ ꯀꯌꯥ ꯁꯦꯠꯆꯤꯟ ꯆꯥꯁꯤꯟꯗꯨꯅ ꯂꯩ꯫ ꯉꯥꯏꯅꯍꯜꯂꯣꯏꯁꯤꯀꯣ ꯏꯄꯥꯒꯤ ꯁꯖꯤꯛꯈꯣꯝꯕꯤ꯫" ꯊꯣꯛꯈ꯭ꯔꯦ ꯄꯣꯏꯔꯩ꯫ ꯃꯍꯥꯛ ꯍꯥꯏꯔꯝꯂꯤꯕ ꯋꯥꯗꯨ ꯇꯥꯕꯗ ꯏꯄꯦꯟ ꯄꯦꯟꯗ ꯀꯞꯇꯨꯅ ꯂꯩꯍꯧꯏ꯫ ꯀꯥꯗꯨꯗ ꯂꯩꯔꯤꯕ ꯄꯣꯠ ꯆꯩ ꯀꯌꯥ ꯆꯈꯥꯏꯕ ꯍꯧꯔꯛꯏ꯫ ꯐꯃꯨꯡ ꯑꯗꯨꯗ ꯎꯞꯁꯤꯟꯗꯨꯅ ꯀꯞꯇꯨꯅ ꯂꯩ꯫ ꯁꯤꯕꯁꯨ ꯁꯤꯉꯝꯗ, ꯍꯤꯡꯕꯁꯨ ꯍꯤꯡꯉꯝꯗ ꯋꯥꯔꯦ ꯁꯖꯤꯛꯈꯣꯝꯕꯤ꯫ ꯄꯣꯏꯔꯩ ꯃꯈꯥꯗ ꯀꯨꯝꯊꯔꯛꯄꯗ ꯃꯅꯥꯏꯁꯤꯡ ꯑꯗꯨ ꯌꯧꯔꯛꯇꯨꯅ ꯂꯩꯔꯝꯂꯦ꯫ ꯆꯪꯁꯤꯟꯗꯨꯅ ꯍꯪꯂꯛꯏ, "ꯌꯥꯔꯛꯂꯕ꯭ꯔꯥ?" "ꯌꯥꯔꯛꯂꯦ ꯏꯅꯤꯡꯊꯧ꯫" "ꯌꯥꯔꯛꯂꯦ ꯍꯥꯏꯕ? ꯐꯔꯦ ꯐꯔꯦ, ꯅꯈꯣꯏꯒꯤ ꯅꯊꯧ ꯇꯧꯖꯔꯨꯔꯣ꯫" ꯃꯅꯥꯏꯁꯤꯡꯁꯨ ꯆꯪꯈ꯭ꯔꯦ꯫ ꯄꯣꯏꯔꯩ ꯃꯍꯥꯛꯁꯨ ꯃꯁꯥꯒꯤ ꯀꯥ ꯑꯗꯣꯝꯗ ꯆꯪꯈ꯭ꯔꯦ꯫ ꯃꯊꯪꯒꯤ ꯅꯨꯃꯤꯠꯅꯤ꯫ ꯂꯨꯋꯥꯡ ꯑꯌꯨꯛ ꯉꯟꯇꯥ ꯍꯧꯒꯠꯇꯨꯅ ꯁꯦꯠꯈ꯭ꯔꯦ ꯃꯃꯜ ꯌꯥꯝꯂꯕ ꯐꯤꯖꯣꯜ꯫ ꯊꯣꯔꯛꯂꯦ ꯁꯨꯃꯥꯡꯗ ꯈꯥꯝꯂꯤꯕ ꯁꯅꯥꯒꯤ ꯁꯒꯣꯜ ꯑꯗꯨꯗ ꯀꯥꯈꯠꯂꯛꯂꯦ꯫ ꯂꯨꯋꯥꯡꯅ ꯊꯧꯔꯨ꯫ ꯃꯅꯥꯏ ꯑꯗꯨꯁꯨ ꯁꯒꯣꯜ ꯒꯥꯔꯤꯗꯨ ꯊꯧꯕ ꯍꯧꯈ꯭ꯔꯦ꯫ ꯃꯐꯝ ꯑꯗꯨ ꯌꯧꯁꯤꯜꯂꯛꯂꯦ꯫ ꯀꯅꯥ ꯑꯃꯠꯇꯗꯤ ꯂꯩꯕ ꯎꯗꯦ꯫ ꯆꯪꯁꯤꯜꯂꯛꯇꯨꯅ ꯐꯝꯅꯅꯕ ꯊꯥꯔꯤꯕ ꯑꯗꯨꯗ ꯇꯞꯅ ꯐꯝꯊꯗꯨꯅ ꯃꯃꯥꯏ ꯑꯗꯨ ꯅꯥꯀꯜ ꯑꯃꯗ ꯂꯩꯊꯣꯛꯇꯨꯅ ꯂꯩ꯫ ꯆꯪꯂꯛꯂꯦ ꯄꯣꯏꯔꯩꯒ ꯁꯖꯤꯛꯈꯣꯝꯕꯤꯒꯁꯨ꯫ ꯁꯖꯤꯛꯈꯣꯝꯕꯤ ꯃꯪꯗꯨꯅ ꯆꯪꯂꯛꯄꯅꯤ꯫ ꯄꯣꯏꯔꯩꯅ ꯐꯝꯂꯤꯕ ꯅꯨꯄꯥ ꯑꯗꯨꯗ, "ꯅꯍꯥꯛꯄꯨ?" ꯂꯨꯋꯥꯡ ꯃꯃꯥꯏꯗꯣ ꯐꯠ ꯑꯣꯟꯊꯣꯔꯛꯂꯒ, "ꯃꯥꯅꯤꯅꯦ, ꯃꯥꯅꯤꯅꯦ, ꯑꯩꯅꯤꯅꯦ꯫ ꯀꯔꯤ ꯇꯥꯟꯅꯁꯦ ꯍꯥꯏꯕꯅꯣ? ꯀꯩꯁꯨ ꯂꯩꯇꯕ ꯑꯩꯕꯨ ꯀꯧꯕꯗꯤ?" ꯁꯖꯤꯛꯈꯣꯝꯕꯤ ꯂꯨꯋꯥꯡ ꯑꯣꯏꯔꯝꯕꯗꯨꯗ ꯋꯥꯈꯜ ꯑꯣꯏꯍꯧꯗ ꯆꯤꯟꯕꯥꯜ ꯐꯥꯖꯤꯟꯕ ꯉꯝꯗ ꯀꯧꯊꯣꯛꯈꯤ ꯑꯃꯨꯛꯇꯪ ꯄꯦꯟꯅ, "ꯁꯦꯂꯨꯡꯕ!" ꯀꯟꯁꯤꯜꯂꯨꯔꯕ ꯊꯃꯣꯏ, ꯅꯨꯡꯒ ꯄꯥꯡꯈꯛ ꯑꯣꯏꯔꯨꯔꯕ ꯂꯨꯋꯥꯡ ꯃꯥꯒꯤ ꯊꯃꯣꯏ ꯑꯗꯨ ꯂꯩꯈꯣꯝꯒꯨꯝꯅ ꯈꯖꯤꯛ ꯈꯖꯤꯛ ꯄꯦꯠꯊꯔꯛꯄꯒꯨꯝꯅ ꯇꯧꯔꯛꯂꯤ꯫ ꯑꯗꯨꯕꯨ ꯃꯥꯏꯊꯣꯡꯗ ꯅꯨꯡꯉꯥꯏꯇꯕꯒꯤ ꯁꯛꯐꯝ ꯑꯃꯠꯇ ꯎꯠꯇꯦ꯫ ꯁꯖꯤꯛꯈꯣꯝꯕꯤ ꯏꯉꯛ ꯉꯛꯅ ꯂꯨꯋꯥꯡꯗ ꯌꯦꯡꯂꯛꯏ꯫ ꯄꯣꯏꯔꯩꯁꯨ ꯏꯉꯛ ꯉꯛꯅ ꯂꯨꯋꯥꯡ ꯃꯥꯕꯨ ꯌꯦꯡꯂꯤ꯫ ꯀꯔꯝꯅꯕꯨ ꯍꯤꯡꯂꯝꯂꯤꯕ ꯈꯜꯂꯤ ꯃꯄꯥ ꯃꯆꯥ ꯑꯅꯤꯗꯨ꯫ ꯄꯣꯏꯔꯩ ꯅꯣꯛꯁꯤꯟꯅꯔꯛꯏ꯫ "ꯍꯩꯃ, ꯍꯩꯃ, ꯂꯨꯋꯥꯡ, ꯅꯪ ꯑꯣꯏꯔꯦ?" "ꯄꯥꯕꯨꯡ, ꯑꯩ ꯂꯨꯍꯣꯡꯕꯗꯣ ꯌꯥꯔꯒꯦ꯫" "ꯍꯥ? ꯏꯆꯥ ꯌꯥꯔꯒꯦ ꯍꯥꯏꯕ?" "ꯎꯝ꯫" ꯅꯨꯄꯥ ꯃꯁꯥ ꯈꯪꯗ ꯂꯨꯍꯣꯡꯕꯒꯤ ꯋꯥ ꯂꯣꯏꯈ꯭ꯔꯦ ꯑꯅꯤꯗꯨꯗꯤ꯫ ꯂꯨꯋꯥꯡꯅ, "ꯀꯅꯥꯒꯤ ꯂꯨꯍꯣꯡꯕ?" ꯒ꯭ꯌꯥꯟ ꯐꯠ ꯂꯥꯛꯏ ꯑꯅꯤꯗꯨ꯫ "ꯂꯨꯋꯥꯡ, ꯅꯍꯥꯛꯀꯤ ꯋꯥꯈꯜꯗ ꯇꯨꯝꯕ ꯆꯥꯕ ꯈꯪꯗ꯭ꯔꯦ ꯏꯆꯥꯁꯦ꯫ ꯅꯍꯥꯛꯅ ꯑꯩꯒꯤ ꯏꯆꯥ ꯑꯁꯤꯕꯨ ꯇꯁꯦꯡꯅ ꯅꯨꯡꯁꯤ ꯍꯥꯏꯕꯗꯣ ꯑꯩꯁꯨ ꯈꯪꯏ꯫ ꯑꯗꯨꯅ ꯅꯈꯣꯏ ꯑꯅꯤ ꯂꯨꯍꯣꯡꯅꯕ ꯇꯧꯔꯁꯤ꯫" ꯈꯜꯂꯤ ꯋꯥꯈꯜꯗ ꯂꯨꯋꯥꯡꯅ, "ꯏꯀꯥꯏꯕꯁꯦ ꯐꯖꯅ ꯈꯪꯗꯕ ꯖꯥꯠꯅꯤ꯫" ꯄꯣꯏꯔꯩꯗ ꯑꯃꯨꯛ ꯑꯣꯟꯁꯤꯟꯗꯨꯅ ꯍꯥꯏꯔꯛꯏ, "ꯃꯇꯝ ꯍꯦꯜꯂꯦ꯫" "ꯀꯔꯤꯕꯨꯅꯣ ꯍꯥꯏꯔꯤꯁꯦ ꯂꯨꯋꯥꯡ?" "ꯑꯩꯒꯤ ꯈꯪꯅꯕ ꯂꯩꯔꯦ꯫" "ꯀꯅꯥ?" "ꯃꯦꯂꯩ꯫" ꯁꯖꯤꯛꯈꯣꯝꯕꯤ ꯍꯥꯏꯔꯛꯂꯤꯕ ꯋꯥꯗꯨ ꯇꯥꯕꯗ ꯀꯞꯇꯨꯅ ꯆꯦꯟꯈ꯭ꯔꯦ꯫ ꯐꯒꯗ꯭ꯔꯥ ꯈꯟꯅ ꯍꯥꯏꯔꯨꯔꯤꯕ ꯂꯨꯋꯥꯡ ꯃꯥꯒꯤ ꯋꯥꯍꯩ ꯑꯗꯨꯅ ꯊꯋꯥꯏ ꯑꯃ ꯃꯥꯡꯅꯅꯕꯒꯤ ꯃꯆꯥꯛ ꯑꯃ ꯑꯣꯏꯔꯦ꯫ ꯂꯨꯋꯥꯡꯁꯨ ꯄꯨꯛ ꯍꯧꯒꯠꯂꯛꯇꯨꯅ ꯆꯠꯂꯒꯦ ꯍꯥꯏꯕ ꯐꯥꯎ ꯍꯥꯏꯔꯝꯗ ꯁꯒꯣꯜ ꯒꯥꯔꯤ ꯑꯗꯨꯗ ꯀꯥꯈꯠꯂꯛꯇꯨꯅ ꯇꯣꯡꯈ꯭ꯔꯦ꯫ "ꯊꯧꯔꯣ" ꯍꯥꯏꯈꯤꯕꯒ ꯁꯒꯣꯜ ꯒꯥꯔꯤ ꯑꯗꯨꯁꯨ ꯊꯧꯈ꯭ꯔꯦ꯫ ꯄꯣꯏꯔꯩ ꯃꯪꯗꯨꯅ ꯂꯩꯍꯧꯏ꯫ ꯂꯝꯕꯤꯗ ꯈꯜꯂꯤ ꯂꯨꯋꯥꯡꯅ, "ꯃꯦꯂꯩ, ꯅꯪ ꯑꯩꯕꯨ ꯂꯥꯟꯅꯗꯤ ꯈꯟꯒꯅꯨ꯫ ꯑꯩꯅ ꯅꯪꯕꯨ ꯏꯆꯜꯒꯨꯝꯅ ꯅꯨꯡꯁꯤ, ꯃꯇꯥꯡꯅ ꯌꯥꯗꯗꯨꯅ ꯅꯍꯥꯛꯄꯨ ꯑꯩꯒꯤꯅꯤ ꯍꯥꯏꯗꯨꯅ ꯍꯥꯏꯈ꯭ꯔꯦ꯫" ꯃꯌꯨꯝ ꯌꯧꯁꯤꯜꯂꯛꯂꯦ꯫ ꯁꯒꯣꯜ ꯒꯥꯔꯤ ꯑꯗꯨꯗꯒꯤ ꯀꯨꯝꯊꯗꯨꯅ ꯐꯤꯡꯅ ꯏꯃꯨꯡꯗ ꯆꯪꯈ꯭ꯔꯦ꯫ ꯂꯝꯄꯥꯛꯇꯨꯗ ꯐꯝꯗꯨꯅ ꯁꯤꯡꯖꯨ ꯆꯥꯃꯤꯟꯅꯔꯤ ꯑꯅꯤꯗꯨ꯫ ꯐꯤꯗꯝꯅ, "ꯃꯦꯂꯦ, ꯀꯩ ꯍꯥꯏꯒꯦ? ꯅꯪ ꯂꯨꯋꯥꯡꯕꯨꯗꯤ ꯊꯃꯣꯏ ꯁꯦꯡꯅ ꯅꯨꯡꯁꯤꯕ꯭ꯔꯥ?" ꯂꯨꯋꯥꯡ ꯄꯜꯂꯛꯄꯗꯨꯗ ꯃꯄꯤ ꯏꯔꯥ ꯊꯥꯡꯂꯛꯏ꯫ "ꯅꯨꯡꯁꯤ꯫ ꯑꯩꯅ ꯗꯥ ꯂꯨꯋꯥꯡꯕꯨ ꯊꯃꯣꯏ ꯁꯦꯡꯅ ꯅꯨꯡꯁꯤ꯫ ꯄꯨꯟꯁꯤꯁꯤꯅ ꯂꯩꯔꯤꯕ ꯃꯈꯩ ꯅꯨꯡꯁꯤꯈꯤꯒꯅꯤ꯫ ꯀꯥꯎꯕ ꯉꯝꯂꯔꯣꯏ꯫ ꯑꯀꯟꯕ ꯅꯣꯡꯂꯩ ꯀꯌꯥꯅꯁꯨ ꯍꯣꯝꯗꯣꯛꯄ ꯉꯝꯂꯔꯣꯏ꯫ ꯈꯜꯂꯤꯕ ꯃꯍꯥꯛꯀꯤ ꯋꯥꯈꯜꯁꯤꯃꯗꯤ ꯑꯀꯟꯕ ꯏꯔꯩꯅꯁꯨ ꯆꯥꯝꯊꯣꯛꯄ ꯉꯝꯂꯔꯣꯏ꯫ ꯃꯍꯥꯛꯀꯤ ꯅꯨꯡꯁꯤꯕꯗꯤ꯫" ꯐꯤꯗꯝ ꯁꯥꯎꯔꯨꯗꯦ꯫ ꯋꯥꯍꯩ ꯑꯁꯤ ꯍꯦꯟꯅ ꯑꯗꯨꯝ ꯃꯦꯂꯩ ꯃꯥꯕꯨ ꯅꯨꯡꯁꯤꯕ ꯍꯦꯜꯂꯛꯏ꯫ ꯏꯆꯝ ꯆꯝꯖꯕ ꯃꯕꯨꯛꯆꯦꯜ ꯁꯦꯡꯕ ꯃꯇꯧ ꯑꯁꯤꯅꯁꯨꯅꯤ꯫ "ꯌꯥꯔꯦꯁꯦ, ꯀꯞꯄꯅꯨ꯫" ꯑꯁꯤ ꯍꯥꯏꯔꯒ ꯇꯥꯔꯛꯂꯤꯕ ꯄꯤꯔꯥꯡ ꯑꯗꯨ ꯐꯤꯗꯝꯅ ꯇꯩꯊꯣꯛꯈ꯭ꯔꯦ꯫ ꯃꯣꯃꯣꯟ ꯅꯣꯛꯂꯛꯏ ꯃꯦꯂꯩ꯫ ꯀꯣꯅꯨꯡꯗꯅꯤ ꯁꯖꯤꯛꯈꯣꯝꯕꯤ ꯁꯛꯐꯝ ꯑꯃ ꯑꯣꯟꯈ꯭ꯔꯦ꯫ "ꯄꯥꯕꯨꯡ, ꯃꯍꯥꯛ ꯂꯩꯕꯅ ꯑꯩꯕꯨ ꯁꯦꯂꯨꯡꯕꯅ ꯅꯨꯡꯁꯤꯗꯕꯅꯤ꯫ ꯃꯍꯥꯛ ꯂꯩꯕꯅ ꯑꯩꯒꯤ ꯅꯨꯡꯁꯤꯕ ꯐꯪꯗꯕꯅꯤ꯫" "ꯍꯧꯖꯤꯛ ꯏꯆꯥꯅ ꯄꯥꯝꯂꯤꯕꯁꯤ ꯀꯔꯤꯅꯣ?" "ꯑꯩꯅ ꯄꯥꯝꯕꯗꯤ ꯃꯍꯥꯛꯄꯨ ꯏꯈꯨꯠꯃꯛꯅ ꯍꯥꯠꯄ ꯑꯁꯤꯅꯤ꯫" "ꯑꯗꯨꯛ ꯂꯥꯏꯕ ꯋꯥ ꯑꯗꯨꯒꯤ ꯏꯆꯥꯅ ꯃꯊꯥ ꯁꯥꯒꯗꯧꯕ ꯅꯠꯇꯦ꯫ ꯏꯄꯥꯅ ꯂꯣꯏꯅ ꯁꯤꯟꯒꯅꯤ꯫" ꯇꯣꯅꯨ ꯆꯪꯉꯛꯇꯨꯅ, "ꯏꯆꯥ ꯊꯣꯏꯕꯤ, ꯅꯍꯥꯛꯄꯨ ꯀꯩꯗꯧꯔꯒꯦ? ꯁꯦ, ꯌꯥꯝꯅ ꯁꯥꯎꯅ ꯎꯏꯗ, ꯏꯃꯥꯗ ꯍꯥꯏꯌꯨ꯫" "ꯀꯩꯁꯨ ꯇꯧꯗꯦ꯫" ꯑꯁꯤ ꯍꯥꯏꯔꯒ ꯊꯣꯛꯈ꯭ꯔꯦ ꯁꯥꯍꯨꯝ ꯑꯃꯒ ꯂꯣꯏꯅꯅ꯫ ꯃꯆꯥ ꯊꯣꯛꯈꯤꯕꯒ ꯇꯣꯅꯨ ꯃꯥꯏꯊꯣꯡꯗ ꯅꯣꯛꯐꯦꯠ ꯇꯧꯈꯤ, ꯇꯥꯟꯅꯈꯤ ꯋꯥꯔꯤ ꯑꯃ ꯄꯣꯏꯔꯩ ꯃꯍꯥꯛꯀ꯫ ꯀꯅꯥ ꯑꯃ ꯈꯪꯍꯟꯗ ꯑꯔꯣꯟꯕ ꯂꯥꯂꯣꯡ ꯑꯃ ꯁꯤꯟꯈ꯭ꯔꯦ꯫ ꯀꯔꯤꯕꯨ ꯊꯣꯛꯂꯒꯗꯕ ꯃꯦꯂꯩ ꯃꯥꯒꯤ ꯄꯨꯟꯁꯤꯗ? ꯊꯦꯡꯂꯕ ꯑꯍꯤꯡꯒꯤ ꯃꯇꯝꯗ ꯃꯅꯤꯡ ꯊꯪꯕ ꯊꯣꯡ ꯑꯗꯨ ꯍꯥꯡꯗꯨꯅ ꯊꯣꯔꯛꯏ ꯂꯨꯋꯥꯡꯉꯥꯟꯕ꯫ ꯎꯖꯥꯎ ꯑꯗꯨꯒꯤ ꯃꯈꯣꯡꯗ ꯐꯝꯂꯤꯕ ꯅꯨꯄꯤ ꯑꯗꯨ ꯎꯕꯗ ꯃꯣꯃꯣꯟ ꯅꯣꯛꯏ꯫ ꯆꯪꯁꯤꯜꯂꯛꯇꯨꯅ ꯐꯝꯊꯩ ꯃꯍꯥꯛꯁꯨ꯫ ꯂꯩꯁꯅꯥ ꯉꯁꯤꯗꯤ ꯃꯥꯏꯊꯣꯡꯗ ꯈꯖꯤꯛ ꯃꯛꯁꯤꯟ, ꯊꯋꯥꯏ ꯅꯨꯡꯉꯥꯏꯇꯕ ꯑꯃꯒꯨꯝ ꯐꯝꯂꯝꯃꯤ꯫ "ꯀꯩꯗꯧꯔꯒꯦ? ꯉꯁꯤꯗꯤ ꯊꯋꯥꯏ ꯌꯥꯝ ꯅꯨꯡꯉꯥꯏꯇꯕ ꯃꯥꯜꯂꯤꯗ꯫" "ꯏꯆꯦꯝ ꯇꯔꯨꯛ ꯍꯜꯂꯛꯄꯒꯤ ꯃꯇꯝ ꯅꯛꯁꯤꯜꯂꯛꯂꯦ꯫ ꯃꯈꯣꯏ ꯍꯜꯂꯛꯂꯕꯗꯤ ꯑꯩ ꯅꯪꯒꯤ ꯅꯅꯥꯛꯇ ꯑꯃꯨꯛ ꯍꯟꯅ ꯂꯥꯛꯄ ꯌꯥꯔꯔꯣꯏ ꯈꯜꯂꯨꯕꯗ ꯊꯋꯥꯏꯁꯦ ꯌꯥꯝ ꯅꯨꯡꯉꯥꯏꯇꯦ꯫" ꯂꯨꯋꯥꯡ ꯈꯨꯝꯂꯛꯈꯤꯗꯦ, ꯑꯗꯨꯕꯨ ꯂꯥꯛꯂꯔꯣꯏ ꯇꯥꯕꯗ ꯅꯨꯡꯉꯥꯏꯖꯗꯦ ꯃꯥꯁꯨ꯫ ꯍꯥꯏꯔꯛꯏ ꯍꯦꯂꯣꯏ ꯑꯇꯣꯝꯕꯤ ꯑꯗꯨꯅ, "ꯑꯩꯅ ꯅꯅꯥꯛꯇ ꯂꯥꯛꯈꯤꯗ꯭ꯔꯕꯁꯨ ꯑꯩꯕꯨꯗꯤ ꯀꯥꯎꯈꯤꯅꯨꯀꯣ꯫ ꯑꯩꯕꯨ ꯅꯅꯥꯛꯇꯒꯤ ꯂꯥꯞꯈ꯭ꯔꯕꯁꯨ ꯅꯪ ꯑꯩꯕꯨ ꯅꯤꯡꯁꯤꯡꯕꯤꯌꯨꯀꯣ꯫ ꯄꯨꯟꯁꯤꯁꯤꯅ ꯂꯩꯔꯤꯕ ꯃꯈꯩꯗꯤ ꯀꯥꯎꯕ ꯉꯝꯂꯔꯣꯏ꯫ ꯅꯍꯥꯛꯀꯤ ꯋꯥꯈꯜ ꯅꯤꯡꯁꯤꯡꯗꯨꯅꯇ ꯂꯩꯔꯅꯤ꯫ ꯅꯍꯥꯛꯄꯨ ꯀꯥꯎꯈꯤꯕ ꯅꯨꯃꯤꯠ ꯑꯗꯣ ꯑꯗꯨꯅ ꯑꯩꯒꯤ ꯄꯨꯟꯁꯤꯒꯤ ꯑꯔꯣꯏꯕ ꯅꯨꯃꯤꯠ ꯑꯣꯏꯈ꯭ꯔꯁꯅꯨ꯫" ꯍꯦꯂꯣꯏ ꯑꯇꯣꯝꯕꯤ ꯂꯨꯋꯥꯡ ꯃꯥꯒꯤ ꯃꯁꯥꯗ ꯉꯥꯊꯗꯨꯅ, "ꯉꯁꯤꯒꯤ ꯅꯨꯃꯤꯠꯁꯦ ꯂꯣꯏꯈꯤꯅꯤ ꯈꯟꯕꯗ ꯑꯩ ꯄꯣꯊꯥꯕ ꯌꯥꯗꯦ꯫ ꯏꯀꯨꯏ ꯀꯨꯏꯗꯅ ꯏꯆꯦꯝ ꯇꯔꯨꯛꯁꯨ ꯍꯜꯂꯛꯂꯒꯅꯤ ꯍꯥꯏꯕꯒꯤ ꯏꯁꯥꯁꯤꯗ ꯀꯔꯤꯒꯨꯝꯕ ꯈꯔ ꯐꯥꯎꯏ꯫ ꯍꯜꯂꯛꯂꯕꯁꯨ ꯑꯩꯒꯤ ꯏꯐꯝꯗꯒꯤ ꯅꯪꯕꯨ ꯄꯨꯗꯨꯅ ꯆꯠꯍꯜꯂꯣꯏ꯫ ꯊꯋꯥꯏꯁꯦ ꯃꯥꯡꯂꯕꯁꯨ ꯅꯪꯕꯨꯗꯤ ꯏꯅꯥꯛꯇꯒꯤ ꯆꯠꯍꯜꯂꯣꯏ꯫" ꯅꯨꯡꯁꯤꯕ ꯋꯥꯔꯤ ꯀꯌꯥ ꯑꯃꯁꯨ ꯁꯥꯟꯅ ꯁꯥꯟꯅ ꯅꯣꯡꯁꯨ ꯇꯞꯅ ꯇꯞꯅ ꯉꯥꯜꯂꯛꯂꯦ꯫ ꯍꯦꯂꯣꯏ ꯑꯇꯣꯝꯕꯤ ꯑꯗꯨꯁꯨ ꯆꯠꯂꯒꯦ ꯍꯥꯏꯔꯝꯗꯨꯅ ꯃꯥꯡꯈ꯭ꯔꯦ꯫ ꯂꯨꯋꯥꯡ ꯃꯥꯁꯨ ꯆꯪꯂꯛꯂꯦ꯫ ꯉꯥꯏꯍꯥꯛ ꯄꯣꯊꯥꯈꯤꯒꯦ ꯈꯟꯗꯨꯅ ꯃꯥꯒꯤ ꯀꯥ ꯑꯗꯣꯝꯗ ꯂꯥꯛꯂꯦ꯫ ꯆꯪꯂꯛꯇꯨꯅ ꯊꯥꯔꯤꯕ ꯐꯃꯨꯡ ꯑꯗꯨꯗ ꯍꯤꯞꯊꯈ꯭ꯔꯦ꯫ ꯃꯃꯤꯠ ꯑꯗꯨꯁꯨ ꯇꯞꯅ ꯎꯏꯁꯤꯟꯈ꯭ꯔꯦ꯫ ꯃꯪꯂꯥꯟ ꯑꯃꯗ ꯃꯦꯂꯩ ꯃꯍꯥꯛꯅ ꯑꯋꯥꯕ ꯇꯥꯕꯒꯤ ꯁꯛꯐꯝ ꯑꯃ ꯎꯔꯛꯂꯦ꯫ ꯃꯃꯤꯠ ꯑꯗꯨꯅ ꯃꯍꯥꯛꯄꯨ ꯀꯟꯕꯤꯌꯨ ꯍꯥꯏꯕꯒꯤ ꯃꯇꯥꯒꯨꯝ ꯄꯤ ꯏꯔꯥ ꯊꯥꯡꯅ ꯌꯦꯡꯂꯛꯂꯦ ꯂꯨꯋꯥꯡꯒꯤ ꯃꯥꯏꯀꯩꯗꯕꯨ꯫ ꯂꯨꯋꯥꯡ ꯈꯪꯆꯦꯟ ꯆꯦꯟꯁꯤꯜꯂꯤ ꯃꯦꯂꯩ ꯃꯥꯒꯤ ꯃꯅꯥꯛꯇ꯫ ꯑꯗꯨꯕꯨ ꯆꯪꯁꯤꯜꯂꯨꯕ ꯃꯇꯝꯗ ꯃꯦꯂꯩ ꯃꯍꯥꯛꯇꯤ ꯁ꯭ꯋꯥꯏ ꯃꯥꯡꯈ꯭ꯔꯦ꯫ ꯏꯈꯪ ꯈꯪꯅ ꯃꯪꯂꯥꯟ ꯑꯗꯨꯗꯒꯤ ꯍꯧꯒꯠꯂꯛꯏ ꯂꯨꯋꯥꯡ ꯉꯥꯟꯕ꯫ ꯁꯣꯔ ꯊꯕꯦꯠ ꯊꯕꯦꯠ ꯍꯣꯜꯂꯤ꯫ ꯀꯔꯤꯕꯨ ꯊꯣꯛꯂꯒꯗꯕ ꯈꯜꯂꯤ ꯃꯗꯣꯝ ꯇꯨꯃꯤꯟꯅ꯫ ꯅꯣꯡꯁꯨ ꯄꯨꯡꯉꯥꯟ ꯉꯥꯜꯂꯝꯂꯦ꯫ ꯍꯤꯞꯊꯔꯔꯣꯏꯒꯦ ꯈꯟꯗꯨꯅ ꯍꯧꯒꯠꯂꯛꯂꯦ꯫ ꯃꯃꯥꯏ ꯃꯃꯤꯠ ꯑꯗꯨ ꯁꯦꯡꯅ ꯇꯥꯊꯣꯛꯂꯕ ꯃꯇꯨꯡꯗ ꯊꯣꯛꯂꯛꯏ ꯃꯥꯡꯒꯣꯜ ꯑꯗꯣꯝꯗ꯫ ꯂꯦꯞꯂꯝꯂꯤꯕ ꯃꯤꯁꯛ ꯑꯗꯨ ꯎꯕꯗ ꯍꯥꯏꯔꯛꯏ ꯐꯥꯒꯤ ꯑꯣꯏꯅ, "ꯀꯩꯗꯧꯔꯒꯦ? ꯅꯍꯥꯟ ꯃꯈꯩ ꯁꯨꯛꯂꯥꯛ ꯂꯥꯛꯇ꯭ꯔꯤꯗꯨꯕꯣ? ꯍꯥꯟꯅꯅ ꯗꯥ ꯂꯨꯋꯥꯡ, ꯗꯥ ꯂꯨꯋꯥꯡ ꯍꯥꯏꯗꯨꯅ ꯆꯦꯜꯂꯛꯑꯒ ꯍꯧꯖꯤꯛꯅ ꯁꯨꯛꯂꯥꯛ ꯂꯥꯛꯇꯕ ꯉꯝꯃꯤꯅꯦ?" ꯃꯦꯂꯩ ꯑꯁꯦꯝꯕ ꯃꯤꯅꯣꯛ ꯑꯃ ꯅꯣꯛꯂꯗꯨꯅ, "ꯀꯩꯁꯨ ꯇꯧꯗꯦꯗ, ꯗꯥ ꯂꯨꯋꯥꯡ, ꯁꯨꯝ ꯀꯣꯏꯊꯣꯔꯛꯄꯅꯤ, ꯂꯥꯛꯇꯕ ꯀꯨꯏꯔꯦ ꯍꯥꯏꯗꯅ꯫ ꯑꯗꯨ ꯗꯥ ꯂꯨꯋꯥꯡ, ꯗꯥ ꯂꯨꯋꯥꯡ ꯍꯣꯏꯗꯤ ꯌꯥꯝ ꯅꯨꯡꯉꯥꯏꯈ꯭ꯔꯦ, ꯌꯨꯝꯒꯁꯦ ꯆꯥꯎꯅ ꯁꯥꯒꯠꯇꯅ꯫ ꯑꯗꯣ ꯀꯥꯏꯗꯒꯤ ꯄꯩꯁꯥꯅꯣꯕ?" "ꯅꯅꯝꯃꯅ ꯄꯤꯔꯛꯏꯕ꯫" ꯐꯥꯒꯤ ꯑꯣꯏꯅ ꯍꯥꯏꯔꯨꯕꯅꯤ꯫ ꯃꯦꯂꯩ ꯃꯥꯏꯊꯣꯡ ꯑꯗꯨ ꯈꯤꯇꯪ ꯁꯨꯛꯈꯤ꯫ ꯂꯨꯋꯥꯡꯗꯤ ꯍꯦꯟꯅ ꯈꯟꯖꯤꯜꯂꯨꯗꯦ꯫ "ꯑꯗꯣ ꯑꯩ ꯆꯠꯂꯒꯦ, ꯗꯥ ꯂꯨꯋꯥꯡ꯫" "ꯀꯩꯅꯣ, ꯂꯥꯛꯄꯗ ꯉꯥꯏꯔꯤ, ꯆꯠꯂꯒꯦ ꯍꯥꯏꯔꯣ?" "ꯆꯠꯂꯒꯦ꯫ ꯃꯤ ꯑꯃ ꯎꯅꯒꯗꯕ ꯂꯩ꯫" "ꯅꯪꯒꯤꯁꯦ ꯆꯤꯡꯅꯗꯕ ꯉꯝꯗꯦ꯫" "ꯗꯥ ꯂꯨꯋꯥꯡ, ꯑꯩ ꯆꯠꯂꯒꯦ꯫" "ꯍꯣ ꯍꯣꯏ, ꯆꯠꯂꯣ ꯆꯠꯂꯣ, ꯎꯅꯖꯔꯨꯔꯣ꯫" ꯃꯦꯂꯩꯁꯨ ꯍꯣꯏ ꯍꯥꯏꯔꯝꯗꯨꯅ ꯊꯣꯔꯛꯂꯦ ꯂꯝꯄꯥꯛ ꯑꯗꯣꯝꯗ꯫ "ꯗꯥ ꯂꯨꯋꯥꯡ, ꯅꯪ ꯅꯨꯡꯉꯥꯏꯅ ꯄꯥꯟꯕ ꯑꯣꯏꯌꯨ꯫ ꯅꯪꯅ ꯅꯣꯛꯄ ꯎꯔꯒ ꯑꯩ ꯄꯦꯟꯊꯣꯛꯑꯒꯦ꯫" ꯈꯟꯅ ꯈꯟꯅ ꯂꯝꯄꯥꯛ ꯌꯧꯁꯤꯜꯂꯛꯂꯦ꯫ ꯃꯇꯝ ꯑꯗꯨꯗ ꯐꯤꯗꯝꯗꯤ ꯌꯧꯔꯛꯂꯝꯗ꯭ꯔꯤ꯫ ꯉꯥꯏꯍꯥꯛ ꯉꯥꯏꯔꯒꯦ ꯈꯟꯗꯨꯅ ꯎꯖꯥꯎ ꯑꯗꯨꯒꯤ ꯃꯈꯣꯡꯗ ꯐꯝꯊꯈ꯭ꯔꯦ꯫ ꯍꯦꯛ ꯐꯝꯊꯕꯒ ꯃꯅꯥꯛꯇ ꯅꯨꯄꯥ ꯑꯃꯒ ꯅꯨꯄꯤ ꯑꯃꯒ ꯆꯪꯁꯤꯜꯂꯛꯏ꯫ ꯃꯦꯂꯩ ꯀꯅꯥꯅꯣ ꯈꯟꯗꯨꯅ ꯌꯦꯡꯈꯠꯂꯤ꯫ ꯄꯣꯏꯔꯩꯒ ꯁꯖꯤꯛꯈꯣꯝꯕꯤꯒ ꯑꯣꯏꯔꯝꯃꯤ꯫ ꯃꯦꯂꯩ ꯐꯨꯛ ꯍꯧꯒꯠꯇꯨꯅ ꯅꯤꯡꯊꯧꯗ ꯊꯧꯒꯜꯂꯣꯟ ꯎꯠꯂꯤ꯫ ꯁꯖꯤꯛꯈꯣꯝꯕꯤꯅ, ꯑꯩ ꯅꯪꯒ ꯆꯞ ꯆꯥꯕ ꯋꯥꯔꯤ ꯑꯃ ꯁꯥꯕ ꯄꯥꯝꯃꯤ ꯃꯤꯂꯩ꯫" "ꯑꯩꯒꯗꯤ ꯀꯔꯤ ꯋꯥꯔꯤ?" "ꯋꯥꯁꯦ ꯀꯣꯏꯊꯣꯛꯑꯔꯣꯏꯒꯦ꯫ ꯅꯪꯅ ꯅꯨꯄꯥꯗ ꯑꯁꯨꯛ ꯌꯥꯝ ꯆꯣꯞꯄꯤꯁꯦ ꯀꯩꯒꯤꯅꯣ? ꯃꯤꯒꯤ ꯈꯪꯅꯕ ꯅꯨꯄꯥꯗ ꯊꯨꯒꯥꯏꯔꯒ ꯅꯪꯒꯤ ꯀꯔꯤ ꯇꯣꯡꯖꯕꯅꯣ? ꯁꯦꯜ ꯈꯔ ꯄꯥꯏꯈꯠꯂꯛꯄꯁꯤꯗ ꯅꯝꯗꯅ ꯂꯩꯁꯤꯟꯒꯦ ꯈꯜꯂꯤꯔꯣ ꯅꯪꯒꯤꯁꯦ?" ꯃꯦꯂꯩꯗꯤ ꯏꯉꯥꯎ ꯉꯥꯎꯔꯦ ꯋꯥꯗꯣ ꯇꯥꯕꯗ꯫ "ꯀꯩꯅꯣ ꯁꯣꯝꯅ ꯍꯥꯏꯕꯤꯔꯤꯕꯁꯦ? ꯑꯩ ꯋꯥꯈꯜ ꯇꯥꯕ ꯉꯝꯖꯗ꯭ꯔꯦ꯫" "ꯈꯪꯁꯤꯟꯅꯗꯕ ꯁꯥꯒꯅꯨ꯫ ꯅꯪꯅ ꯂꯨꯋꯥꯡꯉꯥꯟꯕꯗ ꯏꯔꯥꯡ ꯍꯧꯖꯤꯜꯂꯒ ꯑꯩꯒꯤ ꯅꯨꯡꯁꯤꯕꯕꯨ ꯏꯐꯝꯗꯒꯤ ꯃꯨꯟꯕꯅꯤ꯫" "ꯑꯩꯗꯤ ꯑꯗꯨꯝꯅ ꯈꯛ ꯇꯧꯈꯤꯕ ꯂꯩꯇꯦ꯫ ꯄꯨꯡꯍꯥꯏꯗ ꯍꯥꯏꯖꯤꯜꯂꯒ ꯑꯩꯉꯣꯟꯗ ꯏꯔꯥꯜ ꯁꯤꯕ ꯈꯛ ꯌꯥꯔꯣꯏ꯫" ꯁꯖꯤꯛ ꯈꯣꯝꯕꯤꯅ, "ꯉꯁꯤꯗꯒꯤ ꯅꯍꯥꯛ ꯂꯨꯍꯥꯡꯒꯤ ꯋꯥꯈꯜ ꯊꯥꯗꯣꯛꯀꯗꯕꯅꯤ꯫ ꯃꯁꯤꯗ ꯌꯥꯗ꯭ꯔꯒꯗꯤ ꯅꯪ ꯑꯐꯕ ꯑꯣꯏꯔꯣꯏ꯫" "ꯍꯥꯏꯈ꯭ꯔꯦ꯫ ꯑꯩꯒꯤ ꯄꯨꯟꯁꯤꯅ ꯂꯩꯔꯤꯕ ꯃꯈꯩꯗꯤ ꯃꯍꯥꯛꯀꯤ ꯋꯥꯈꯜ ꯀꯥꯎꯕ ꯂꯩꯔꯔꯣꯏ꯫ ꯃꯁꯤꯗ ꯅꯈꯣꯏꯅ ꯊꯤꯡꯕꯒꯤ ꯍꯛꯁꯨ ꯂꯩꯇꯦ꯫" ꯁꯖꯤꯛꯈꯣꯝꯕꯤ ꯁꯥꯎꯕ ꯍꯦꯟꯃꯟꯈꯤꯕꯅ ꯊꯥꯡ ꯃꯆꯥ ꯑꯗꯨ ꯂꯧꯊꯣꯔꯛꯇꯨꯅ ꯈꯪꯊꯤꯟ ꯊꯤꯟꯖꯤꯟꯈ꯭ꯔꯦ ꯃꯦꯂꯩ ꯃꯥꯒꯤ ꯃꯕꯨꯛꯇ꯫ ꯇꯨꯡꯗꯒꯤ ꯃꯦꯂꯩꯕꯨ ꯀꯧꯗꯨꯅ ꯆꯦꯟꯁꯤꯜꯂꯛꯏ ꯐꯤꯗꯝꯅ꯫ "ꯃꯦꯂꯩ! ꯃꯦꯂꯩ!" "ꯗꯥ ꯐꯤꯗꯝ, ꯑꯩꯅ ꯅꯅꯥꯛꯇꯒꯤ ꯂꯥꯞꯅ ꯆꯠꯈꯤ ꯍꯥꯏꯗꯨꯅ ꯅꯪ ꯑꯩꯕꯨ ꯋꯥꯔꯧꯒꯅꯨꯀꯣ꯫" ꯃꯈꯨꯠ ꯑꯗꯨ ꯊꯥꯡꯒꯠꯇꯨꯅ ꯐꯤꯗꯝ ꯃꯥꯒꯤ ꯃꯃꯥꯏꯗ ꯅꯥꯜꯂꯛꯏ꯫ ꯃꯦꯂꯩ ꯃꯥꯕꯨ ꯊꯅꯝꯂꯗꯨꯅ ꯄꯣꯏꯔꯩ ꯃꯥꯒ ꯑꯀꯟꯕ ꯂꯝꯕꯥ ꯇꯧꯈ꯭ꯔꯦ ꯐꯤꯗꯝ꯫ ꯇꯥꯟꯖꯥꯗꯨꯗ ꯂꯨꯋꯥꯡ ꯃꯥꯁꯨ ꯌꯧꯁꯤꯜꯂꯛꯂꯦ꯫ ꯁꯒꯣꯜ ꯊꯛꯇꯒꯤ ꯐꯟ ꯆꯣꯡꯊꯔꯛꯇꯨꯅ ꯃꯦꯂꯩ ꯃꯅꯥꯛ ꯆꯦꯟꯁꯤꯜꯂꯛꯏ꯫ ꯂꯨꯋꯥꯡ ꯃꯥꯕꯨ ꯎꯖꯕꯗ ꯃꯦꯂꯩ ꯃꯣꯃꯣꯟ ꯅꯣꯛꯂꯗꯨꯅ, ꯂꯨꯋꯥꯡ ꯆꯦꯟꯁꯤꯜꯂꯛꯇꯨꯅ, "ꯃꯦꯂꯩ, ꯃꯦꯂꯩ, ꯅꯪ ꯀꯩꯗꯧꯔꯒꯦ? ꯍꯥ? ꯅꯪ ꯀꯩꯗꯧꯔꯒꯦ?" "ꯗꯥ ꯂꯨꯋꯥꯡ, ꯑꯩ ꯉꯁꯤꯗꯤ ꯀꯔꯤꯒꯨꯝꯕ ꯋꯥꯐꯝ ꯈꯔꯗ꯫" "ꯍꯥꯏꯌꯨ, ꯅꯪꯅ ꯍꯥꯏꯅꯤꯡꯕꯗꯣ ꯀꯩꯅꯣ?" "ꯊꯃꯣꯏ ꯁꯦꯡꯅ ꯗꯥ ꯂꯨꯋꯥꯡꯕꯨ ꯑꯩꯅ ꯅꯨꯡꯁꯤꯖꯈꯤꯕꯅꯤ꯫ ꯑꯗꯨꯕꯨ ꯑꯩꯒꯤ ꯅꯨꯡꯁꯤꯕꯗꯤ ꯈꯪꯕꯤꯈꯤꯗ꯭ꯔꯦ꯫" ꯂꯨꯋꯥꯡ ꯉꯛꯅ, "ꯃꯦꯂꯩ꯫" "ꯗꯥ ꯂꯨꯋꯥꯡ, ꯑꯩꯕꯨ ꯋꯥꯔꯧꯒꯅꯨꯀꯣ꯫ ꯑꯩꯗꯤ ꯆꯠꯂꯦ꯫" ꯋꯥꯍꯩ ꯈꯔꯁꯦ ꯍꯥꯏꯔꯝꯗꯨꯅ ꯃꯃꯤꯠ ꯇꯞꯅ ꯎꯏꯁꯤꯟꯈ꯭ꯔꯦ ꯃꯦꯂꯩ ꯏꯕꯦꯝꯃ꯫ ꯂꯣꯏꯈ꯭ꯔꯦ ꯋꯥꯔꯤ꯫ ꯇꯥꯏꯕꯪ ꯑꯁꯤꯗꯒꯤ ꯃꯍꯥꯛꯀꯤ ꯋꯥꯔꯤ꯫ ꯂꯨꯋꯥꯡ ꯃꯦꯂꯩꯕꯨ ꯀꯣꯡꯈꯠꯇꯨꯅ ꯀꯞꯂꯛꯏ꯫ ꯃꯃꯤꯠ ꯑꯗꯨꯁꯨ ꯉꯥꯡꯁꯤꯜꯂꯛꯂꯤ꯫ ꯂꯨꯋꯥꯡ ꯁꯥꯎꯕꯅ ꯂꯣꯏꯈ꯭ꯔꯦ꯫ ꯃꯦꯂꯩꯕꯨ ꯊꯅꯝꯂꯗꯨꯅ ꯆꯪꯁꯤꯜꯂꯛꯏ꯫ ꯄꯣꯏꯔꯩ ꯂꯨꯋꯥꯡ ꯆꯪꯁꯤꯜꯂꯛꯄ ꯎꯕꯗ ꯊꯥꯡ ꯑꯗꯨꯅ ꯐꯤꯗꯝꯒꯤ ꯃꯄꯥꯝꯕꯣꯝꯗ ꯊꯤꯟꯖꯤꯟꯈ꯭ꯔꯦ꯫ ꯑꯗꯨꯒ ꯈꯪꯀꯥꯎ ꯀꯥꯎꯈꯤ꯫ ꯐꯤꯗꯝ ꯊꯔꯣ ꯊꯔꯣ ꯑꯣꯟꯗꯨꯅ ꯂꯥꯞꯅ ꯇꯥꯈ꯭ꯔꯦ꯫ ꯂꯨꯋꯥꯡ ꯆꯦꯟꯁꯤꯜꯂꯛꯇꯨꯅ ꯄꯣꯏꯔꯩ ꯃꯥꯒꯤ ꯃꯊꯕꯥꯛ ꯑꯗꯨꯗ ꯈꯪꯀꯥꯎ ꯀꯥꯎꯈ꯭ꯔꯦ꯫ ꯁꯖꯤꯈꯣꯝꯕꯤ ꯆꯦꯟꯁꯤꯜꯂꯛꯇꯨꯅ ꯀꯞꯁꯤꯟꯅꯔꯛꯏ꯫ "ꯁꯦꯂꯨꯡꯕ, ꯅꯪꯅ ꯇꯧꯔꯤꯗꯣ ꯀꯩꯅꯣ? ꯊꯥꯗꯣꯛꯑꯁꯦ!" ꯑꯁꯤ ꯍꯥꯏꯗꯨꯅ ꯐꯝꯊꯔꯛꯂꯒ ꯂꯨꯋꯥꯡꯒꯤ ꯃꯈꯨꯠ ꯑꯗꯨ ꯄꯥꯏꯔꯛꯏ꯫ ꯂꯨꯋꯥꯡ ꯁꯥꯎꯅ ꯃꯈꯨꯠ ꯑꯗꯨ ꯀꯟꯊꯣꯛꯂꯒ ꯈꯨꯄꯥꯛꯅ ꯁꯥꯐꯨ ꯀꯟꯅ ꯁꯖꯤꯈꯣꯝꯕꯤ ꯃꯥꯒꯤ ꯃꯈꯖꯥꯏꯗ ꯊꯥꯖꯤꯜꯂꯤ꯫ "ꯇꯥꯅꯤꯡꯗꯦ, ꯑꯩ ꯑꯝꯇ ꯇꯥꯅꯤꯡꯗꯦ꯫ ꯏꯆꯝ ꯆꯝꯖꯕꯤ, ꯀꯅꯥꯗꯁꯨ ꯂꯥꯟꯖꯈꯤꯗ꯭ꯔꯤꯕꯤ ꯃꯍꯥꯛꯀꯤ ꯊꯋꯥꯏ ꯂꯧꯔꯒ ꯅꯪ ꯄꯦꯜꯂꯣ꯫ ꯁꯤꯂꯨꯡꯕ, ꯇꯥꯅꯤꯡꯗꯦ꯫ ꯃꯍꯨ ꯄꯨꯕ ꯋꯥꯍꯩꯁꯤꯡꯗꯣ ꯇꯥꯅꯤꯡꯗꯦ꯫ ꯄꯤꯔꯥꯡꯗꯨꯒꯤ ꯃꯔꯨꯝꯗ ꯅꯪꯗꯤ ꯅꯣꯛꯂꯤ ꯅꯠꯇ꯭ꯔꯥ?" ꯇꯥꯔꯝꯂꯤꯕ ꯊꯥꯡꯗꯨ ꯄꯥꯏꯗꯨꯅ ꯁꯖꯤꯈꯣꯝꯕꯤ ꯃꯥꯒꯤ ꯃꯅꯥꯛꯇ ꯆꯪꯁꯤꯜꯂꯛꯏ꯫ "ꯁꯦꯂꯨꯡꯕ, ꯅꯪꯅ ꯇꯧꯔꯤꯕꯗꯨ ꯀꯩꯅꯣ? ꯑꯩ ꯂꯥꯟꯈ꯭ꯔꯦ, ꯁꯦꯂꯨꯡꯕ꯫" "ꯂꯥꯜꯂꯦ ꯍꯥꯏꯔꯒ ꯃꯥꯡꯂꯕ ꯊꯋꯥꯏ ꯑꯁꯤꯕꯨ ꯍꯥꯟꯅꯒꯤ ꯃꯇꯧꯒꯨꯝꯅ ꯍꯤꯡꯍꯟꯕ ꯌꯥꯕ꯭ꯔꯥ?" ꯍꯥꯏꯅ ꯍꯥꯏꯅ ꯆꯪꯁꯤꯜꯂꯛꯏ꯫ ꯑꯗꯨꯕꯨ ꯈꯪꯍꯧꯗꯦ, ꯇꯨꯡꯗꯒꯤ ꯆꯩꯇꯨꯞ ꯑꯃꯅ ꯂꯨꯋꯥꯡ ꯃꯥꯒꯤ ꯃꯀꯣꯛꯇ ꯊꯣꯝꯗꯠꯈ꯭ꯔꯦ꯫ ꯂꯨꯋꯥꯡ ꯂꯩꯃꯥꯏꯗ ꯂꯣꯡꯅ ꯍꯥꯏꯊꯈꯤ꯫ ꯁꯤꯟꯊꯔꯝꯂꯤꯕ ꯄꯤꯔꯥꯡ ꯑꯗꯨ ꯇꯩꯊꯣꯛꯂꯒ ꯈꯥꯛꯅ ꯈꯥꯛꯅ ꯅꯣꯛꯈꯠꯂꯛꯏ ꯁꯖꯤꯈꯣꯝꯕꯤ꯫ ꯇꯥꯔꯤꯕ ꯊꯥꯡ ꯑꯗꯨ ꯄꯥꯏꯈꯠꯈ꯭ꯔꯦ ꯂꯨꯋꯥꯡ ꯃꯅꯥꯛꯇ ꯆꯪꯁꯤꯜꯂꯛꯇꯨꯅ꯫ "ꯍꯥꯏꯅꯕꯗ ꯌꯥꯗ꯭ꯔꯕꯗꯤ ꯅꯊ꯭ꯋꯥꯏ ꯑꯗꯨ ꯃꯥꯡꯕ ꯇꯥꯕꯅꯤ꯫ ꯁꯦꯂꯨꯡꯕ, ꯅꯪ ꯁꯤꯌꯨ, ꯑꯩ ꯍꯤꯡꯒꯦ꯫" ꯑꯁꯤ ꯍꯥꯏꯔꯒ ꯊꯥꯡ ꯑꯗꯨꯅ ꯂꯨꯋꯥꯡ ꯃꯥꯒꯤ ꯃꯕꯨꯛꯇ ꯊꯤꯟꯖꯤꯟꯈ꯭ꯔꯦ꯫ ꯑꯗꯨꯒ ꯍꯧꯒꯠꯇꯨꯅ ꯆꯠꯄ ꯍꯧꯈ꯭ꯔꯦ ꯑꯅꯤꯗꯨ꯫ ꯂꯨꯋꯥꯡ ꯃꯆꯤꯟꯗ ꯅꯥꯁꯣꯟ ꯄꯤꯛꯅ ꯁꯣꯟꯈꯤ꯫ "ꯂꯩꯁꯅꯥ!" ꯍꯦꯛ ꯍꯥꯏꯈꯤꯕꯒ ꯋꯥꯍꯩ ꯑꯗꯨ ꯎꯖꯥꯎ ꯑꯗꯨꯒꯤ ꯃꯈꯣꯡ ꯑꯗꯨꯗ ꯊꯣꯔꯛꯂꯦ ꯁꯛꯍꯦꯟꯕꯤ ꯍꯦꯂꯣꯏ ꯑꯇꯣꯝꯕꯤ ꯂꯩꯁꯅꯥꯗꯨ꯫ ꯀꯅꯥ ꯑꯃꯅꯗꯤ ꯎꯕ ꯅꯠꯇꯦ, ꯂꯨꯋꯥꯡ ꯃꯍꯥꯛꯅ ꯎꯕꯅꯤ꯫ ꯃꯥꯏꯊꯣꯡ ꯑꯗꯨ ꯃꯣꯃꯣꯟ ꯅꯣꯛꯈꯤ ꯂꯨꯋꯥꯡ꯫ ꯑꯣꯏꯔꯝꯂꯤꯕ ꯃꯇꯧ ꯀꯌꯥ ꯑꯗꯨ ꯎꯕꯗ ꯂꯩꯁꯅꯥ ꯏꯕꯦꯝꯃ ꯁꯥꯎꯕꯅ ꯂꯣꯏꯈ꯭ꯔꯦ꯫ ꯃꯤꯇ꯭ꯔꯪ ꯇꯧꯗꯨꯅ ꯊꯥꯡꯆꯥꯡ ꯑꯅꯤ ꯊꯣꯛꯍꯜꯂꯦ꯫ ꯆꯠꯈ꯭ꯔꯤꯕ ꯑꯅꯤꯗꯨꯒꯤ ꯃꯥꯏꯀꯩ ꯇꯝꯅ ꯄꯥꯏꯁꯤꯟꯗꯨꯅ ꯃꯕꯨꯛꯇ ꯐꯥꯎꯔꯦꯡ ꯂꯦꯡꯁꯤꯟꯈ꯭ꯔꯦ꯫ ꯇꯞꯅ ꯅꯣꯛꯃꯤ ꯅꯣꯛꯃꯤ ꯆꯪꯁꯤꯜꯂꯛꯂꯦ ꯂꯨꯋꯥꯡ ꯃꯥꯒꯤ ꯃꯅꯥꯛꯇ꯫ ꯐꯝꯊꯔꯛꯇꯨꯅ ꯇꯞꯅ ꯂꯨꯋꯥꯡ ꯃꯥꯒꯤ ꯃꯁꯥꯗ ꯅꯥꯜꯂꯦ꯫ ꯁꯣꯛꯂꯝꯂꯤꯕ ꯈꯨꯗꯤꯡ ꯐꯈ꯭ꯔꯦ, ꯍꯥꯟꯅꯒꯤ ꯃꯇꯧꯒꯨꯝ ꯑꯣꯏꯈ꯭ꯔꯦ꯫ ꯂꯨꯋꯥꯡ ꯇꯞꯅ ꯍꯧꯒꯠꯂꯛꯇꯨꯅ ꯍꯥꯏꯔꯛꯏ, "ꯂꯩꯁꯅꯥ, ꯑꯩ ꯉꯁꯤꯗꯤ ꯅꯪꯒꯤ ꯅꯐꯝꯗ ꯀꯔꯤꯒꯨꯝꯕ ꯑꯃꯠꯇ ꯅꯤꯖꯒꯦ, ꯄꯤꯒꯗ꯭ꯔꯥ?" "ꯅꯍꯥꯛꯅ ꯍꯥꯏꯕꯗꯕꯨ ꯑꯩꯅ ꯄꯤꯗꯦ ꯍꯥꯏꯕ꯭ꯔꯣ? ꯄꯤꯒꯦ, ꯑꯩꯅ ꯁꯣꯏꯗꯅ ꯄꯤꯒꯦ꯫" ꯃꯦꯂꯩꯗ ꯈꯨꯗꯣꯝꯕꯤꯗꯨ ꯊꯤꯟꯗꯨꯅ, "ꯃꯍꯥꯛꯀꯤ ꯊꯋꯥꯏ ꯑꯁꯤꯃꯇꯪꯗꯤ ꯅꯪꯅ ꯍꯥꯞꯄꯤꯔꯝꯃꯨ꯫" ꯂꯩꯁꯅꯥ ꯅꯣꯛꯂꯝꯕ ꯃꯥꯏꯊꯣꯡ ꯑꯗꯨ ꯍꯟꯖꯤꯟꯗꯨꯅ ꯍꯥꯏꯔꯛꯏ, "ꯃꯇꯝ ꯊꯦꯡꯃꯟꯈ꯭ꯔꯦ, ꯆꯠꯈꯤꯕꯅ ꯍꯥꯟꯈ꯭ꯔꯦ꯫ ꯂꯩꯔꯩꯄꯥꯛꯇ ꯑꯩꯅ ꯑꯃꯨꯛ ꯍꯤꯡꯒꯠꯍꯟꯕ ꯌꯥꯔꯔꯣꯏ꯫ ꯃꯁꯤꯒꯤꯗꯃꯛꯇ ꯑꯩꯕꯨ ꯉꯥꯛꯄꯤꯌꯨ꯫" ꯂꯨꯋꯥꯡ ꯋꯥ ꯉꯥꯡꯗ ꯇꯨꯃꯤꯟꯅ ꯂꯩꯈ꯭ꯔꯦ꯫ ꯇꯥꯟꯖꯥꯗꯨꯗ ꯊꯣꯔꯛꯂꯦ ꯃꯆꯦꯝ ꯇꯔꯨꯛ꯫ ꯃꯆꯦꯝꯁꯤꯡ ꯎꯕꯗ ꯂꯩꯁꯅꯥ ꯃꯤꯍꯨꯟ ꯑꯗꯨ ꯆꯦꯟꯈꯠꯈ꯭ꯔꯦ꯫ ꯃꯥꯡꯈꯤꯒꯦ ꯇꯧꯏ꯫ ꯍꯦꯂꯣꯏ ꯑꯅꯤ ꯄꯥꯏꯁꯤꯜꯂꯛꯇꯨꯅ ꯐꯥꯈ꯭ꯔꯦ ꯃꯍꯥꯛꯄꯨ꯫ ꯄꯨꯗꯨꯅ ꯆꯠꯈ꯭ꯔꯦ ꯃꯣꯡꯁꯣꯡ ꯑꯗꯣꯝꯗ꯫ ꯃꯪꯗꯨꯅ ꯂꯩꯕꯗ ꯊꯣꯛꯈ꯭ꯔꯤꯕ ꯊꯧꯗꯣꯛ ꯑꯗꯨ ꯒ꯭ꯌꯥꯟ ꯇꯥꯍꯧꯗ꯭ꯔꯦ ꯂꯨꯋꯥꯡ꯫ ꯐꯝꯂꯤ ꯍꯧꯖꯤꯛꯁꯨ꯫ ꯐꯤꯗꯝꯁꯨ ꯇꯞꯅ ꯍꯧꯒꯠꯂꯛꯏ ꯍꯧꯖꯤꯛ ꯈꯛꯇꯗ꯫ ꯃꯦꯂꯩꯃꯥꯒꯤ ꯃꯅꯥꯛꯇ ꯆꯪꯁꯤꯜꯂꯛꯇꯨꯅ ꯊꯥꯡꯗꯨꯅ ꯄꯨꯈ꯭ꯔꯦ꯫ ꯇꯧꯒꯗꯕ ꯃꯦꯂꯩꯃꯥꯒꯤ ꯃꯊꯧ ꯃꯉꯝꯁꯤꯡ ꯑꯗꯨ ꯄꯥꯡꯊꯣꯛꯈ꯭ꯔꯦ꯫ ꯀꯞꯂꯤ ꯐꯤꯗꯝ ꯃꯦꯂꯩꯃꯥꯕꯨ ꯅꯤꯡꯁꯤꯡꯗꯨꯅ, ꯍꯧꯈ꯭ꯔꯕ ꯃꯦꯂꯩꯃꯥꯒꯒꯤ ꯊꯧꯗꯣꯛ ꯀꯌꯥ ꯑꯗꯨ ꯅꯤꯡꯁꯤꯡꯗꯨꯅ꯫ ꯅꯨꯃꯤꯗꯥꯡ ꯇꯥꯔꯕ ꯐꯥꯎꯕꯗ ꯐꯝꯂꯤ ꯂꯝꯄꯥꯛ ꯃꯌꯥꯏ ꯑꯗꯨꯗ ꯂꯨꯋꯥꯡꯉꯥꯟꯕ ꯃꯍꯥꯛꯇꯤ꯫ ꯉꯥꯏꯍꯥꯛ ꯐꯝꯂꯕ ꯃꯇꯨꯡꯗ ꯍꯧꯒꯠꯇꯨꯅ ꯆꯠꯈ꯭ꯔꯦ ꯃꯌꯨꯝ ꯇꯝꯅ꯫ ꯁꯣꯝꯗꯅ ꯀꯝꯗꯧꯔꯤ ꯃꯣꯡꯁꯣꯡ ꯑꯗꯨꯒꯤ ꯃꯅꯨꯡꯗ ꯆꯩꯔꯤ ꯍꯦꯂꯣꯏ ꯑꯇꯣꯝꯕꯤꯅ ꯃꯌꯥꯝ ꯆꯪꯗꯅ꯫ "ꯑꯩꯅ ꯅꯍꯥꯛ ꯃꯐꯝ ꯑꯁꯤꯗꯒꯤ ꯍꯦꯜꯂꯝꯒꯅꯨ ꯍꯥꯏꯕ ꯅꯠꯇ꯭ꯔꯣ? ꯅꯪꯅ ꯇꯧꯔꯝꯂꯤꯕ ꯃꯌꯥꯝ ꯑꯁꯦ ꯀꯔꯤꯅꯣ?" "ꯏꯆꯦꯃꯍꯜ, ꯅꯅꯥꯎ ꯉꯁꯤꯗꯤ ꯋꯥꯐꯝ ꯑꯃꯇ ꯍꯥꯏꯌꯨ꯫" "ꯀꯔꯤ ꯋꯥꯅꯣ?" "ꯑꯩꯕꯨ ꯂꯥꯏ ꯌꯥꯝ ꯇꯥꯟꯅꯗꯨꯅ ꯇꯥꯏꯕꯪ ꯃꯤ ꯑꯃꯨꯛꯇꯗꯤ ꯑꯣꯜꯍꯟꯕꯤꯌꯨ꯫" "ꯑꯣꯏꯕ ꯌꯥꯔꯣꯏꯗꯕ ꯋꯥꯗꯨꯗ ꯅꯪꯅ ꯉꯥꯡꯂꯤꯕ ꯀꯔꯤꯒꯤꯅꯣ?" "ꯐꯔꯦ, ꯑꯣꯏꯕ ꯌꯥꯔꯔꯣꯏꯗꯕꯅꯤꯅ ꯉꯁꯤꯗꯒꯤ ꯅꯈꯣꯏ ꯃꯌꯥꯝꯒꯤ ꯅꯔꯛꯇ ꯑꯩ ꯇꯤꯜꯂꯣꯏ꯫ ꯀꯔꯤꯃꯠꯇ ꯆꯥ ꯊꯛꯂꯣꯏ꯫ ꯃꯐꯝ ꯑꯃꯗ ꯏꯗꯣꯝ ꯍꯤꯡꯖꯈ꯭ꯔꯒꯦ꯫ ꯅꯈꯣꯏꯒꯤ ꯃꯔꯛꯇ ꯑꯩ ꯑꯃ ꯂꯩꯔꯝꯃꯤ ꯍꯥꯏꯕꯒꯤ ꯃꯃꯤ ꯃꯨꯊꯠꯈ꯭ꯔꯒꯦ꯫ ꯑꯩꯕꯨ ꯈꯥꯝꯂꯛꯀꯅꯨ꯫" ꯑꯁꯤ ꯍꯥꯏꯗꯨꯅ ꯐꯨꯛ ꯍꯧꯒꯠꯇꯨꯅ ꯆꯠꯈ꯭ꯔꯦ꯫ ꯍꯦꯂꯣꯏ ꯑꯍꯜꯅ, "ꯑꯇꯣꯝꯕꯤ!" ꯆꯠꯂꯝꯕ ꯂꯩꯁꯅꯥ ꯆꯞ ꯂꯦꯞꯄꯤ, ꯃꯃꯥꯏꯗꯤ ꯂꯩꯊꯣꯔꯛꯇꯦ꯫ ꯀꯔꯤꯒꯨꯝꯕ ꯋꯥ ꯑꯃꯠꯇꯁꯨ ꯉꯥꯡꯂꯛꯇꯦ꯫ ꯍꯦꯂꯣꯏ ꯑꯍꯜꯗꯨ ꯃꯤꯠꯂꯨꯗꯒꯤ ꯄꯤꯔꯥꯡ ꯃꯔꯤꯛ ꯑꯃ ꯁꯤꯟꯊꯔꯛꯇꯨꯅ, "ꯐꯔꯦ, ꯏꯅꯥꯎꯒꯤ ꯋꯥꯈꯜꯅ ꯑꯗꯨ ꯌꯧꯔꯕꯅꯤꯅ ꯑꯩ ꯏꯄꯥ ꯁꯣꯔꯥꯔꯦꯜꯗ ꯇꯥꯟꯅꯔꯒ ꯄꯨꯝꯅꯃꯛ ꯍꯥꯏꯔꯒꯦ꯫ ꯆꯠꯁꯤ ꯈꯨꯗꯛꯁꯤꯗ꯫" ꯍꯦꯂꯣꯏ ꯑꯇꯣꯝꯕꯤꯒꯤ ꯃꯅꯥꯛꯇ ꯆꯪꯁꯤꯜꯂꯛꯇꯨꯅ ꯈꯨꯗꯥꯡ ꯑꯗꯨ ꯇꯥꯞ ꯄꯥꯏꯈ꯭ꯔꯦ꯫ ꯍꯦꯂꯣꯏ ꯇꯔꯦꯠꯇꯨ ꯅꯣꯡꯗꯣꯜ ꯊꯛꯇ ꯄꯥꯏꯈꯠꯈ꯭ꯔꯦ꯫ ꯉꯥꯏꯍꯥꯛꯀꯤ ꯃꯇꯨꯡꯗ ꯂꯩꯆꯤꯜꯅ ꯀꯨꯞꯁꯤꯜꯂꯕ ꯃꯐꯝ ꯑꯃ ꯂꯩꯔꯝꯃꯤ꯫ ꯃꯐꯝ ꯑꯗꯨꯒꯤ ꯂꯩꯆꯤꯜꯁꯤꯡ ꯑꯗꯨ ꯇꯞꯅ ꯍꯥꯡꯗꯣꯔꯛꯂꯦ꯫ ꯍꯦꯂꯣꯏ ꯇꯔꯦꯠ ꯑꯗꯨ ꯎꯕꯗ ꯎꯔꯦ ꯁꯅꯥꯒꯤ ꯊꯣꯡ ꯑꯃ ꯂꯩꯔꯤꯕꯗꯨ꯫ ꯆꯪꯁꯤꯜꯂꯛꯇꯨꯅ ꯍꯥꯡꯗꯣꯛꯂꯒ ꯃꯅꯨꯡꯗ ꯆꯪꯂꯛꯂꯦ꯫ ꯃꯐꯝ ꯑꯗꯨ ꯑꯗꯨꯛꯀꯤ ꯃꯇꯤꯛ ꯐꯖꯩ꯫ ꯎꯖꯥꯎ ꯀꯌꯥꯁꯨ ꯍꯧꯔꯤ꯫ ꯃꯈꯜ ꯃꯈꯜꯒꯤ ꯂꯩꯔꯥꯡ ꯀꯌꯥꯁꯨ ꯃꯅꯤꯡ ꯇꯝꯅ ꯁꯥꯠꯂꯤ꯫ ꯁꯨꯝ ꯁꯨꯝ ꯂꯥꯛꯄꯅ ꯌꯧꯔꯛꯂꯦ ꯃꯄꯥ ꯁꯣꯔꯥꯔꯦꯜꯒꯤ ꯃꯅꯥꯛ꯫ ꯍꯦꯂꯣꯏ ꯇꯔꯦꯠ ꯑꯗꯨ ꯈꯨꯔꯨꯝꯗꯨꯅ, "ꯏꯄꯥ ꯏꯕꯨꯡ꯫" "ꯀꯔꯤ ꯂꯩꯔꯦ? ꯏꯃꯣꯝ ꯇꯔꯦꯠꯅ ꯂꯥꯛꯄꯅꯤ꯫" "ꯏꯄꯥ ꯏꯕꯨꯡꯉꯣ, ꯉꯁꯤꯗꯤ ꯅꯃꯣꯝ ꯀꯔꯤꯒꯨꯝꯕ ꯋꯥꯐꯝ ꯑꯃꯇ ꯍꯥꯏꯖꯒꯦ꯫" "ꯍꯥꯏꯌꯨ, ꯍꯥꯏꯌꯨ, ꯀꯔꯤ ꯋꯥꯅꯣ?" "ꯃꯤꯑꯣꯏꯕꯒꯤ ꯌꯥꯏꯐꯅꯕ ꯊꯕꯛ ꯊꯧꯔꯝ ꯀꯌꯥ ꯇꯧꯈ꯭ꯔꯦ꯫ ꯊꯋꯥꯏꯅ ꯈꯣꯏꯗꯥꯖꯕ ꯀꯅꯥ ꯑꯃꯁꯨ ꯂꯩꯈ꯭ꯔꯦ꯫ ꯃꯍꯥꯛꯄꯨ ꯇꯥꯏꯕꯪ ꯃꯤꯑꯣꯏꯕ ꯑꯣꯜꯍꯟꯕꯤꯗ꯭ꯔꯒꯗꯤ ꯍꯦꯂꯣꯏ ꯑꯩꯈꯣꯏꯒꯤ ꯏꯔꯛꯇ ꯇꯤꯜꯂꯣꯏ, ꯀꯔꯤꯃꯠꯇ ꯆꯥꯔꯣꯏ, ꯃꯗꯣꯝ ꯇꯣꯉꯥꯟꯅ ꯍꯤꯡꯖꯈꯤꯒꯦ ꯍꯥꯏꯔꯤ꯫ ꯑꯇꯣꯝꯕꯤꯅ ꯃꯍꯥꯛꯀꯤ ꯑꯅꯤꯡꯕ ꯑꯁꯤꯃꯇꯪꯗꯤ ꯊꯨꯡꯍꯟꯕꯤꯔꯁꯤ꯫ ꯅꯧꯅ ꯑꯩꯈꯣꯏꯒꯤ ꯏꯅꯥꯎ ꯑꯇꯣꯝꯕꯤ ꯑꯃ ꯏꯄꯥ ꯏꯕꯨꯡꯉꯣꯅ ꯁꯥꯕꯤꯔꯣ꯫" ꯁꯣꯔꯥꯔꯦꯜ ꯋꯥꯈꯜ ꯃꯨꯟꯅ ꯇꯧꯔꯒ ꯍꯥꯏꯔꯛꯏ, "ꯐꯔꯦ ꯑꯇꯣꯝꯕꯤ, ꯅꯪꯒꯤ ꯋꯥꯈꯜꯅ ꯑꯗꯨ ꯌꯧꯔꯕꯗꯤ ꯆꯠꯂꯣ꯫ ꯃꯥꯂꯦꯝ ꯑꯁꯤꯒꯤ ꯃꯄꯥꯟꯗ ꯊꯋꯥꯟꯃꯤꯆꯥꯛ ꯀꯌꯥꯒꯤ ꯃꯔꯛꯇ ꯅꯥꯏꯇꯣꯝ ꯑꯣꯏꯅ ꯊꯋꯥꯟꯃꯤꯆꯥꯛ ꯑꯃ ꯁꯥꯗꯨꯅ ꯃꯇꯣꯝ ꯁꯥꯠꯂꯝꯒꯅꯤ꯫ ꯑꯔꯪꯕ ꯂꯩꯔꯥꯡ ꯑꯗꯨꯕꯨ ꯍꯦꯛꯇꯨꯅ ꯄꯨꯔꯛꯎ꯫ ꯂꯩꯔꯥꯡ ꯑꯗꯨꯅ ꯅꯈꯣꯏꯒꯤ ꯅꯅꯥꯎ ꯑꯇꯣꯝꯕꯤ ꯑꯃ ꯁꯥꯒꯗꯧꯔꯤꯕꯅꯤ꯫ ꯑꯗꯨꯒ ꯂꯩꯔꯥꯡ ꯑꯗꯣ ꯉꯁꯤꯇꯃꯛ ꯁꯥꯠꯀꯅꯤ, ꯑꯇꯩ ꯃꯇꯝꯗꯗꯤ ꯁꯥꯠꯂꯣꯏ꯫ ꯂꯩꯔꯥꯡ ꯍꯦꯛ ꯁꯥꯠꯈꯤꯕꯒ ꯃꯥꯡꯈꯤꯒꯅꯤ꯫ ꯃꯗꯨ ꯃꯥꯡꯈ꯭ꯔꯕꯗꯤ ꯑꯇꯣꯝꯕꯤ, ꯅꯍꯥꯛ ꯃꯤ ꯑꯣꯟꯕ ꯌꯥꯔꯣꯏ꯫ ꯑꯗꯨꯅ ꯂꯩꯔꯥꯡ ꯑꯗꯨ ꯃꯥꯡꯗ꯭ꯔꯤꯉꯩꯗ ꯍꯦꯛꯂꯨꯆꯣ꯫ ꯆꯠꯂꯣ, ꯆꯠꯂꯣ, ꯃꯇꯝ ꯑꯁꯤ ꯊꯦꯡꯗ꯭ꯔꯤꯉꯩꯗ꯫" ꯃꯄꯥ ꯁꯣꯔꯥꯔꯦꯜꯗ ꯈꯨꯔꯨꯝꯂꯝꯂꯒ ꯊꯣꯔꯛꯂꯤ꯫ ꯃꯥꯂꯦꯝ ꯑꯁꯤꯒꯤ ꯃꯄꯥꯟꯗ ꯊꯣꯔꯛꯄꯗ ꯊꯋꯥꯟꯃꯤꯆꯥꯛ ꯀꯌꯥ ꯎꯕ ꯐꯪꯂꯤ꯫ ꯊꯋꯥꯟꯃꯤꯆꯥꯛ ꯀꯌꯥ ꯑꯗꯨꯒꯤ ꯃꯔꯛꯇ ꯂꯩꯔꯥꯡ ꯑꯗꯨ ꯌꯥꯎꯕ꯭ꯔꯥ ꯍꯥꯏꯗꯨꯅ ꯀꯣꯏꯌꯦꯡ ꯌꯦꯡꯉꯤ꯫ ꯍꯦꯂꯣꯏ ꯇꯔꯦꯠ ꯑꯗꯨ ꯎꯔꯦ꯫ ꯂꯥꯞꯇꯛꯅ ꯁꯥꯠꯂꯒ ꯂꯩꯔꯤꯕꯗꯨ ꯂꯩꯔꯥꯡ ꯑꯗꯨ ꯑꯗꯨꯛꯀꯤ ꯃꯇꯤꯛ ꯅꯤꯡꯊꯤꯖꯩ꯫ ꯍꯦꯂꯣꯏ ꯇꯔꯦꯠ ꯑꯗꯨ ꯂꯩꯔꯥꯡ ꯑꯗꯨꯒꯤ ꯃꯅꯥꯛ ꯇꯝꯅ ꯄꯥꯏꯁꯤꯜꯂꯛꯏ꯫ ꯇꯟꯖꯥ ꯑꯗꯨꯗ ꯂꯩꯔꯥꯡ ꯑꯗꯨꯒꯤ ꯃꯉꯥꯜ ꯑꯗꯨ ꯉꯥꯟꯊꯣꯛꯄ ꯍꯧꯔꯛꯏ꯫ ꯍꯦꯂꯣꯏ ꯇꯔꯦꯠꯇꯨ ꯂꯩꯔꯥꯡ ꯑꯗꯨ ꯍꯦꯛꯄ ꯅꯪꯍꯧꯔꯔꯣꯏ ꯈꯟꯗꯨꯅ ꯃꯤꯄꯥꯏꯕ ꯄꯣꯛꯂꯦ꯫ ꯑꯗꯨꯕꯨ ꯆꯪꯁꯤꯜꯂꯛꯏ ꯌꯥꯝꯅ ꯊꯨꯅ꯫ ꯌꯧꯁꯤꯜꯂꯛꯀꯗꯧꯔꯦ ꯂꯩ ꯑꯗꯨꯒꯤ ꯃꯅꯥꯛ꯫ ꯂꯩ ꯑꯗꯨꯕꯨ ꯍꯦꯛꯂꯒꯦ ꯈꯟꯗꯨꯅ ꯃꯈꯨꯠ ꯇꯤꯡꯊꯣꯔꯛꯄꯒ ꯀꯗꯣꯝꯗꯒꯤꯅꯣ ꯈꯪꯍꯧꯗꯦ, ꯁꯨꯟꯗ꯭ꯔꯪꯗ ꯄꯥꯏꯔꯝꯕ ꯎꯟꯖꯥꯎ ꯑꯃꯅ ꯊꯣꯝꯖꯤꯜꯂꯛꯏ꯫ ꯂꯩ ꯑꯗꯨꯒꯤ ꯃꯅꯥꯛꯇꯒꯤ ꯈꯔ ꯂꯥꯞꯅ ꯄꯥꯏꯊꯣꯛꯇꯨꯅ ꯇꯥꯔꯦ ꯍꯦꯂꯣꯏ ꯇꯔꯦꯠꯇꯨ꯫ ꯂꯩ ꯑꯗꯨꯁꯨ ꯑꯔꯪꯕ ꯃꯉꯥꯜ ꯑꯃ ꯑꯣꯟꯊꯣꯔꯛꯂꯝꯃꯤ꯫ ꯈꯪꯂꯛꯂꯦ, ꯂꯩ ꯑꯁꯤ ꯍꯦꯛꯄ ꯉꯝꯂꯔꯣꯏ꯫ ꯑꯍꯜ ꯑꯗꯨꯅ, "ꯑꯇꯣꯝꯕꯤ, ꯊꯕꯛ ꯈꯨꯗꯤꯡꯃꯛ ꯃꯥꯏ ꯄꯥꯛꯇ꯭ꯔꯦ꯫" ꯍꯦꯂꯣꯏ ꯇꯔꯦꯠꯇꯨ ꯄꯨꯟꯅ ꯀꯞꯃꯤꯟꯅꯗꯨꯅ ꯂꯩꯈ꯭ꯔꯦ ꯅꯥꯀꯜꯗꯒꯤ꯫ "ꯀꯔꯤꯒꯤ ꯀꯞꯂꯤꯕꯅꯣ ꯂꯩꯁꯅꯥ?" ꯂꯩꯁꯅꯥ ꯑꯣꯟꯊꯣꯛꯇꯨꯅ ꯌꯦꯡꯂꯨꯏ, ꯃꯦꯂꯩꯒꯤ ꯊꯋꯥꯏ ꯂꯦꯞꯇꯨꯅ ꯂꯩꯔꯝꯃꯤ꯫ ꯄꯥꯏꯔꯝꯃꯤ ꯃꯈꯨꯠꯇꯁꯨ ꯊꯋꯥꯟꯃꯤꯆꯥꯛ ꯃꯥꯟꯕ ꯂꯩꯔꯥꯡ ꯑꯗꯨ꯫ ꯍꯦꯛꯈꯤꯕꯅꯤ ꯍꯦꯂꯣꯏ ꯇꯔꯦꯠ ꯑꯗꯨꯅ ꯀꯞꯂꯤꯉꯩ ꯃꯦꯂꯩ ꯃꯍꯥꯛꯅ ꯄꯤꯔꯛꯂꯦ ꯂꯩꯔꯥꯡ ꯑꯗꯨ꯫ ꯂꯩꯁꯅꯥ ꯍꯔꯥꯎꯅ ꯂꯩ ꯑꯗꯨꯕꯨ ꯂꯧꯈ꯭ꯔꯦ꯫ "ꯊꯥꯒꯠꯆꯔꯤ, ꯑꯩꯒꯤ ꯆꯤꯔꯕ ꯇꯥꯟꯖꯥ ꯑꯁꯤꯗ ꯃꯇꯦꯡ ꯄꯥꯡꯕꯤꯕꯒꯤꯗꯃꯛ꯫" ꯃꯦꯂꯩꯅ, "ꯂꯩꯁꯅꯥ, ꯆꯠꯂꯣ꯫ ꯗꯥ ꯂꯨꯋꯥꯡꯅ ꯅꯪꯕꯨ ꯉꯥꯏꯗꯨꯅ ꯂꯩꯔꯤ, ꯅꯨꯡꯉꯥꯏꯅ ꯄꯥꯟꯖꯔꯨꯔꯣ꯫ ꯑꯩꯗꯤ ꯃꯐꯝ ꯑꯁꯤꯗ ꯑꯗꯨꯃꯛ ꯂꯩꯈ꯭ꯔꯒꯦ꯫" ꯃꯦꯂꯩ ꯀꯞꯂꯝꯂꯗꯨꯅ ꯆꯠꯈ꯭ꯔꯦ꯫ ꯂꯩꯁꯅꯥ ꯅꯨꯡꯉꯥꯏꯇꯅ ꯌꯦꯡꯗꯨꯅ ꯂꯩꯍꯧꯏ꯫ ꯁꯣꯝꯗꯁꯨ ꯅꯣꯡꯁꯨ ꯇꯞꯅ ꯇꯞꯅ ꯉꯥꯜꯂꯛꯂꯤ꯫ ꯂꯨꯋꯥꯡ ꯈꯪꯉꯤ ꯍꯦꯂꯣꯏ ꯑꯇꯣꯝꯕꯤ ꯍꯜꯂꯛꯂꯔꯣꯏ ꯍꯥꯏꯕ꯫ ꯋꯥꯈꯜ ꯅꯨꯡꯉꯥꯏꯇ ꯐꯝꯂꯤ ꯂꯩꯀꯣꯜ ꯑꯃꯗ꯫ ꯅꯤꯡꯁꯤꯡꯉꯤ ꯂꯩꯁꯅꯥ ꯃꯥꯕꯨ, ꯁꯣꯜꯂꯤ ꯃꯆꯤꯟꯗ꯫ "ꯂꯩꯁꯅꯥ, ꯅꯪ ꯑꯩꯒꯤ ꯅꯥꯛꯇ ꯂꯥꯛꯂꯔꯣꯏꯗ꯭ꯔꯥ?" "ꯑꯩꯗꯤ ꯉꯁꯥꯏꯅ ꯂꯥꯛꯑꯦꯅ, ꯗꯥ ꯂꯨꯋꯥꯡꯅ ꯎꯕꯤꯗ꯭ꯔꯒ꯫ ꯑꯁꯤ ꯍꯥꯏꯔꯒ ꯇꯨꯡꯗꯒꯤ ꯆꯪꯁꯤꯜꯂꯛꯇꯨꯅ ꯂꯨꯋꯥꯡ ꯃꯥꯒꯤ ꯃꯅꯥꯛꯇ ꯐꯝꯊꯔꯛꯏ꯫ ꯂꯨꯋꯥꯡ ꯏꯉꯛ ꯉꯛꯏ꯫ "ꯂꯩꯁꯅꯥ, ꯅꯪꯗꯤ ꯃꯇꯧ ꯀꯔꯝꯅ?" "ꯗꯥ ꯂꯨꯋꯥꯡ, ꯑꯩ ꯇꯥꯏꯕꯪ ꯃꯤ ꯑꯣꯜꯂꯦ꯫" "ꯍꯥ? ꯑꯁꯦꯡꯕꯒꯤꯔꯣ?" "ꯎꯝ꯫ ꯃꯇꯥꯡꯁꯤꯗ ꯑꯩꯅ ꯐꯥꯒꯤꯃꯨꯛ ꯇꯧꯈꯤꯗ꯭ꯔꯣ? ꯂꯥꯛꯑꯣ, ꯑꯗꯨꯗꯤ ꯆꯠꯂꯁꯤ꯫" "ꯀꯗꯥꯏꯗ?" "ꯑꯩꯈꯣꯏ ꯌꯨꯝꯗ꯫" "ꯊꯨꯃꯟꯗ꯭ꯔꯣ?" "ꯆꯠꯂꯁꯤ꯫ ꯑꯩ ꯉꯥꯎꯔꯒ ꯂꯩꯔꯝꯂꯤꯕꯅꯤ꯫ ꯅꯪ ꯎꯗꯕꯗꯒꯤ ꯑꯩ ꯉꯥꯎꯔꯕꯅꯤ꯫ ꯑꯩ ꯎꯔꯁꯤꯗꯤ꯫" "ꯎꯔꯁꯨ ꯄꯦꯟꯗꯦ꯫ ꯑꯩꯈꯣꯏꯗ ꯂꯩꯔꯒ ꯄꯨꯟꯁꯤ ꯆꯨꯞꯄ ꯌꯦꯡꯒꯦ꯫" ꯍꯔꯥꯎ ꯍꯔꯥꯎ ꯃꯈꯨꯠ ꯁꯝꯅꯗꯨꯅ ꯆꯠꯈ꯭ꯔꯦ꯫ ꯅꯣꯛꯃꯤ ꯅꯣꯛꯃꯤ ꯄꯤꯔꯥꯡ ꯑꯗꯨꯕꯨ ꯇꯩꯊꯣꯛ ꯇꯩꯊꯣꯛꯅ ꯌꯦꯡꯍꯧꯋꯤ ꯃꯦꯂꯩ ꯏꯕꯦꯝꯃ ꯑꯍꯦꯟꯕꯤ꯫ ꯋꯥꯔꯤ ꯑꯁꯤ ꯏꯕꯗ ꯀꯅꯥꯒꯁꯨ ꯃꯔꯤ ꯂꯩꯅꯖꯗꯦ, ꯄꯨꯝꯅꯃꯛ ꯐꯤꯛꯁꯟꯅꯤ꯫ ꯑꯗꯨꯒ ꯋꯥꯔꯤ ꯑꯁꯤꯗ ꯑꯣꯏꯕ ꯌꯥꯕ ꯌꯥꯗꯕ ꯑꯅꯤꯃꯛ ꯄꯨꯟꯁꯤꯟꯗꯨꯅ ꯏꯖꯈ꯭ꯔꯦ꯫ ꯑꯗꯨꯒ ꯋꯥꯍꯩ ꯋꯥꯇꯥꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯃꯊꯪꯗꯁꯨ ꯁꯤꯗꯒꯤ ꯍꯦꯟꯅ ꯅꯨꯡꯉꯥꯏꯕ ꯋꯥꯔꯤ ꯀꯌꯥ ꯑꯃ ꯄꯨꯗꯨꯅ ꯂꯥꯛꯆꯒꯦ꯫ ꯃꯌꯥꯝꯅ ꯂꯦꯞꯇꯅ ꯄꯨꯛꯅꯤꯡ ꯊꯧꯒꯠꯄꯤꯌꯨ꯫